Hello everyone. ꯃꯃꯤ ꯇꯤꯚꯤꯅ ꯉꯁꯤꯁꯨ ꯃꯃꯤ ꯇꯤꯚꯤ ꯆꯣꯏꯁ ꯄꯨꯗꯨꯅ ꯂꯥꯛꯆꯔꯦ꯫ ꯃꯃꯤ ꯇꯤꯚꯤ ꯆꯣꯏꯁ ꯌꯦꯡꯕꯤꯔꯤꯕ ꯄꯨꯝꯅꯃꯛꯄꯨ ꯑꯗꯣꯝꯒꯤ ꯍꯣꯁ ꯔꯣꯁꯅꯤ ꯑꯃꯗꯤ ꯗꯤꯜꯄꯥꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯇꯥꯏꯕꯪꯄꯥꯟꯁꯤꯗ ꯂꯩꯔꯤꯕ ꯑꯩꯈꯣꯏ ꯃꯤꯑꯣꯏꯕꯒꯤ ꯃꯔꯛꯇ ꯑꯁꯤꯕꯒꯤ ꯂꯃꯟ ꯇꯣꯟꯗꯕ ꯀꯅꯥꯕꯨ ꯂꯩꯔꯤꯕꯒꯦ? ꯇꯥꯏꯕꯪꯄꯥꯟꯁꯤꯗ ꯈꯣꯡꯗꯥꯔꯛꯄ ꯃꯤꯀꯨꯞꯇꯨꯗꯒꯤ ꯑꯁꯤꯕꯒꯤ ꯂꯃꯟ ꯄꯨꯗꯨꯅ ꯂꯥꯛꯂꯤ꯫ ꯑꯩꯅ ꯍꯤꯡꯂꯤꯉꯩ ꯃꯇꯝꯗ ꯊꯋꯥꯏꯅ ꯄꯥꯝꯖꯕ ꯑꯃꯗꯤ ꯏꯁꯥ ꯈꯛꯀꯤ ꯈꯜꯂꯒ ꯇꯧꯔꯨꯕ ꯊꯕꯛ ꯑꯗꯨꯅ ꯇꯨꯡꯗ ꯏꯁꯥꯒꯤ ꯈꯣꯡꯒꯨꯜ ꯃꯨꯊꯠꯆꯕꯇ ꯅꯠꯇꯅ ꯄꯨꯋꯥꯔꯤꯗ ꯇꯨꯔꯩ ꯏꯔꯩ ꯆꯦꯜꯂꯛꯏ꯫ ꯃꯁꯤꯒꯤ ꯃꯍꯨꯠꯇ ꯇꯨꯡꯒꯤ ꯃꯤꯔꯣꯜꯒꯤꯗꯃꯛ ꯐꯤꯗꯝ ꯅꯐꯝ ꯑꯣꯏꯕ ꯄꯥꯡꯊꯣꯛꯄꯅ ꯑꯩ ꯏꯁꯥꯈꯛ ꯅꯠꯇꯅ ꯈꯨꯟꯅꯥꯏ ꯑꯁꯤꯕꯨ ꯑꯆꯨꯝꯕ ꯂꯝꯕꯤꯗ ꯂꯝꯖꯤꯡꯂꯛꯏ꯫ ꯑꯩꯈꯣꯏꯅ ꯉꯁꯤ ꯄꯤꯖꯔꯤꯕ ꯀꯣꯟꯇꯦꯛ ꯅꯝꯕꯔ 9233577337ꯗ ꯀꯣꯜ ꯇꯧꯕꯤꯔꯛꯇꯨꯅ ꯑꯄꯥꯝꯕ ꯏꯁꯩ ꯑꯃꯗꯤ ꯄꯨꯛꯅꯤꯡꯒꯤ ꯋꯥꯔꯣꯜ ꯑꯗꯨ ꯊꯝꯕꯒꯤ ꯈꯨꯗꯣꯡꯆꯥꯕ ꯑꯗꯨ ꯄꯤꯖꯔꯤ꯫ ꯑꯍꯥꯟꯕ ꯑꯁꯤꯗꯤ ꯃꯃꯤ ꯇꯤꯚꯤ ꯆꯣꯏꯁꯀꯤ ꯆꯠꯅꯕꯤ ꯑꯃ ꯑꯣꯏꯅ ꯑꯩꯈꯣꯏꯒꯤ ꯂꯩꯕꯥꯛꯅꯤꯡꯕ ꯏꯁꯩ ꯑꯃ ꯍꯥꯟꯅ ꯈꯨꯗꯣꯜ ꯇꯝꯖꯔꯛꯀꯦ, ꯃꯌꯥꯝ ꯄꯨꯟꯅ ꯇꯥꯃꯤꯟꯅꯁꯤ꯫ ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯇꯥꯏꯕꯪ ꯃꯥꯂꯦꯝ ꯂꯩꯀꯣꯜꯁꯤꯗ, ꯇꯥꯏꯕꯪ ꯃꯥꯂꯦꯝ ꯂꯩꯀꯣꯜꯁꯤꯗ, ꯂꯩꯔꯥꯡ ꯑꯣꯏꯅ ꯑꯣꯏꯅ ꯁꯥꯠꯃꯤꯟꯅꯁꯤ, ꯂꯩꯔꯥꯡ ꯑꯣꯏꯅ ꯁꯥꯠꯃꯤꯟꯅꯁꯤ, ꯂꯩꯔꯥꯡ ꯑꯣꯏꯅ ꯁꯥꯠꯃꯤꯟꯅꯁꯤ, ꯂꯩꯔꯥꯡ ꯑꯣꯏꯅ ꯁꯥꯠꯃꯤꯟꯅꯁꯤ꯫ ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ, ꯍꯤꯡꯃꯤꯟꯅꯁꯤ ꯑꯩꯈꯣꯏ꯫ ꯏꯆꯦ, ꯑꯍꯥꯟꯕ ꯀꯣꯜ ꯑꯝꯇꯪ ꯄꯥꯏꯈꯠꯁꯤ꯫ ꯄꯥꯏꯈꯠꯂꯁꯤ꯫ Hello. Hello, good afternoon. Good evening. Good evening, good evening. ꯏꯊꯛ ꯊꯛꯀꯠꯂꯦꯗ ꯇꯧꯔꯤꯁꯦ, ꯀꯨꯏꯔꯕꯩ ꯇꯨꯡꯗ ꯀꯣꯜ ꯐꯪꯕꯁꯦ꯫ ꯌꯥꯝꯅ ꯅꯨꯡꯉꯥꯏꯖꯩ꯫ ꯑꯩꯈꯣꯏꯒꯤ ꯑꯍꯥꯟꯕ ꯀꯣꯂꯔꯁꯨ ꯑꯣꯏꯕꯤꯔꯦ꯫ ꯐꯣꯟ ꯇꯧꯕꯤꯔꯛꯏꯕꯒꯤ ꯃꯤꯡ, ꯂꯩꯐꯝ ꯑꯝꯇ ꯍꯥꯏꯕꯤꯌꯨ꯫ ꯑꯩ ꯂꯪꯊꯕꯥꯜ ꯀꯨꯟꯖꯒꯤ ꯇꯥꯏꯕꯪꯉꯥꯟꯕ ꯅꯤꯡꯊꯧꯖꯝ꯫ ꯇꯥꯏꯕꯪꯉꯥꯟꯕ ꯅꯤꯡꯊꯧꯖꯝ꯫ ꯇꯥꯏꯕꯪꯉꯥꯟꯕ ꯅꯤꯡꯊꯧꯖꯝꯁꯦ ꯑꯩꯈꯣꯏꯒꯤ ꯔꯦꯒꯨꯂꯔ ꯀꯣꯂꯔ ꯑꯣꯏꯕ ꯃꯥꯜꯂꯦꯀꯣ꯫ ꯃꯥꯅꯦ, ꯃꯥꯅꯦ, ꯁꯤ ꯇꯥꯏꯕꯪꯉꯥꯟꯕ꯫ ꯃꯥꯅꯦ, ꯀꯣꯜꯁꯦ ꯀꯩ ꯍꯥꯏꯇꯥꯔꯦ, ꯉꯁꯤ ꯈꯪꯐꯪ ꯐꯪꯊꯣꯛꯈꯤꯕꯁꯤꯗ ꯈꯪꯊꯛ ꯊꯛꯀꯠꯄ ꯍꯥꯏꯇꯥꯔꯦ꯫ ꯑꯗꯨꯅꯤ ꯏꯚꯤꯅꯤꯡꯒ ꯀꯩꯅꯣꯒ ꯑꯣꯟꯊꯣꯛꯅꯈꯤꯕꯁꯦ꯫ ꯍꯣꯏ꯫ ꯌꯥꯝ ꯅꯨꯡꯉꯥꯏꯖꯩ, ꯀꯩꯅꯣ, ꯁꯨꯃꯥꯏꯅ ꯇꯧꯔꯒ ꯃꯃꯤ ꯇꯤꯚꯤ ꯆꯣꯏꯁ, ꯑꯗꯨꯗꯒꯤ ꯁꯦꯇꯔꯗꯦ ꯅꯥꯏꯠ ꯂꯥꯏꯚ ꯁꯣ, ꯑꯗꯩ ꯃꯊꯪ ꯃꯊꯪ ꯊꯧꯔꯝ ꯃꯌꯥꯝ ꯑꯃ ꯅꯍꯥꯟꯋꯥꯏ ꯇꯧꯔꯝꯕ ꯍꯥꯏꯇꯥꯔꯦ, ꯃꯌꯥꯝ ꯑꯃ ꯁꯟꯗꯣꯛꯄꯤꯔꯛꯄꯁꯦ ꯌꯥꯝ ꯅꯨꯡꯉꯥꯏꯖꯩ, ꯃꯦꯗꯥꯝ꯫ ꯏꯕꯨꯡ, ꯃꯊꯪꯒꯤ ꯌꯨꯝꯁꯀꯩꯁ ꯅꯨꯃꯤꯠꯇꯒꯤꯁꯨ ꯑꯩꯈꯣꯏ ꯁꯪꯁꯀ꯭ꯔꯤꯇꯟꯒꯤ ꯊꯧꯔꯝ ꯑꯃꯃꯨꯛ ꯄꯥꯡꯊꯣꯛꯆꯒꯗꯧꯔꯦ꯫ ꯃꯁꯤꯗꯁꯨ ꯁꯔꯨꯛ ꯁꯣꯏꯗꯅ ꯌꯥꯎꯕꯤꯌꯨ ꯍꯥꯏꯅ ꯍꯥꯏꯖꯒꯦ꯫ ꯁꯣꯏꯗꯅ ꯁꯔꯨꯛ ꯌꯥꯖꯒꯦ꯫ ꯑꯗꯣ ꯏꯁꯩ ꯑꯝꯇꯪ ꯇꯥꯖꯒꯦ꯫ ꯐꯅꯤ꯫ ꯑꯄꯥꯝꯕ ꯏꯁꯩ ꯑꯗꯨ ꯍꯥꯟꯅ ꯈꯟꯕꯤꯔꯛꯑꯣ, ꯑꯗꯨꯒ ꯑꯩꯈꯣꯏ ꯋꯥꯔꯤ ꯃꯈꯥ ꯁꯥꯁꯤꯀꯣ꯫ ꯀꯩꯅꯣ, ꯑꯩꯈꯣꯏꯒꯤ ꯃꯃꯤ ꯁꯥꯃꯤ ꯐꯤꯂꯝꯗꯒꯤ ꯍꯣꯏ꯫ ꯒꯤꯒꯤꯒꯤ ꯃꯌꯦꯛꯇ ꯑꯥꯔ.ꯀꯦ. ꯕꯤꯔꯦꯟꯗ꯭ꯔꯅ ꯁꯩꯔꯥꯡꯕ, ꯑꯗꯨꯒ ꯂꯛꯁꯃꯤ ꯒꯤꯇꯥꯅ ꯁꯛꯈꯤꯕ ꯃꯃꯤ ꯁꯥꯃꯤ ꯍꯥꯏꯕ ꯇꯥꯏꯇꯜ ꯁꯣꯡꯗꯣ ꯇꯥꯖꯒꯦꯅꯦ꯫ ꯌꯥꯝꯅ ꯐꯖꯕ ꯏꯁꯩꯅꯤ꯫ ꯃꯥꯅꯤ, ꯏꯆꯦ꯫ ꯍꯧꯖꯤꯛꯐꯥꯎ ꯃꯌꯥꯝꯅ ꯂꯦꯞꯇꯅ ꯇꯥꯟꯅꯔꯤꯕ ꯏꯁꯩ ꯑꯗꯨꯒꯨꯝꯕ ꯑꯃꯅꯤ꯫ ꯏꯕꯨꯡ, ꯍꯧꯖꯤꯛ ꯆꯥꯛ ꯏꯁꯤꯡ ꯎꯅꯕꯤꯔꯕꯣ? ꯆꯥꯛꯁꯦ ꯆꯥꯖꯗ꯭ꯔꯤ, ꯆꯥꯛ ꯂꯣꯏꯕꯗꯤ ꯂꯣꯏꯔꯦ꯫ ꯆꯥꯛ ꯂꯣꯏꯔꯦ, ꯏꯁꯩ ꯉꯥꯏꯔꯝꯕ ꯃꯥꯜꯂꯦ, ꯏꯁꯩ ꯇꯥꯔꯒ ꯆꯥꯛ ꯆꯥꯒꯦꯅ ꯈꯟꯕ ꯀꯩꯅꯣ ꯃꯥꯜꯂꯦ꯫ ꯃꯃꯤ ꯇꯤꯚꯤ ꯀꯩꯅꯣ ꯇꯧꯔꯛꯄ ꯁꯨꯃꯥꯏꯅ ꯀꯩ ꯍꯥꯏꯇꯥꯔꯦ, ꯂꯥꯏꯚ ꯊꯥꯕꯒꯤ ꯍꯦꯛ ꯀꯩꯅꯣ ꯅꯣꯇꯤꯐꯤꯀꯦꯁꯟ ꯂꯥꯛꯄꯒ, ꯀꯩꯅꯣ ꯇꯧꯕ, ꯀꯣꯜ ꯇ꯭ꯔꯥꯏ ꯇꯧꯖꯔꯛꯄꯅꯦ ꯍꯥꯏꯇꯥꯔꯦ꯫ ꯑꯩ ꯀꯩꯅꯣ ꯌꯦꯡꯉ ꯁꯨꯝ ꯂꯩꯖꯔꯝꯕ, ꯑꯗꯩꯗ ꯅꯣꯇꯤꯐꯤꯀꯦꯁꯟ ꯂꯥꯛꯄꯁꯤꯗ ꯐꯠ ꯂꯥꯎꯅ ꯀꯩꯅꯣ ꯇꯧꯁꯜꯂꯛꯄꯅꯦ ꯍꯥꯏꯇꯥꯔꯦ꯫ ꯑꯍꯥꯟꯕ ꯇ꯭ꯔꯥꯏ ꯇꯧꯁꯟꯕꯁꯤꯗ ꯑꯗꯨꯝ ꯑꯍꯥꯟꯕ ꯀꯣꯜ ꯑꯣꯏꯅ ꯑꯗꯨꯝ ꯐꯪꯕꯤꯔꯦꯕ, ꯅꯠꯇ꯭ꯔꯥ ꯏꯕꯨꯡ? ꯃꯥꯅꯤ꯫ ꯆꯦ, ꯑꯗꯨꯗꯤ ꯏꯕꯨꯡꯗ ꯑꯩꯈꯣꯏꯒꯤ ꯃꯃꯤ ꯇꯤꯚꯤ ꯆꯣꯏꯁꯀꯤ ꯆꯠꯅꯕꯤ ꯑꯃ ꯑꯣꯏꯅ ꯄꯥꯎꯔꯧ ꯄꯥꯎꯇꯥꯛ ꯑꯝꯇꯪ ꯊꯝꯕꯒꯤ ꯇꯥꯟꯖꯥ ꯑꯗꯨꯁꯨ ꯏꯕꯨꯡꯗꯒꯤ ꯂꯧꯃꯤꯟꯅꯁꯤ꯫ ꯏꯕꯨꯡꯅꯁꯨ ꯍꯥꯟꯅꯗꯒꯤ ꯍꯦꯟꯅ ꯈꯪꯕꯤꯔꯝꯃꯒꯅꯤ ꯈꯟꯖꯩ꯫ ꯄꯥꯎꯔꯧ ꯑꯝꯇꯪ ꯊꯝꯖꯔꯛꯀꯦ, ꯏꯕꯨꯡ꯫ ꯍꯥꯏꯕꯤꯌꯨ꯫ ꯇꯣꯡꯖꯤꯜ ꯃꯔꯤꯟꯗ ꯁꯥꯃꯨ ꯂꯤꯠꯄ꯫ ꯁꯤꯒꯤ ꯑꯩꯅ ꯍꯪꯖꯗꯣꯏꯁꯦ, ꯁꯤꯒꯤ ꯅꯨꯡꯒꯤ ꯑꯣꯏꯕ ꯋꯥꯍꯟꯊꯣꯛꯁꯦ ꯍꯥꯏꯐꯦꯠ ꯍꯥꯏꯔꯛꯀꯗꯧꯕ ꯑꯣꯏꯔꯝꯒꯗꯕ ꯃꯥꯜꯂꯦ꯫ ꯃꯥꯅꯦ, ꯑꯩꯈꯣꯏꯅ ꯊꯝꯖꯔꯤꯕ ꯄꯥꯎꯔꯧ ꯑꯁꯤꯗ ꯏꯕꯨꯡꯒꯤ ꯄꯨꯛꯅꯤꯡꯗ, ꯋꯥꯈꯜꯗ ꯀꯔꯤ ꯐꯥꯎꯕꯤꯕꯒꯦ, ꯅꯨꯡꯒꯤ ꯑꯣꯏꯕ ꯑꯥꯔꯊꯁꯤ ꯀꯔꯤ ꯑꯣꯏꯔꯝꯕ ꯌꯥꯒꯗꯒꯦ ꯍꯥꯏꯕꯗꯨ ꯏꯕꯨꯡꯅ ꯑꯩꯈꯣꯏꯗ ꯈꯤꯇꯪ ꯁꯦꯌꯔ ꯇꯧꯕꯤꯌꯨ꯫ ꯇꯣꯡꯖꯩ ꯃꯔꯤꯟꯗ ꯁꯥꯃꯨ ꯂꯤꯠꯍꯟꯕ ꯍꯥꯏꯁꯦ ꯊꯥꯏꯅꯒꯤ ꯑꯍꯟꯁꯤꯡꯅ ꯌꯥꯝ ꯊꯝꯕꯤꯔꯝꯕ, ꯍꯣꯏ, ꯑꯥꯔꯊꯕꯨꯗꯤ ꯃꯌꯥꯝ ꯁꯨꯝ ꯂꯩꯔꯝꯕ ꯌꯥꯏ꯫ ꯑꯩꯅ ꯁꯨꯝ ꯈꯟꯖꯕꯗ ꯇꯣꯡꯖꯩ ꯃꯔꯤꯜ ꯍꯥꯏꯁꯦ ꯑꯩꯈꯣꯏꯒꯤ ꯌꯥꯝ ꯈꯨꯈ꯭ꯔꯕ, ꯀꯩ ꯍꯥꯏꯇꯥꯔꯦ, ꯄꯣꯠꯁꯛ ꯑꯃꯈꯛꯅꯦ꯫ ꯁꯤꯗꯩꯁꯤꯗ ꯀꯩ ꯍꯥꯏꯇꯥꯔꯦ, ꯑꯩꯈꯣꯏ ꯁꯥꯃꯨ ꯑꯁꯤꯅ ꯌꯥꯝ ꯆꯥꯎꯈ꯭ꯔꯕ ꯍꯥꯏꯇꯥꯔꯦ꯫ ꯍꯣꯏ꯫ ꯑꯩꯈꯣꯏꯒꯤ ꯑꯣꯏꯊꯣꯛꯑꯔꯣꯏꯗꯕ ꯊꯕꯛ ꯑꯃꯁꯤꯗ ꯀꯩ ꯍꯥꯏꯇꯥꯔꯦ, ꯌꯥꯝ ꯁꯦꯡꯅ ꯍꯥꯏꯔꯕꯗ, ꯑꯦ, ꯁꯤꯃꯗꯤ ꯑꯣꯏꯔꯔꯣꯏ, ꯁꯦꯡꯅ ꯍꯥꯏꯔꯕꯗ ꯗꯣꯛꯇꯔꯅ ꯈꯨꯠ ꯊꯥꯔꯕ ꯑꯅꯥꯕ, ꯑꯦ, ꯁꯤꯃꯗꯤ ꯍꯤꯡꯉꯔꯣꯏ ꯍꯥꯏꯕ ꯑꯅꯥꯕꯁꯤꯗ ꯑꯩꯈꯣꯏꯒꯤ ꯑꯣꯏꯔꯣꯏꯗꯕ ꯃꯑꯣꯡꯗ, ꯁꯤ ꯄ꯭ꯔꯃꯥꯟꯒꯤ ꯋꯥꯅꯤꯀꯣ, ꯄꯩꯁꯥ ꯅꯨꯡꯁꯥ ꯃꯌꯥꯝ ꯊꯥꯗꯔꯒ ꯑꯣꯏꯁꯨ ꯑꯣꯏꯔꯣꯏꯗꯕꯁꯤꯗ ꯑꯃꯨꯛꯇꯪꯕꯨ ꯍꯤꯡꯉꯒꯗꯤ, ꯀꯩ ꯍꯥꯏꯇꯥꯔꯦ, ꯍꯦꯛꯇ ꯑꯩꯈꯣꯏꯒꯤ ꯑꯁꯥ ꯑꯃꯒ ꯂꯣꯏꯅꯅ ꯌꯥꯔꯔꯣꯏ ꯍꯥꯏꯕꯗꯨꯐꯥꯎꯗ ꯑꯩꯈꯣꯏꯒꯤ ꯌꯥꯔꯛꯈꯤꯅꯤ, ꯍꯤꯡꯉꯛꯈꯤꯅꯤ, ꯁꯤꯃꯗꯤ ꯑꯣꯏꯔꯛꯈꯤꯅꯤ ꯍꯥꯏꯕꯒꯤ ꯃꯑꯣꯡꯗ ꯍꯣꯠꯅꯕꯁꯦ ꯁꯣꯝꯗ ꯑꯣꯏꯅ ꯄꯨꯊꯣꯛꯆꯔꯒ ꯍꯥꯏꯖꯔꯒꯦ꯫ ꯀꯩ ꯍꯥꯏꯇꯥꯔꯦ, ꯑꯣꯏꯔꯔꯣꯏꯗꯕ ꯊꯕꯛꯁꯦ ꯑꯣꯏꯊꯣꯛꯅꯕ ꯍꯣꯠꯅꯕꯁꯤꯗ ꯑꯩꯈꯣꯏ ꯊꯥꯗꯔꯒ, ꯂꯦꯕꯔ ꯊꯥꯗꯔꯒ ꯀꯩꯅꯣ ꯇꯧꯔꯒ ꯑꯣꯏꯔꯛꯈꯤꯅꯤ ꯈꯜꯂꯒ ꯍꯣꯠꯅꯔꯤꯕ ꯁꯣꯝ ꯅꯥꯀꯟꯗ ꯊꯝꯖꯔꯒꯦ ꯑꯩꯒꯤ ꯄꯥꯎꯔꯧꯁꯦ꯫ ꯀꯩ ꯍꯥꯏꯇꯥꯔꯦ, ꯍꯧꯖꯤꯛ ꯍꯧꯖꯤꯛ ꯑꯣꯏꯔꯣꯏ ꯈꯜꯂꯝꯕ ꯃꯌꯥꯝ ꯃꯣꯕꯥꯏꯜ ꯐꯣꯟ ꯄꯨꯊꯣꯔꯛꯏ, ꯑꯗꯨꯗꯒꯤ ꯀꯩ ꯍꯥꯏꯇꯥꯔꯦ, ꯃꯃꯥꯡꯗ ꯂꯩꯔꯝꯗꯕ ꯄꯣꯠꯁꯛ ꯃꯌꯥꯝ ꯄꯨꯊꯣꯔꯛꯏ꯫ ꯁꯨꯃꯥꯏꯅ ꯍꯣꯠꯅꯔꯛꯄ, ꯁꯨꯃꯥꯏꯅ ꯍꯣꯠꯅꯕ ꯁꯣꯝꯗ ꯑꯣꯏꯔꯔꯣꯏ ꯈꯜꯂꯝꯕ ꯄꯣꯠꯁꯦ ꯑꯣꯏꯊꯣꯛꯍꯜꯂꯛꯄ ꯁꯣꯝꯗ ꯑꯣꯏꯅ ꯊꯝꯖꯒꯦ꯫ ꯌꯥꯝꯅ ꯅꯨꯡꯉꯥꯏꯖꯩ, ꯏꯕꯨꯡ꯫ ꯆꯨꯝꯕ ꯂꯥꯟꯕ ꯅꯠꯇꯅ ꯏꯕꯨꯡꯅ ꯄꯨꯛꯅꯤꯡꯒꯤ ꯑꯣꯏꯕ ꯋꯥꯈꯜ ꯏꯕꯨꯡꯅ ꯐꯥꯎꯔꯛꯄꯗꯣ ꯑꯩꯈꯣꯏꯗ ꯈꯤꯇꯪ ꯊꯝꯕꯤꯔꯛꯄꯒꯤꯗꯃꯛ ꯏꯕꯨꯡꯕꯨ ꯌꯥꯝꯅ ꯍꯥꯏꯅꯤꯡꯉꯥꯏ ꯂꯩꯇꯅ ꯊꯥꯒꯠꯆꯔꯤ꯫ ꯈꯨꯗꯛꯇ ꯍꯥꯏꯖꯔꯛꯄꯅꯤꯅ ꯆꯨꯝꯕ ꯂꯥꯟꯕ ꯑꯩꯉꯣꯟꯗ ꯐꯥꯎꯖꯔꯛꯄ ꯉꯥꯛ, ꯃꯤꯁꯇꯔꯅ ꯍꯪꯉꯛꯄꯗꯁꯨ ꯈꯨꯗꯛꯇ ꯍꯪꯉꯛꯄꯅꯤꯅ ꯑꯩꯁꯨ ꯍꯥꯟꯅ ꯁꯤ ꯍꯥꯏꯔꯛꯀꯅꯤ ꯈꯟꯗꯕꯅꯤꯅ ꯈꯜꯍꯧꯕ ꯅꯠꯇꯦ, ꯑꯩꯉꯣꯟꯗ ꯁꯨꯝ ꯐꯥꯎꯖꯔꯛꯄ ꯉꯥꯏꯍꯥꯛꯀꯤ ꯐꯥꯎꯔꯛꯄꯗꯣ ꯑꯗꯨꯒꯤꯗꯃꯛꯇꯅꯦ ꯑꯩꯈꯣꯏꯅ ꯍꯥꯏꯖꯔꯤꯕꯗꯣ, ꯏꯕꯨꯡ꯫ ꯏꯕꯨꯡꯅ ꯃꯃꯜ ꯌꯥꯝꯂꯕ ꯏꯕꯨꯡꯒꯤ ꯉꯥꯏꯍꯥꯛꯀꯤ ꯑꯣꯏꯕ ꯋꯥꯈꯜꯗꯨꯗ ꯐꯥꯎꯔꯛꯄꯗꯨ ꯑꯩꯈꯣꯏꯗ ꯊꯝꯕꯤꯔꯛꯄꯒꯤꯗꯃꯛꯇꯁꯨ ꯑꯩꯈꯣꯏꯅ ꯏꯕꯨꯡꯕꯨꯁꯨ ꯌꯥꯝꯅ ꯊꯥꯒꯠꯆꯔꯤ꯫ ꯊꯥꯒꯠꯆꯔꯤ꯫ ꯆꯦ, ꯑꯗꯨꯗꯤ ꯑꯍꯥꯟꯕ ꯀꯣꯂꯔꯁꯨ ꯑꯣꯏꯕꯅꯤꯅ ꯏꯁꯩꯁꯦ ꯃꯇꯦꯛ ꯑꯃꯇꯪ ꯏꯕꯨꯡꯗꯒꯤ ꯂꯥꯟꯊꯣꯛꯍꯟꯁꯤ꯫ ꯍꯣꯏ, ꯏꯕꯨꯡ, ꯏꯁꯩ ꯃꯇꯦꯛ ꯑꯃꯇꯪ ꯁꯛꯄꯤꯔꯝꯃꯨ꯫ ꯁꯛꯆꯔꯛꯀꯦ꯫ ꯑꯩꯈꯣꯏꯒꯤ ꯀꯩ ꯍꯥꯏꯇꯥꯔꯦ, ꯍꯩꯕ ꯍꯩꯇꯕ ꯃꯇꯦꯛ ꯏꯁꯩ ꯁꯛꯄꯗꯣ ꯌꯥꯝ ꯄꯥꯝꯃꯦ꯫ ꯀꯩ ꯍꯥꯏꯇꯥꯔꯦ, ꯆꯥꯛ ꯆꯥꯕꯗꯕꯨ ꯏꯁꯩ ꯉꯪꯕꯗꯣ ꯄꯥꯝꯕꯅꯦ ꯍꯥꯏꯇꯥꯔꯦ꯫ ꯍꯣꯏ, ꯍꯣꯏ꯫ ꯏꯁꯩꯁꯦ ꯃꯇꯦꯛ ꯑꯃꯇꯪ ꯁꯛꯆꯔꯛꯀꯦ꯫ ꯃꯃꯤ ꯃꯂꯤꯁꯥꯅꯤ ꯃꯥꯏꯗ ꯂꯦꯞꯂꯔꯦ, ꯃꯌꯦꯛ ꯃꯌꯦꯛ ꯁꯦꯡꯅ ꯎꯕ ꯐꯪꯗꯔꯦ꯫ ꯀꯔꯤꯒꯤꯅꯣ ꯑꯩꯅ ꯅꯪꯕꯨ ꯅꯤꯡꯁꯤꯡ ꯉꯝꯗ꯭ꯔꯤꯕ? ꯎꯖꯅꯤꯡꯕ ꯅꯨꯡꯁꯤ ꯁꯛꯇꯝ ꯎꯕ ꯐꯪꯗ꯭ꯔꯤꯕ? ꯑꯩꯒꯤ ꯆꯥꯅꯕ, ꯑꯩꯒꯤ ꯆꯥꯅꯕ, ꯑꯩꯒꯤ ꯆꯥꯅꯕ꯫ ꯁ꯭ꯋꯥꯏꯗ ꯂꯣꯏꯁꯤꯟꯖꯔꯒꯦ꯫ ꯏꯕꯨꯡꯅ ꯌꯥꯝꯅ ꯊꯋꯥꯏ ꯇꯥꯅ ꯁꯛꯄꯤꯈ꯭ꯔꯦ ꯏꯁꯩꯁꯤ꯫ ꯍꯣꯏ꯫ ꯄꯨꯛꯅꯤꯡꯗꯒꯤ ꯁꯛꯂꯛꯄ ꯏꯁꯩ ꯃꯥꯜꯂꯦ꯫ ꯃꯥꯅꯦ꯫ ꯏꯕꯨꯡ, ꯑꯗꯨꯗꯤ ꯑꯩꯅ ꯀꯩ ꯍꯥꯏꯇꯥꯔꯦ, ꯏꯁꯩꯁꯤ ꯌꯥꯝ ꯄꯥꯝꯖꯔꯨꯕꯒꯤ ꯏꯁꯩ ꯀꯩ ꯈꯨꯗꯤꯡꯃꯛ ꯁꯛꯄ ꯉꯝꯅꯕ ꯑꯗꯨꯝ ꯍꯣꯠꯅꯖꯩ ꯍꯥꯏꯇꯥꯔꯦ꯫ ꯏꯁꯩ ꯀꯩ ꯍꯥꯏꯇꯥꯔꯦ, ꯁꯛꯄ ꯐꯪꯍꯧꯗ꯭ꯔꯒꯁꯨ ꯏꯁꯩꯁꯦ ꯑꯗꯨꯝ ꯆꯥꯛ ꯆꯥꯕ, ꯏꯔꯨꯖꯕ, ꯊꯕꯛ ꯁꯨꯕ ꯏꯁꯩꯁꯦ ꯑꯗꯨꯝ ꯉꯪꯉꯦ ꯍꯥꯏꯇꯥꯔꯦ꯫ ꯃꯥꯅꯦ, ꯏꯁꯩꯁꯦ ꯑꯩꯈꯣꯏ ꯃꯤꯑꯣꯏꯕꯒ ꯇꯠꯅ ꯊꯥꯅꯕ ꯌꯥꯗ꯭ꯔꯕ ꯃꯔꯤ ꯑꯃꯁꯨ ꯂꯩꯅꯩ꯫ ꯏꯕꯨꯡ, ꯑꯗꯨꯗꯤ ꯏꯕꯨꯡꯅ ꯄꯥꯝꯅ ꯈꯟꯕꯤꯔꯛꯄ ꯏꯁꯩ ꯑꯗꯨ ꯑꯩꯈꯣꯏ ꯈꯨꯗꯣꯜ ꯇꯝꯖꯔꯛꯂꯒꯦ꯫ Thank you. Dedicate ꯇꯧꯅꯤꯡꯕ ꯃꯤꯒꯗꯤ ꯗꯦꯗꯤꯀꯦꯠ ꯍꯥꯞꯄꯤꯒꯗ꯭ꯔꯥ? ꯇꯧꯕꯤꯅꯤꯡꯕ ꯃꯤꯒ ꯂꯩꯕ꯭ꯔꯥ, ꯏꯕꯨꯡ? ꯗꯦꯗꯤꯀꯦꯠ ꯄꯤꯕꯁꯦ ꯇꯥꯕꯤꯅꯤꯡꯕ, ꯑꯩ ꯍꯧꯖꯤꯛ ꯀꯩꯅꯣ, ꯂꯥꯏꯚ ꯆꯪꯗ꯭ꯔꯒꯁꯨ ꯇꯥꯔꯝꯒꯗꯕ ꯏꯆꯜ ꯑꯗꯒꯤ ꯏꯃꯥꯟꯅꯕ ꯈꯔ ꯍꯣꯏ, ꯍꯣꯏ꯫ ꯍꯥꯞꯆꯔꯛꯀꯦ꯫ ꯍꯣꯏ, ꯍꯥꯞꯄꯤꯌꯨ꯫ ꯄꯣꯔꯣꯝꯄꯥꯠꯇꯒꯤ ꯏꯆꯜ ꯂꯥꯏꯒꯤ ꯌꯨꯝꯅꯥꯝ, ꯑꯗꯨꯒ ꯊꯥꯡꯃꯩꯕꯟꯗꯒꯤ ꯔꯣꯃꯤꯂꯥ ꯀꯣꯟꯊꯧꯖꯝ, ꯑꯗꯨꯒ ꯏꯆꯜ ꯔꯣꯃꯤꯇꯥ ꯅꯤꯡꯊꯧꯖꯝ, ꯕꯦꯟꯗꯤꯕ꯭ꯂꯥ ꯊꯣꯛꯆꯣꯝ, ꯑꯗꯨꯒ ꯑꯩꯈꯣꯏꯒꯤ ꯎꯂꯧ ꯔꯦꯖꯤꯗꯦꯟꯗ ꯍꯧꯖꯤꯛ ꯍꯧꯖꯤꯛ ꯂꯩꯕꯤꯔꯤꯕ ꯃꯃꯥꯡ ꯃꯃꯥꯡꯗꯒꯤ ꯑꯩꯈꯣꯏꯒꯤ ꯃꯃꯤ ꯇꯤꯚꯤ ꯆꯣꯏꯁ ꯑꯗꯨꯗꯒꯤ ꯀꯩꯅꯣꯒꯤ ꯔꯤꯒꯨꯂꯔ ꯀꯣꯂꯔ ꯑꯃꯁꯨ ꯑꯣꯏꯕꯤꯔꯤꯕ, ꯍꯧꯖꯤꯛ ꯍꯧꯖꯤꯛ ꯆꯨꯔꯆꯥꯟꯄꯨꯔꯗꯒꯤ ꯎꯂꯧ ꯔꯦꯖꯤꯗꯦꯟꯗ ꯂꯩꯕꯤꯔꯤꯕ ꯑꯩꯒꯤ ꯃꯔꯨꯞ ꯀꯦ ꯋꯥꯏ ꯃꯪꯂꯦꯝꯕ, ꯍꯣꯏ꯫ ꯑꯗꯨꯒ ꯃꯍꯥꯛꯀꯤ ꯂꯣꯏꯅꯕꯤ ꯏꯆꯜ ꯀꯦ ꯋꯥꯏ ꯊꯣꯏ ꯍꯥꯏꯔꯤꯕꯁꯤꯡꯁꯤꯒ ꯂꯣꯏꯅ ꯂꯣꯏꯅꯅ ꯉꯁꯤꯒꯤ ꯏꯁꯩꯁꯤ ꯇꯥꯃꯤꯟꯅꯖꯒꯦ꯫ ꯃꯃꯤ ꯇꯤꯚꯤ ꯆꯣꯏꯁꯄꯨ ꯊꯋꯥꯏ ꯌꯥꯎꯅ ꯌꯦꯡꯕꯤꯔꯤꯕ ꯀꯩꯅꯣ ꯈꯨꯗꯤꯡꯃꯛꯀ꯫ ꯌꯥꯝ ꯅꯨꯡꯉꯥꯏꯖꯩ ꯏꯕꯨꯡ, ꯑꯗꯨꯗꯤ ꯑꯩꯈꯣꯏ ꯏꯁꯩ ꯑꯗꯨ ꯊꯥꯖꯔꯛꯂꯒꯦ, ꯏꯕꯨꯡꯅ ꯗꯦꯗꯤꯀꯦꯠ ꯇꯧꯕꯤꯔꯤꯕ ꯃꯌꯥꯝ ꯑꯗꯨꯒ ꯄꯨꯟꯅ ꯇꯥꯃꯤꯟꯅꯔꯁꯤ꯫ Thank you. Thank you. Thank you. ꯏꯆꯥ ꯏꯕꯦꯝꯃ ꯑꯅꯤꯕꯨ ꯑꯍꯥꯟꯕꯗ ꯈꯨꯔꯨꯝꯖꯔꯤ꯫ ꯃꯥꯅꯦ, ꯄꯥꯕꯨꯡ, ꯑꯩꯈꯣꯏ ꯄꯥꯕꯨꯡꯒꯤ ꯀꯣꯜ ꯈꯧꯔꯥꯡꯅ ꯉꯥꯏꯖꯔꯤꯕꯅꯤ, ꯄꯥꯕꯨꯡ꯫ ꯑꯍꯣꯏ, ꯑꯩꯁꯨ ꯊꯕꯛ ꯑꯃ ꯆꯠꯊꯣꯛꯎꯕꯗꯒꯤ ꯑꯍꯥꯟꯕꯗꯤ ꯅꯪꯖꯍꯧꯗ꯭ꯔꯦ꯫ ꯀꯩꯁꯨ ꯀꯥꯏꯗꯦ, ꯄꯥꯕꯨꯡ, ꯄꯥꯕꯨꯡꯅ ꯇꯧꯔꯛꯄꯁꯤ ꯑꯩꯈꯣꯏ ꯉꯥꯏꯖꯔꯝꯃꯤꯕꯅꯤ꯫ ꯍꯣꯏ, ꯍꯣꯏ꯫ ꯄꯥꯕꯨꯡꯅ ꯑꯩꯈꯣꯏꯒꯤ ꯃꯃꯤ ꯇꯤꯚꯤ ꯆꯣꯏꯁꯁꯤ ꯊꯋꯥꯏ ꯍꯥꯞꯄꯤꯗꯨꯅ ꯑꯗꯨꯝ ꯂꯦꯞꯇꯅ ꯀꯣꯜ ꯇꯧꯕꯤꯔꯛꯄꯒꯤꯗꯃꯛꯇꯁꯨ ꯄꯥꯕꯨꯡꯕꯨ ꯍꯥꯏꯅꯤꯡꯉꯥꯏ ꯂꯩꯇꯅ ꯊꯥꯒꯠꯆꯔꯤ꯫ ꯄꯥꯕꯨꯡ, ꯑꯄꯥꯝꯕ ꯏꯆꯥ ꯏꯕꯦꯝꯃ ꯑꯅꯤꯃꯛꯄꯨꯁꯨ ꯑꯩ ꯊꯥꯒꯠꯆꯔꯤ꯫ ꯄꯥꯕꯨꯡ, ꯉꯁꯤꯗꯤ ꯀꯔꯤ ꯏꯁꯩ ꯇꯥꯊꯣꯛꯁꯤꯒꯦ? ꯏꯁꯩꯁꯦ ꯃꯇꯝ ꯍꯧꯖꯤꯛꯀꯤ ꯀꯩꯅꯣꯁꯤꯒ ꯆꯥꯟꯅꯕ ꯂꯥꯡꯕꯟ ꯇꯔꯄꯣꯟꯒꯤ ꯃꯅꯨꯡ ꯆꯟꯅꯅꯦ, ꯄꯥꯕꯨꯡ ꯄꯥꯍꯔꯤꯅ ꯁꯛꯄꯤꯔꯝꯕ ꯃꯇꯝ ꯑꯃꯗ ꯌꯥꯝꯅ ꯐꯥꯎꯈꯤꯕ, ꯍꯧꯖꯤꯛꯁꯨ ꯃꯇꯝꯁꯤꯒꯁꯨ ꯌꯥꯝ ꯆꯥꯟꯅꯖꯔꯤꯕ ꯏꯁꯩ ꯑꯃ, ꯀꯨꯀꯨꯀꯨ ꯈꯣꯡꯂꯤ ꯂꯝ ꯈꯨꯅꯨ ꯍꯥꯏꯗꯨ ꯑꯣꯏꯅ ꯈꯟꯖꯔꯒꯦ꯫ ꯄꯥꯕꯨꯡ ꯁꯥꯟꯇꯅ ꯈꯟꯕꯤꯔꯛꯄ ꯏꯁꯩꯁꯤꯃꯛꯇꯕꯨ ꯃꯇꯝꯁꯤꯒꯤ ꯆꯥꯟꯅ ꯆꯥꯟꯅꯕꯁꯦ ꯌꯥꯝ ꯈꯟꯕꯤꯔꯛꯑꯦ ꯀꯣ꯫ ꯍꯣꯏ, ꯏꯁꯩꯃꯛꯇꯁꯨ ꯃꯌꯦꯛ ꯐꯖ ꯐꯖꯕꯁꯨ ꯈꯟꯗꯣꯔꯛꯑꯒ꯫ ꯑꯩꯈꯣꯏꯅ ꯅꯍꯥꯟꯗꯒꯤ ꯁꯨꯝ ꯊꯦꯡꯅꯖꯔꯛꯄ ꯃꯇꯝꯗ ꯆꯥꯟꯅ ꯆꯥꯟꯅꯕ ꯉꯥꯛꯇꯅꯦꯕ ꯄꯥꯕꯨꯡꯅ ꯈꯟꯕꯤꯔꯛꯏꯁꯦ꯫ ꯁꯤꯅ ꯇꯥꯛꯄꯗꯤ ꯄꯥꯕꯨꯡꯁꯦ ꯏꯁꯩ ꯇꯥꯕ ꯃꯇꯝꯗ ꯅꯨꯡꯉꯥꯏꯕ ꯈꯣꯠꯄ ꯈꯛ ꯅꯠꯇꯅ ꯌꯥꯝꯅ ꯃꯤꯅꯤꯡꯐꯨꯜ ꯑꯣꯏꯕ, ꯑꯗꯒꯤ ꯍꯥꯏꯔꯤꯕ ꯋꯥꯍꯩ ꯋꯥꯇꯥꯁꯤ ꯀꯔꯤꯅꯣꯅ ꯃꯨꯟꯅ ꯈꯪꯕꯤꯔꯒ ꯌꯥꯝꯅ ꯇꯥꯕꯤꯔꯝꯒꯗꯕ ꯃꯤꯁꯛ ꯑꯃ ꯃꯥꯜꯂꯦ ꯄꯥꯕꯨꯡꯁꯦ꯫ ꯍꯣꯏ, ꯍꯣꯏ꯫ ꯄꯥꯕꯨꯡ, ꯆꯥꯛ ꯏꯁꯤꯡ ꯍꯣꯠꯅꯕꯤꯔꯕ꯭ꯔꯣ? ꯆꯥꯛꯇꯤ ꯆꯥꯖꯗ꯭ꯔꯤ꯫ ꯑꯩ ꯊꯕꯛ ꯑꯃ ꯆꯠꯆꯔꯨꯕꯗꯒꯤ ꯌꯧꯔꯛꯄꯗ ꯉꯥꯏꯔꯤ, ꯑꯗꯨꯒ ꯐꯣꯟꯗ ꯁꯣꯝꯗ ꯑꯣꯟꯁꯤꯜꯂꯛꯏꯁꯤꯅꯤ꯫ ꯄꯥꯕꯨꯡꯁꯦ ꯌꯥꯝ ꯅꯨꯡꯉꯥꯏ꯫ ꯑꯩꯈꯣꯏꯒꯤ ꯃꯃꯤ ꯇꯤꯚꯤ ꯆꯣꯏꯁꯀꯤ ꯄꯨꯡ 7ꯇ ꯁꯟꯗꯣꯛꯀꯗꯣꯏꯅꯤꯅ ꯄꯥꯕꯨꯡꯅ ꯈꯜꯂꯒ ꯂꯥꯛꯄꯒ, ꯌꯨꯝꯗ ꯍꯦꯛ ꯌꯧꯔꯛꯄꯒ ꯑꯩꯈꯣꯏꯒꯤ ꯃꯃꯤ ꯇꯤꯚꯤ ꯆꯣꯏꯁꯇ ꯁꯔꯨꯛ ꯌꯥꯕꯤꯔꯛꯄꯒꯤꯗꯃꯛ꯫ ꯌꯥꯝꯅ ꯍꯔꯥꯎꯕ, ꯅꯨꯡꯉꯥꯏꯕ ꯐꯣꯡꯗꯣꯛꯆꯔꯤ, ꯄꯥꯕꯨꯡ꯫ ꯑꯍꯣꯏ꯫ ꯃꯇꯝ ꯆꯨꯞꯄꯗ ꯄꯥꯕꯨꯡꯅ ꯑꯩꯈꯣꯏꯒꯤ ꯃꯃꯤ ꯇꯤꯚꯤ ꯑꯁꯤꯕꯨ ꯁꯟꯗꯣꯛꯄ ꯉꯝꯃꯤꯕꯁꯤ ꯄꯥꯕꯨꯡꯒꯤꯁꯨ ꯌꯥꯝꯅ ꯑꯆꯧꯕ ꯊꯧꯗꯥꯡ ꯑꯃ ꯌꯥꯎꯔꯤꯕꯅꯦꯅ ꯑꯩꯈꯣꯏ ꯂꯧꯖꯩ꯫ ꯅꯤꯗ꯫ ꯍꯥꯏꯃꯟꯕ ꯊꯣꯛꯇꯦ ꯄꯥꯕꯨꯡꯁꯤ, ꯑꯁꯦꯡꯕꯃꯛꯅꯦ ꯑꯩꯈꯣꯏꯅ ꯍꯥꯏꯖꯔꯤꯕꯁꯤ꯫ ꯄꯥꯕꯨꯡ ꯍꯣꯏꯅ ꯑꯩꯈꯣꯏꯕꯨ ꯁꯨꯃꯥꯏꯅ ꯊꯋꯥꯏ ꯍꯛꯆꯥꯡ ꯍꯥꯞꯄꯤꯕꯒꯤꯗꯃꯛꯇꯁꯨ ꯑꯩꯈꯣꯏꯅ ꯄ꯭ꯔꯣꯒ꯭ꯔꯥꯝ ꯑꯁꯤ ꯂꯦꯞꯇꯅ ꯁꯟꯗꯣꯛꯄ ꯉꯝꯖꯔꯤꯕꯅꯤ꯫ ꯍꯣꯏ, ꯍꯣꯏ, ꯍꯣꯠꯅꯖꯒꯦ ꯑꯩꯁꯨ꯫ ꯌꯥꯝꯅ ꯅꯨꯡꯉꯥꯏꯖꯩ ꯄꯥꯕꯨꯡ꯫ ꯄꯥꯕꯨꯡ, ꯏꯁꯩꯁꯦ ꯃꯇꯦꯛ ꯑꯃꯇꯪ, ꯄꯥꯕꯨꯡꯁꯦ ꯈꯣꯟꯖꯦꯜꯁꯨ ꯌꯥꯝ ꯐꯖꯕꯅꯦ꯫ ꯃꯥꯅꯦ꯫ ꯈꯣꯟꯖꯦꯜꯗꯤ ꯀꯩꯅꯣꯅꯤ, ꯄꯥꯕꯨꯡ ꯄꯥꯍꯔꯤ ꯍꯣꯏꯒꯤ ꯏꯃꯨꯡ ꯃꯅꯨꯡꯅ ꯇꯥꯔꯒ, ꯑꯣꯖꯥꯕꯨꯗꯤ ꯂꯩꯈꯤꯗ꯭ꯔꯦ, ꯄꯥꯕꯨꯡꯕꯨꯗꯤ꯫ ꯑꯗꯣ ꯁꯤꯊꯕ ꯑꯣꯏꯅ ꯊꯣꯛꯀꯗ꯭ꯔꯥ? ꯈꯤꯇꯪ ꯁꯦꯟꯇꯦꯟꯁ ꯑꯝꯇꯪ ꯉꯥꯡꯖꯒꯦ꯫ ꯍꯣꯏ, ꯉꯥꯡꯕꯤꯌꯨ, ꯄꯥꯕꯨꯡ꯫ ꯍꯣꯏ꯫ ꯀꯨꯀꯨ ꯀꯨꯀꯨ ꯈꯣꯡꯂꯤ ꯂꯝ ꯈꯨꯅꯨ, ꯃꯅꯥ ꯀꯪꯂ ꯂꯥꯏ ꯑꯣꯏꯔꯕ ꯇꯦꯔꯥ ꯄꯥꯝꯕꯤꯗ, ꯀꯨꯀꯨ ꯀꯨ ꯈꯣꯡꯂꯤ ꯂꯝ ꯈꯨꯅꯨ, ꯂꯥꯎ, ꯆꯐꯨꯁꯤꯗ ꯏꯁꯤꯡ ꯊꯛꯂꯣ ꯂꯥꯎ, ꯂꯥꯎ, ꯈꯧꯔꯥꯡꯂꯕ ꯏꯄꯥ ꯏꯄꯨ ꯂꯥꯎ, ꯆꯦꯡ ꯊꯣꯏꯗꯤꯡ ꯐꯧ ꯊꯥꯗꯣꯛꯄꯤꯒꯦ ꯂꯥꯎ꯫ ꯁ꯭ꯋꯥꯏꯗ ꯂꯣꯏꯁꯤꯟꯖꯔꯒꯦ꯫ ꯌꯥꯝ ꯅꯨꯡꯉꯥꯏꯖꯩ, ꯄꯥꯕꯨꯡ꯫ ꯄꯥꯕꯨꯡ, ꯑꯗꯨꯗꯤ ꯑꯩꯈꯣꯏꯒꯤ ꯃꯃꯤ ꯇꯤꯚꯤꯒꯤ ꯆꯠꯅꯕꯤ ꯑꯃ ꯑꯣꯏꯅ ꯄꯥꯕꯨꯡꯅꯁꯨ ꯑꯗꯨꯝ ꯈꯪꯗꯨꯅ ꯂꯩꯕꯤꯔꯦ, ꯄꯥꯎꯔꯧ ꯄꯥꯎꯇꯥꯛ ꯑꯃꯇꯪ ꯊꯝꯖꯔꯛꯀꯦ, ꯄꯥꯕꯨꯡ꯫ ꯍꯣꯏ, ꯊꯝꯕꯤꯌꯨ꯫ ꯑꯍꯥꯟꯕ ꯄꯥꯎꯔꯧ ꯑꯝꯇꯪ ꯊꯝꯖꯔꯛꯀꯦꯀꯣ, ꯄꯥꯕꯨꯡꯗ, ꯄꯥꯕꯨꯡꯒꯤ ꯑꯣꯏꯅ꯫ ꯍꯣꯏ꯫ ꯈꯣꯡ ꯆꯣꯠꯂꯒ ꯆꯤꯟ ꯆꯣꯠꯂꯤ ꯍꯥꯏꯔꯤꯕ ꯄꯥꯎꯔꯧ ꯑꯁꯤꯒꯤ ꯅꯨꯡꯒꯤ ꯑꯣꯏꯕ ꯑꯥꯔꯊꯁꯤ ꯄꯥꯕꯨꯡꯒꯤ ꯋꯥꯈꯜꯗ ꯀꯔꯤ ꯐꯥꯎꯕꯤꯕꯒꯦ? ꯃꯗꯨꯗꯤ ꯀꯩꯅꯣꯅꯦ, ꯊꯕꯛ ꯁꯨꯗꯅ ꯅꯨꯡꯉꯥꯏꯕ ꯌꯥꯕ ꯅꯠꯇꯦ꯫ ꯑꯗꯨꯗꯒꯤ ꯊꯕꯛ ꯁꯨꯗꯅ ꯋꯥꯗꯅ ꯆꯥꯕ ꯊꯛꯄ, ꯆꯤꯟ ꯆꯣꯠꯄ ꯌꯥꯗꯦ ꯍꯥꯏꯕꯒꯤ ꯑꯗꯨꯒꯨꯝꯕꯗ ꯑꯗꯨꯃꯛꯅꯤ ꯍꯥꯏꯖꯒꯦ꯫ ꯌꯥꯝꯅ ꯅꯨꯡꯉꯥꯏꯖꯩ, ꯄꯥꯕꯨꯡ, ꯄꯥꯕꯨꯡꯒꯤ ꯑꯣꯏꯕ ꯅꯨꯡꯒꯤ ꯑꯣꯏꯕ ꯋꯥꯔꯣꯜꯗꯣ ꯑꯩꯈꯣꯏ ꯈꯤꯇꯪ ꯊꯝꯕꯤꯔꯛꯄꯒꯤꯗꯃꯛꯇꯁꯨ꯫ ꯃꯇꯝ ꯆꯨꯞꯄꯗ ꯄꯥꯕꯨꯡꯗꯤ ꯑꯩꯈꯣꯏꯒꯤ ꯃꯦꯝꯕꯔ ꯑꯃꯅꯦꯅ ꯈꯟꯖꯔꯕꯅꯤꯀꯣ, ꯄꯥꯕꯨꯡ꯫ ꯑꯗꯨꯅ ꯍꯣꯏ꯫ ꯃꯊꯪꯒꯤ ꯅꯣꯡꯃꯥꯏꯖꯤꯡꯗꯁꯨ ꯁꯨꯡꯁꯣꯏ ꯁꯣꯏꯗꯅ ꯀꯣꯜ ꯇꯧꯕꯤꯔꯛꯇꯨꯅ ꯁꯔꯨꯛ ꯌꯥꯕꯤꯌꯨ, ꯑꯃꯗꯤ ꯑꯩꯈꯣꯏꯒꯤ ꯁꯟꯗꯣꯛꯂꯤꯕ ꯄ꯭ꯔꯣꯒ꯭ꯔꯥꯝ ꯀꯌꯥ ꯑꯁꯤꯕꯨ ꯄꯥꯕꯨꯡꯅ ꯁꯔꯨꯛ ꯁꯣꯏꯗꯅ ꯌꯥꯕꯤꯔꯛꯀꯅꯤ ꯍꯥꯏꯕꯒꯤ ꯑꯆꯦꯠꯄ ꯊꯥꯖꯕ ꯑꯃꯒ ꯂꯣꯏꯅꯅ ꯑꯩꯈꯣꯏꯅꯁꯨ ꯄꯥꯕꯨꯡꯗ ꯍꯥꯏꯖꯔꯤ, ꯄꯥꯕꯨꯡ꯫ ꯄꯥꯕꯨꯡ, ꯍꯣꯏ꯫ ꯄꯥꯕꯨꯡ, ꯑꯗꯨꯒ ꯌꯥꯝꯅ ꯅꯨꯡꯉꯥꯏꯕ ꯄꯥꯎ ꯑꯃꯅ ꯑꯩꯈꯣꯏꯒꯤ ꯌꯨꯝꯁꯀꯩꯁ ꯅꯨꯃꯤꯠꯇ, ꯌꯨꯝꯁꯀꯩꯁ ꯅꯨꯃꯤꯠ ꯈꯨꯗꯤꯡꯒꯤ ꯄꯨꯡ 7 ꯇꯥꯕ ꯃꯇꯝꯗ ꯑꯩꯈꯣꯏ ꯁꯪꯀ꯭ꯔꯤꯇꯟꯁꯨ ꯁꯣꯏꯗꯅ ꯄꯨꯔꯒ ꯂꯥꯛꯆꯔꯒꯅꯤꯀꯣ, ꯄꯥꯕꯨꯡ꯫ ꯍꯣꯏ꯫ ꯁꯤꯗꯁꯨ ꯄꯥꯕꯨꯡ ꯁꯔꯨꯛ ꯌꯥꯕꯤꯌꯨ ꯍꯥꯏꯅ ꯍꯥꯏꯖꯒꯦ꯫ ꯑꯗꯣ ꯉꯔꯥꯡꯒꯤ ꯀꯩꯅꯣꯁꯦ ꯇꯧꯗꯕ꯭ꯔꯥ, ꯄ꯭ꯔꯣꯒ꯭ꯔꯥꯝ ꯀꯩꯅꯣꯁꯦ? ꯍꯣꯏ꯫ ꯁꯦꯇꯔꯗꯦ ꯅꯥꯏꯠꯇꯣ? ꯑꯧ, ꯉꯔꯥꯡꯁꯦ ꯄꯥꯕꯨꯡ ꯈꯤꯇꯪ ꯈꯨꯗꯣꯡ ꯆꯥꯗꯕ ꯑꯃ ꯂꯩꯕꯒꯤꯗꯃꯛꯇ ꯉꯔꯥꯡ ꯄ꯭ꯔꯣꯒ꯭ꯔꯥꯝꯗꯤ ꯇꯧꯖꯍꯧꯗ꯭ꯔꯦ꯫ ꯍꯣꯏ, ꯑꯩꯅ ꯌꯦꯡꯕꯁꯤ ꯌꯦꯡꯕꯁꯤꯗꯤ ꯁꯨꯡꯂꯥꯛ ꯂꯥꯛꯇꯕ꯫ ꯑꯗꯨꯒꯤꯗꯃꯛꯇ ꯉꯥꯛꯄꯤꯒꯅꯤ, ꯄꯥꯕꯨꯡ꯫ ꯑꯩꯈꯣꯏ ꯃꯊꯪꯗ ꯁꯣꯏꯗꯅ ꯄꯥꯡꯊꯣꯛꯄ ꯉꯝꯕ ꯑꯣꯏꯖꯒꯦ ꯃꯌꯥꯝꯒꯤ ꯕꯣꯔꯗꯒꯤ꯫ ꯍꯣꯏ, ꯑꯗꯨꯗ ꯌꯨꯝꯁꯀꯩꯁꯗꯁꯨ ꯑꯃ ꯍꯥꯞꯆꯤꯟꯗꯣꯔꯦ, ꯑꯗꯨꯒ ꯑꯣꯛꯇꯣ ꯀꯨꯏꯖ ꯑꯃꯁꯨ ꯍꯥꯞꯆꯤꯟꯍꯟꯅꯤꯡꯕꯒꯤ ꯑꯄꯥꯝꯕ ꯂꯩꯖꯩ꯫ ꯍꯣꯏ ꯄꯥꯕꯨꯡ, ꯑꯗꯨꯁꯨ ꯑꯩꯈꯣꯏ ꯍꯥꯞꯆꯟꯅꯕ ꯀꯟꯅ ꯍꯣꯠꯅꯔꯤ ꯄꯥꯕꯨꯡ꯫ ꯍꯣꯏ, ꯍꯣꯏ꯫ ꯑꯗꯨꯗꯤ ꯌꯥꯝꯅ ꯅꯨꯡꯉꯥꯏꯖꯔꯦ, ꯄꯥꯕꯨꯡꯒ ꯉꯥꯏꯍꯥꯛꯁꯨ ꯋꯥꯔꯤ ꯋꯥꯇꯥꯏ ꯁꯥꯟꯅꯔꯦ꯫ ꯍꯧꯖꯤꯛ ꯄꯥꯕꯨꯡꯅ ꯄꯥꯝꯅ ꯈꯟꯕꯤꯔꯛꯈꯤꯕ ꯏꯁꯩ ꯑꯗꯨ ꯑꯩꯒꯤ ꯃꯔꯛꯁꯤꯗ ꯀꯩꯅꯣꯒꯤ ꯏꯆꯥ ꯏꯕꯦꯝꯃ ꯍꯣꯏꯅ ꯗꯥꯏꯂꯣꯛ ꯃꯆꯥ ꯑꯃꯇꯪꯗꯤ ꯇꯧꯕꯤꯕ ꯌꯥꯕꯤꯒꯗ꯭ꯔꯥ? ꯇꯁꯦꯡꯅ ꯍꯥꯏꯔꯕꯗ ꯄꯥꯕꯨꯡ ꯗꯥꯏꯂꯣꯛꯇꯤ ꯍꯩꯖꯗꯦ ꯑꯩꯒꯤꯗꯤ꯫ ꯅꯪ ꯍꯩꯕ꯭ꯔꯣ? ꯍꯥꯏꯐꯦꯠꯇꯪ ꯄꯥꯕꯨꯡꯅ ꯍꯥꯏꯔꯤꯁꯤ꯫ ꯍꯣꯏ, ꯑꯗꯨꯗꯤ ꯑꯩ ꯃꯆꯥ ꯑꯃꯇꯪ ꯇꯧꯖꯔꯛꯀꯦ꯫ ꯍꯣꯏ, ꯄꯥꯕꯨꯡ, ꯇꯧꯕꯤꯔꯣ, ꯇꯧꯕꯤꯔꯣ, ꯄꯥꯕꯨꯡ꯫ ꯃꯁꯤ ꯌꯥꯝꯅ ꯍꯩꯔꯨꯕꯒꯤꯗꯤ ꯅꯠꯆꯗꯦ, ꯀꯩꯅꯣꯅꯤ, ꯂꯥꯡꯕꯟ ꯇ꯭ꯔꯄꯣꯟꯒ ꯃꯔꯤ ꯂꯩꯅꯅ ꯁꯨꯝ ꯇꯧꯖꯔꯛꯄꯅꯤ꯫ ꯍꯣꯏ, ꯄꯥꯕꯨꯡ, ꯇꯧꯕꯤꯌꯣ꯫ ꯍꯣꯏ꯫ ꯅꯨꯄꯥ ꯑꯃꯅ ꯃꯥꯒꯤ ꯅꯨꯄꯤꯒ ꯇꯔꯄꯣꯟ ꯍꯩ ꯊꯤꯟꯕ ꯆꯠꯄꯒꯤ ꯋꯥꯔꯤ ꯁꯥꯟꯅꯕꯒꯤ ꯃꯇꯦꯛ ꯑꯃꯅꯤ꯫ ꯌꯥꯏꯌꯦ, ꯍꯧꯖꯔꯒꯦ꯫ ꯊꯝꯕꯤꯌꯨ, ꯄꯥꯕꯨꯡ, ꯇꯥꯃꯤꯟꯅꯁꯤ ꯃꯌꯥꯝ꯫ ꯅꯨꯄꯥꯁꯤꯅ ꯅꯨꯄꯤꯁꯤꯗ ꯍꯥꯏꯕꯖꯥꯠꯅꯤ ꯑꯍꯥꯟꯕꯗ꯫ ꯍꯣꯏ꯫ "ꯅꯪꯕꯨ ꯌꯨꯝꯒꯤ ꯍꯩꯁꯣꯏ ꯊꯤꯟꯕ ꯆꯠꯇꯣꯏ ꯅꯠꯇ꯭ꯔꯣ?" "ꯆꯠꯀꯅꯤ ꯃꯣꯏ ꯇꯥꯃꯣ꯫ ꯉꯁꯤꯗꯤ ꯏꯆꯟꯅꯨꯄꯤꯅ ꯂꯥꯛꯂꯕꯅꯤꯅ ꯑꯩꯅ ꯆꯠꯊꯣꯛꯂꯕꯗꯤ ꯅꯨꯡꯉꯥꯏꯔꯔꯣꯏ, ꯑꯗꯨꯅ ꯑꯩꯗꯤ ꯍꯌꯦꯡ ꯆꯠꯇꯣꯏꯅꯤ ꯃꯣꯏ ꯇꯥꯃꯣ꯫" "ꯄꯨꯒꯗꯧꯕ ꯍꯩꯔꯥ ꯂꯩꯗ꯭ꯔꯤꯕ ꯅꯠꯇ꯭ꯔꯣ?" "ꯂꯩꯗ꯭ꯔꯤ ꯇꯥꯃꯣ꯫" "ꯅꯪꯒꯤꯗꯤ ꯃꯆꯤꯠ ꯃꯆꯤꯠ ꯂꯩꯕꯁꯨ ꯅꯪꯂꯔꯣꯏ, ꯑꯗꯨꯅ ꯂꯨꯄꯥ 1400ꯒꯤ ꯄꯦꯛ ꯑꯣꯏꯅ ꯍꯌꯦꯡ ꯊꯣꯛꯈꯤꯕꯗ ꯂꯩꯔꯁꯤꯀꯣ ꯔꯣꯃꯤꯂꯥ꯫" "1400ꯒꯤ ꯄꯦꯛ? ꯑꯗꯨꯗꯤ ꯀꯃꯥꯏꯅ ꯇꯧꯕꯖꯥꯠꯅꯣ ꯇꯥꯃꯣ?" "ꯍꯟꯗꯛꯀꯤ ꯑꯅꯧꯕꯅꯤ, ꯂꯐꯣꯏ, ꯁꯦꯝ, ꯑꯗꯒꯤ ꯍꯩꯖꯥꯡ, ꯀꯤꯍꯣꯝ, ꯑꯗꯩ ꯀꯝꯂꯥ, ꯃꯧꯁꯨꯃꯤ, ꯑꯪꯒꯨꯔ, ꯀ꯭ꯋꯥ ꯃꯅꯥ ꯈꯤꯇꯪ ꯌꯥꯎꯗꯕꯅꯤ꯫ ꯑꯁ, ꯌꯥꯝꯅ ꯐꯖꯈ꯭ꯔꯕ ꯖꯥꯠꯅꯤꯗ, ꯅꯪꯁꯨ ꯄꯥꯝꯅꯤ ꯃꯗꯨ ꯎꯕꯗ꯫ ꯑꯗꯣ ꯍꯌꯦꯡ ꯑꯩꯅ ꯊꯤꯟꯕꯤꯔꯅꯤ ꯅꯪ, ꯑꯗꯨꯒ ꯊꯥꯗꯔꯝꯂꯒ ꯑꯩꯅ ꯑꯣꯐꯤꯁꯇ, ꯑꯗꯨꯒ ꯍꯜꯂꯛꯄꯗꯅ ꯅꯧꯄꯥ ꯑꯂꯦꯛꯖꯦꯟꯗꯔꯅ꯫ ꯌꯥꯔꯦꯀꯣ?" "ꯍꯣꯏ, ꯌꯥꯔꯦ꯫" ꯏꯆꯥ ꯏꯕꯦꯝꯃ, ꯃꯈꯣꯏ ꯑꯅꯤꯁꯨ ꯌꯥꯅꯈ꯭ꯔꯦ꯫ ꯑꯩꯒꯤꯁꯨ ꯏꯁꯩ ꯊꯥꯕꯤꯔꯛꯂꯣ, ꯌꯥꯅꯔꯁꯤ꯫ ꯄꯥꯕꯨꯡꯒꯤ ꯗꯥꯏꯂꯣꯛꯁꯦ ꯏꯁꯥꯅ ꯏꯕꯤꯕ ꯑꯣꯏꯒꯗꯣꯏꯕ꯭ꯔꯥ? ꯍꯣꯏ꯫ ꯌꯥꯝꯅ ꯐꯖꯕ, ꯄꯥꯕꯨꯡꯁꯦ ꯋꯥꯈꯜ ꯌꯥꯝꯅ ꯂꯩꯕ꯫ ꯌꯥꯝ ꯅꯨꯡꯉꯥꯏꯖꯩ ꯄꯥꯕꯨꯡ, ꯉꯁꯤꯗꯤ ꯇꯣꯞ ꯇꯣꯞꯄ ꯃꯍꯥꯎ ꯑꯃꯁꯨ ꯐꯪꯍꯟꯕꯤꯔꯦ꯫ ꯍꯧꯖꯤꯛꯇꯤ ꯄꯥꯕꯨꯡ, ꯑꯗꯨꯗꯤ ꯄꯥꯕꯨꯡꯅ ꯄꯥꯝꯅ ꯈꯟꯕꯤꯔꯛꯄ ꯏꯁꯩ ꯑꯗꯨ ꯑꯩꯈꯣꯏ ꯊꯥꯖꯔꯛꯂꯒꯦ, ꯃꯌꯥꯝ ꯄꯨꯟꯅ ꯇꯥꯃꯤꯟꯅꯔꯁꯤ꯫ ꯍꯣꯏ, ꯊꯥꯒꯠꯆꯔꯤ꯫ ꯊꯥꯒꯠꯆꯔꯤ ꯄꯥꯕꯨꯡꯕꯨꯁꯨ꯫ ꯆꯄꯥꯟꯗ ꯀꯨꯀꯨ ꯀꯨꯀꯨ ꯈꯣꯡꯂꯤ ꯂꯝ ꯈꯨꯅꯨ꯫ ꯃꯅꯥ ꯀꯪꯅ ꯂꯥꯏ ꯑꯣꯏꯔꯕ ꯇꯦꯔꯥ ꯄꯥꯟꯗ ꯀꯨꯀꯨ ꯀꯨꯀꯨ ꯈꯣꯡꯂꯤ ꯂꯝ ꯈꯨꯅꯨ꯫ ꯂꯥ, ꯆꯐꯨꯁꯤꯗ ꯏꯁꯤꯡ ꯊꯛꯂꯣ ꯂꯥ, ꯂꯥ, ꯈꯧꯔꯥꯡꯂꯕ ꯏꯄꯥ ꯏꯄꯨ ꯂꯥ, ꯂꯥ, ꯆꯐꯨꯁꯤꯗ ꯏꯁꯤꯡ ꯊꯛꯂꯣ ꯂꯥ, ꯂꯥ, ꯈꯧꯔꯥꯡꯂꯕ ꯏꯄꯥ ꯏꯄꯨ ꯂꯥ꯫ ꯆꯦꯡ ꯊꯣꯏꯗꯤꯡ ꯐꯧ ꯊꯥꯗꯣꯛꯄꯤꯒꯦ ꯂꯥꯎ, ꯆꯦꯡ ꯊꯣꯏꯗꯤꯡ ꯐꯧ ꯊꯥꯗꯣꯛꯄꯤꯒꯦ ꯂꯥꯎ, ꯃꯅꯥ ꯀꯪꯂ ꯂꯥꯏ ꯑꯣꯏꯔꯕ ꯇꯦꯔꯥ ꯄꯥꯟꯗ ꯀꯨꯀꯨ ꯀꯨꯀꯨ ꯈꯣꯡꯂꯤ ꯂꯝ ꯈꯨꯅꯨ꯫ ꯃꯊꯪꯒꯤ ꯀꯣꯜ ꯑꯃꯨꯛ ꯄꯥꯏꯈꯠꯆꯒꯦ꯫ ꯍꯜꯂꯣ꯫ ꯍꯜꯂꯣ꯫ ꯀꯣꯜ ꯇꯧꯕꯤꯔꯛꯂꯤꯕꯒꯤ ꯂꯩꯐꯝꯒ ꯃꯤꯡꯒ ꯑꯝꯇ ꯊꯝꯕꯤꯌꯨ꯫ ꯑꯣ, ꯑꯩ ꯀ꯭ꯋꯥꯀꯩꯊꯦꯜ ꯃꯌꯥꯏ ꯀꯣꯏꯕꯤꯗꯒꯤ ꯀ꯭ꯋꯥꯀꯩꯊꯦꯜ ꯃꯌꯥꯏ ꯀꯣꯏꯕꯤꯗꯒꯤ ꯂꯥꯡꯂꯦꯟ꯫ ꯂꯥꯡꯂꯦꯟ꯫ ꯂꯥꯡꯂꯦꯟꯒꯤ ꯑꯄꯥꯝꯕ ꯏꯁꯩ ꯑꯝꯇꯪ ꯈꯟꯕꯤꯌꯨ꯫ ꯑꯩꯅ ꯈꯟꯕꯤꯒꯗꯧꯔꯤꯕ ꯏꯁꯩꯁꯦ ꯑꯩꯅ ꯌꯥꯝꯅ ꯄꯥꯝꯅ ꯇꯥꯖꯕ ꯏꯁꯩꯅꯦꯕ꯫ ꯍꯣꯏ, ꯍꯥꯏꯕꯤꯌꯨ꯫ ꯑꯩꯅ ꯌꯥꯝꯅ, ꯀꯩ ꯍꯥꯏꯅꯤ, ꯊꯕꯛ ꯇꯧꯕ ꯑꯣꯏꯔꯣ, ꯐꯤ ꯇꯨꯕ ꯑꯣꯏꯔꯣ, ꯑꯗꯨꯝ ꯇꯥꯖꯕ꯫ ꯍꯣꯏ꯫ ꯑꯗ ꯑꯩꯅ ꯃꯃꯤ ꯇꯤꯚꯤꯒꯤ ꯂꯥꯏꯚ ꯊꯥꯕꯁꯦ ꯎꯕꯁꯤꯗꯀꯣ, ꯍꯣꯏ, ꯍꯣꯏ꯫ ꯑꯩꯅ ꯀꯣꯜꯁꯦ ꯐꯪꯕ꯭ꯔꯥ ꯌꯦꯡꯕꯁꯤꯗ, ꯁꯤꯗ ꯌꯥꯝ ꯍꯔꯥꯎꯃꯟꯈꯤꯗꯅ ꯍꯥꯏꯇꯥꯔꯦ꯫ ꯑꯗꯨꯅ ꯑꯩꯅ ꯄꯥꯝꯕ ꯏꯁꯩꯁꯦ ꯑꯝꯇ ꯈꯟꯖꯒꯦꯅ ꯇꯧꯕ꯫ ꯈꯟꯕꯤꯌꯨ, ꯍꯔꯥꯎꯅꯁꯨ ꯀꯣꯜ ꯇꯧꯕꯤꯔꯛꯑꯦ, ꯍꯔꯥꯎꯅ ꯏꯁꯩ ꯑꯝꯇꯪ ꯈꯟꯕꯤꯌꯨ꯫ ꯑꯣ, ꯏꯀꯥꯏ ꯊꯤꯕꯤ ꯅꯪꯒꯤꯅ ꯏꯁꯩ ꯑꯃ ꯂꯩꯕꯅꯦ, ꯑꯩꯅ ꯌꯥꯝꯅ ꯇꯣꯏꯅ ꯇꯥꯖꯕ꯫ ꯀꯩꯅꯣ, ꯁꯩꯁꯛꯄ ꯀꯅꯥ ꯑꯣꯏꯕꯤꯗꯣꯏꯅꯣ? ꯁꯩꯁꯛꯄꯁꯦ ꯀꯨꯟꯖꯦꯁꯣꯔ ꯈꯣꯏꯁꯅꯥꯝ ꯑꯃ ꯏꯁꯩ ꯁꯛꯄ ꯑꯃ ꯂꯩꯕꯅꯦ, ꯃꯥꯅ ꯁꯛꯄ ꯏꯁꯩ ꯑꯩꯅ ꯌꯥꯝ ꯄꯥꯝꯖꯕ, ꯑꯗꯨ ꯑꯝꯇ ꯊꯥꯕꯤꯌꯨ꯫ ꯍꯣꯏ, ꯑꯩꯈꯣꯏ ꯏꯁꯩꯗꯨ ꯊꯥꯖꯔꯛꯀꯦ꯫ ꯏꯁꯩꯗꯣ ꯑꯩꯈꯣꯏ ꯃꯇꯦꯛ ꯑꯃꯇꯪꯒ ꯉꯪꯊꯣꯛꯄꯤꯔꯝꯃꯗꯤ ꯌꯥꯝ ꯅꯨꯡꯉꯥꯏꯖꯒꯅꯤ꯫ ꯑꯩꯗꯤ ꯏꯃꯥꯅ ꯄꯣꯛꯄꯗꯩ ꯏꯁꯩ ꯁꯛꯇꯕꯅꯤꯅ ꯍꯩꯇꯕ꯫ ꯏꯁꯩ ꯁꯛꯄꯗꯤ ꯍꯩꯇꯦ, ꯏꯁꯩ ꯇꯥꯕꯗꯤ ꯍꯩꯌꯦꯕ꯫ ꯏꯁꯩ ꯇꯥꯕꯗꯤ ꯌꯥꯝ ꯄꯥꯝꯖꯕ꯫ ꯑꯩꯅ ꯁꯤ ꯏꯁꯩꯁꯦ ꯇꯨꯝꯕ ꯑꯣꯏꯒꯦꯔꯥ ꯆꯥꯕ ꯑꯣꯏꯒꯦꯔꯥ ꯑꯗꯨꯝ ꯇꯥꯖꯕ꯫ ꯑꯗꯨꯒ ꯃꯃꯤ ꯇꯤꯚꯤꯒꯤ ꯁꯤ ꯐꯣꯟ ꯐꯪꯕꯁꯤꯗ ꯍꯔꯥꯎꯃꯟꯈꯤꯗꯅ ꯃꯌꯥꯝꯒꯤꯁꯨ ꯇꯥꯍꯟꯅꯤꯡꯗꯅ ꯑꯩꯅ ꯁꯤ ꯏꯁꯩꯁꯦ ꯍꯧꯖꯤꯛ ꯈꯟꯖꯒꯦꯅ ꯈꯟꯖꯔꯛꯄꯅꯤ꯫ ꯑꯗꯣ ꯉꯁꯤꯁꯦ ꯑꯍꯥꯟꯕ ꯀꯣꯜ ꯇꯧꯕꯤꯔꯛꯄ ꯑꯣꯏꯗꯣꯏꯔꯥ? ꯉꯁꯤꯅ ꯑꯍꯥꯟꯕ ꯁꯔꯨꯛ ꯌꯥꯕꯤꯕ ꯑꯣꯏꯗꯣꯏꯔꯥ? ꯑꯩꯁꯦ ꯑꯗꯨꯝ ꯀꯩꯅꯣ, ꯂꯥꯏꯚ ꯑꯣꯏꯅꯗꯤ ꯌꯦꯡꯖꯩꯌꯦꯕ꯫ ꯍꯣꯏ꯫ ꯐꯣꯟ ꯐꯪꯕꯁꯦ ꯉꯁꯤꯅ ꯑꯍꯥꯟꯕꯅꯦ ꯍꯥꯏꯇꯥꯔꯦ꯫ ꯑꯩ ꯍꯥꯟꯅ ꯁꯨꯝ ꯀꯩꯅꯣ ꯇꯧꯖꯈ꯭ꯔꯦ, ꯍꯥꯏꯗꯤ ꯑꯗꯨꯝ ꯇ꯭ꯔꯥꯏꯗꯤ ꯇꯧꯖꯈ꯭ꯔꯦꯕ꯫ ꯍꯣꯏ꯫ ꯐꯣꯟꯁꯦ ꯁꯨꯡꯐꯪ ꯐꯪꯗꯕ꯫ ꯑꯗꯣ ꯉꯁꯤ ꯐꯪꯕꯁꯤꯗ ꯑꯁꯨꯛꯀꯤ ꯃꯇꯤꯛ ꯍꯔꯥꯎꯕ ꯐꯣꯡꯗꯣꯛꯆꯔꯤ꯫ ꯌꯥꯝ ꯅꯨꯡꯉꯥꯏ, ꯉꯁꯤꯗꯤ ꯗꯥꯎ ꯌꯥꯝ ꯌꯥꯕ ꯅꯨꯃꯤꯠꯇꯣ ꯑꯣꯏꯗꯣꯏꯅꯤꯀꯣ꯫ ꯍꯣꯏ, ꯃꯥꯅꯦ, ꯍꯤꯟꯖꯥꯡꯒ ꯍꯥꯎꯗꯧ ꯃꯥꯜꯂꯦ꯫ ꯏꯟꯖꯥꯡꯁꯦ ꯀꯩ ꯊꯣꯡꯕꯤꯔꯒꯦ ꯉꯁꯤꯁꯤꯕꯣ? ꯍꯤꯟꯖꯥꯡꯁꯦ ꯀꯥꯡꯁꯣꯏꯅꯦ, ꯑꯗꯨ ꯑꯣꯏꯔꯁꯨ ꯀꯥꯡꯁꯣꯏ ꯑꯣꯏꯔꯒꯁꯨ ꯑꯗꯨꯝ ꯌꯥꯝꯅ, ꯀꯩ ꯍꯥꯏꯅꯤ, ꯑꯣꯏꯅꯝꯕ ꯀꯥꯡꯁꯣꯏ ꯑꯣꯏꯔꯅꯤ ꯍꯥꯏꯇꯥꯔꯦ ꯉꯁꯤꯁꯦ ꯃꯃꯤ ꯇꯤꯚꯤꯒꯤ ꯂꯥꯏꯚꯇ ꯁꯔꯨꯛ ꯌꯥꯕ ꯐꯪꯖꯕꯁꯦ꯫ ꯌꯥꯝ ꯅꯨꯡꯉꯥꯏꯖꯩ ꯑꯩꯈꯣꯏꯒꯤ ꯁꯤꯒꯨꯝꯕ ꯄ꯭ꯔꯣꯒ꯭ꯔꯥꯝ ꯑꯁꯤꯗ ꯌꯥꯝꯅ ꯊꯋꯥꯏ ꯌꯥꯎꯅ ꯑꯩꯈꯣꯏꯒꯤ ꯁꯤꯒꯤ ꯄ꯭ꯔꯣꯒ꯭ꯔꯥꯝ ꯁꯔꯨꯛ ꯌꯥꯕꯤꯔꯛꯄꯒꯤꯗꯃꯛꯇ꯫ ꯍꯣꯏ꯫ ꯑꯩꯈꯣꯏ ꯍꯥꯟꯅ ꯑꯗꯨꯝ ꯌꯦꯡꯗꯨꯅ ꯂꯥꯛꯄꯤꯕ ꯑꯣꯏꯔꯒꯗꯤ ꯑꯩꯈꯣꯏꯅ ꯃꯃꯤ ꯇꯤꯚꯤ ꯆꯣꯏꯁꯀꯤ ꯆꯠꯅꯕꯤ ꯑꯃ ꯑꯣꯏꯅ ꯄꯥꯎꯔꯧ ꯄꯥꯎꯇꯥꯛ ꯑꯃ ꯑꯗꯨꯝ ꯑꯩꯈꯣꯏ ꯀꯣꯂꯔ ꯈꯨꯗꯤꯡꯃꯛꯀꯤ ꯊꯝꯃꯤꯀꯣ꯫ ꯑꯥꯎ꯫ ꯑꯗꯣ ꯁꯣꯝ ꯂꯥꯡꯂꯦꯟꯗꯁꯨ ꯑꯃꯇꯪ ꯊꯝꯖꯔꯛꯀꯦ꯫ ꯑꯥꯎ, ꯊꯝꯕꯤꯔꯛꯑꯣ, ꯑꯩ ꯈꯪꯕ꯭ꯔꯥ ꯌꯦꯡꯖꯒꯦ꯫ ꯍꯣꯏ꯫ ꯑꯩꯈꯣꯏꯅ ꯊꯝꯖꯔꯤꯕ ꯄꯥꯎꯔꯧ ꯑꯁꯤꯒꯤ ꯅꯨꯡꯒꯤ ꯑꯣꯏꯕ ꯋꯥꯍꯟꯊꯣꯛꯇꯤ ꯂꯥꯡꯂꯦꯟꯗ ꯐꯥꯎꯕꯗꯨ ꯊꯝꯕꯤꯌꯨꯀꯣ꯫ ꯑꯥꯎ, ꯊꯝꯖꯒꯦ꯫ ꯅꯨꯡ ꯇꯥꯎꯔꯅꯤ, ꯂꯁꯤꯡ ꯂꯨꯞꯂꯅꯤ꯫ ꯅꯨꯡꯅ ꯇꯥꯎꯔꯅꯤ, ꯂꯁꯤꯡꯅ ꯂꯨꯞꯂꯅꯤ꯫ ꯍꯥꯏꯔꯤꯕ ꯄꯥꯎꯔꯧ ꯑꯁꯤꯒꯤ, ꯍꯣꯏ, ꯅꯨꯡꯒꯤ ꯑꯣꯏꯕ ꯑꯥꯔꯊꯗꯨ ꯊꯝꯕꯤꯌꯨ꯫ ꯅꯨꯡꯅ ꯇꯥꯎꯔꯅꯤ, ꯂꯁꯤꯡꯅ ꯂꯨꯞꯂꯅꯤ ꯍꯥꯏꯕ꯫ ꯍꯣꯏ꯫ ꯍꯣꯏ꯫ ꯌꯥꯝ ꯂꯨꯕ ꯋꯥꯅꯤꯅꯦ ꯑꯗꯨꯗꯤ꯫ ꯌꯥꯝꯅ ꯂꯨꯅ ꯊꯣꯛꯂꯕ꯭ꯔꯣ? ꯑꯁ, ꯌꯥꯝ ꯂꯨꯅ ꯊꯣꯛꯑꯦꯕꯣ꯫ ꯀꯩꯁꯨ ꯀꯥꯏꯗꯦ꯫ ꯁꯤꯗꯤ ꯍꯥꯏꯗꯤ ꯂꯩꯗꯅ, ꯑꯇꯣꯞꯄ ꯌꯨꯅꯤꯚꯔꯁ ꯑꯃꯗ ꯆꯠꯈꯤꯕꯒꯤ ꯇꯥꯏꯞꯇ ꯋꯥꯔꯤꯁꯦ꯫ ꯑꯩꯈꯣꯏꯅ ꯌꯥꯝꯅ ꯂꯨꯅ ꯊꯣꯛꯑꯦꯅ ꯊꯝꯕꯤꯔꯤꯕꯗꯣ ꯍꯧꯖꯤꯛꯇ ꯂꯥꯡꯂꯦꯟꯅ, ꯁꯤꯒꯨꯝꯕ ꯄꯥꯎꯔꯧ ꯀꯌꯥ ꯑꯁꯤ ꯇꯥꯕꯤꯕ ꯌꯥꯎꯔꯒꯗꯤ, ꯁꯤꯒꯨꯝꯕ ꯃꯥꯡꯊꯔꯛꯈ꯭ꯔꯕ ꯑꯩꯈꯣꯏꯒꯤ ꯄꯥꯎꯔꯧꯁꯤꯡ ꯑꯁꯤ ꯌꯣꯛꯈꯠꯆꯒꯦ ꯍꯥꯏꯅ ꯑꯩꯈꯣꯏꯅ ꯃꯃꯤ ꯇꯤꯚꯤ ꯆꯣꯏꯁꯅ ꯁꯤꯒꯤ ꯄ꯭ꯔꯣꯒ꯭ꯔꯥꯝ ꯑꯁꯤꯗ ꯑꯩꯈꯣꯏꯅ ꯍꯥꯞꯆꯤꯟꯖꯕꯅꯤ꯫ ꯑꯗꯨꯒꯤꯗꯃꯛꯇꯅꯤ ꯑꯩꯈꯣꯏꯅ ꯁꯤꯒꯤ ꯄꯥꯟꯗꯝ ꯑꯁꯤꯒ ꯂꯣꯏꯅꯅ ꯃꯌꯥꯝ ꯄꯨꯟꯅ ꯈꯪꯃꯤꯟꯅꯁꯤ ꯍꯥꯏꯕꯒꯤ ꯄꯥꯟꯗꯝꯗꯅꯤꯀꯣ ꯑꯩꯈꯣꯏꯅ ꯍꯥꯞꯆꯔꯤꯕꯁꯦ꯫ ꯑꯗꯣ ꯍꯧꯖꯤꯛ ꯂꯥꯡꯂꯦꯟꯅ ꯈꯪꯕꯤꯗ꯭ꯔꯒꯁꯨ, ꯁꯤꯒꯤ ꯀꯣꯜꯁꯦ ꯍꯦꯛ ꯊꯝꯕ ꯂꯣꯏꯔꯒ ꯀꯔꯤ ꯍꯥꯏꯔꯤꯅꯣ, ꯅꯨꯡꯒꯤ ꯑꯣꯏꯕ ꯑꯥꯔꯊꯁꯤ ꯀꯔꯤꯅꯣ ꯍꯥꯏꯕ ꯊꯤꯅꯤꯡꯕ ꯑꯃꯗꯤ ꯁꯣꯏꯗꯅ ꯐꯥꯎꯔꯝꯒꯅꯤ ꯈꯜꯂꯦ ꯂꯥꯡꯂꯦꯟꯒꯤ ꯋꯥꯈꯜꯗ꯫ ꯑꯩꯁꯨ ꯌꯥꯝ ꯈꯪꯖꯅꯤꯡꯉꯦ, ꯇꯥꯕꯗ ꯌꯥꯝꯅ ꯀꯩ ꯍꯥꯏꯅꯤ, ꯌꯥꯝꯅ ꯑꯔꯨꯕ ꯌꯥꯝ ꯐꯖꯕ ꯄꯥꯎꯈꯨꯝ ꯑꯃꯗꯤ ꯑꯣꯏꯌꯦꯕ꯫ ꯍꯣꯏ꯫ ꯑꯔꯥꯏꯕ ꯑꯃꯗꯤ ꯑꯣꯏꯗꯦꯕ꯫ ꯑꯗꯨꯅꯤ ꯄꯨꯛꯅꯤꯡꯗ ꯍꯥꯏꯅꯤꯡꯉꯤꯁꯤ ꯀꯩꯅꯣ ꯀꯥꯏꯅ ꯈꯟꯕꯁꯦ, ꯁꯤ ꯈꯜꯂꯒ ꯊꯤꯗꯣꯛꯑꯅꯤ, ꯊꯤꯗꯣꯛꯄꯗꯒꯤꯗꯤ ꯈꯪꯉꯅꯤ, ꯅꯠꯇ꯭ꯔꯥ? ꯍꯣꯏ꯫ ꯑꯗꯨ ꯈꯪꯅꯕꯒꯤ ꯄꯥꯟꯗꯝꯗꯅꯦꯕ ꯑꯩꯈꯣꯏꯅ ꯍꯥꯞꯆꯤꯟꯖꯔꯤꯕꯁꯤꯁꯨ꯫ ꯍꯣꯏ꯫ ꯑꯗꯨꯅ ꯑꯩꯈꯣꯏꯒꯤ ꯄꯥꯟꯗꯝꯁꯦ ꯃꯥꯏ ꯄꯥꯛꯄ ꯈꯤꯇꯪ ꯍꯧꯔꯛꯑꯦꯅ ꯑꯩꯈꯣꯏꯅ ꯂꯧꯖꯗꯣꯏꯅꯦꯕꯀꯣ꯫ ꯃꯌꯥꯝꯒ ꯄꯨꯟꯅ ꯀꯥꯟꯅꯃꯤꯟꯅꯁꯤ, ꯈꯪꯃꯤꯟꯅꯁꯤ, ꯃꯥꯡꯊꯔꯛꯂꯕ ꯏꯄꯥ ꯏꯄꯨꯁꯤꯡꯅ ꯊꯝꯂꯝꯕ ꯄꯥꯎꯔꯧ ꯀꯌꯥ ꯑꯁꯤꯕꯨ ꯌꯣꯛꯈꯠꯃꯤꯟꯅꯁꯤ ꯍꯥꯏꯕꯒꯤ ꯄꯥꯟꯗꯝꯗ꯫ ꯂꯥꯡꯂꯦꯟ, ꯑꯩꯈꯣꯏꯅ ꯁꯟꯗꯣꯛꯆꯕ ꯄ꯭ꯔꯣꯒ꯭ꯔꯥꯝꯁꯤꯡ ꯑꯁꯤ ꯀꯔꯤ ꯀꯔꯤꯗꯤ ꯁꯔꯨꯛ ꯌꯥꯕꯤꯒꯦ? ꯑꯩꯁꯦ ꯑꯗꯨꯝ ꯀꯩꯅꯣ ꯇꯧꯕ, ꯍꯥꯏꯗꯤ ꯄꯥꯎꯒꯨꯝꯕ ꯑꯗꯨꯝ ꯀꯩꯅꯣꯗꯩ, ꯃꯃꯤ ꯇꯤꯚꯤꯗꯩ ꯑꯗꯨꯝ ꯇꯥꯖꯩ ꯍꯥꯏꯇꯥꯔꯦ꯫ ꯑꯁꯣꯝꯅ ꯑꯞꯗꯦꯠ ꯇꯧꯕꯤꯔꯛꯄ ꯑꯗꯨꯝ, ꯑꯗꯣ ꯃꯃꯤ ꯇꯤꯚꯤꯁꯦ ꯑꯩꯅꯁꯨ ꯐꯦꯁꯕꯨꯛꯇꯁꯨ ꯐꯣꯂꯣ ꯇꯧꯖꯕꯅꯦ꯫ ꯍꯣꯏ꯫ ꯑꯗꯒꯤ ꯑꯗꯨꯅ ꯑꯗꯨꯝ ꯐꯦꯁꯕꯨꯛꯇ ꯑꯗꯨꯝ ꯇꯣꯏꯅ ꯄꯥꯏꯕꯅꯤꯅ, ꯍꯥꯏꯗꯤ ꯑꯗꯨꯝ ꯄꯥꯎ ꯀꯔꯤ ꯀꯔꯥ ꯌꯨꯇ꯭ꯌꯨꯕꯇ ꯆꯪꯉꯨꯗ꯭ꯔꯒꯁꯨ ꯑꯗꯨꯝ ꯊꯣꯛꯂꯛꯑꯦ꯫ ꯑꯗꯨꯝ ꯊꯣꯛꯂꯛꯑꯦꯕ꯫ ꯑꯩ ꯀꯩꯅꯣ ꯇꯧꯕꯁꯦ, ꯃꯃꯤ ꯇꯤꯚꯤꯒꯤ, ꯍꯥꯏꯗꯤ ꯑꯞꯗꯦꯠꯁꯦ ꯑꯗꯨꯝ ꯂꯥꯛꯑꯦ ꯍꯥꯏꯇꯥꯔꯦ, ꯑꯩ ꯐꯣꯟꯗ ꯅꯣꯇꯤꯐꯤꯀꯦꯁꯟꯁꯦ꯫ ꯑꯗꯨꯅ ꯃꯃꯤ ꯇꯤꯚꯤꯒꯤꯁꯦ ꯑꯌꯥꯝꯕ ꯑꯗꯨꯝ ꯑꯩ ꯑꯗꯨꯝ ꯊꯥꯒꯠꯂꯛꯄꯁꯤꯡꯁꯦ ꯑꯌꯥꯝꯕ ꯑꯩ ꯂꯣꯏ ꯑꯗꯨꯝ ꯌꯦꯡꯖꯩ ꯍꯥꯏꯇꯥꯔꯦ, ꯍꯦꯛ ꯁꯪꯉꯗꯤ꯫ ꯌꯥꯝ ꯅꯨꯡꯉꯥꯏ꯫ ꯌꯦꯡꯕꯁꯨ ꯊꯥꯖꯗꯦꯕ, ꯍꯦꯛ ꯁꯪꯕꯨ ꯁꯪꯉꯗꯤ꯫ ꯍꯣꯏ, ꯌꯥꯝ ꯅꯨꯡꯉꯥꯏꯖꯩ ꯂꯥꯡꯂꯦꯟ꯫ ꯂꯥꯡꯂꯦꯟꯅ ꯍꯧꯖꯤꯛ ꯄꯥꯝꯅ ꯈꯟꯕꯤꯔꯛꯄ ꯏꯁꯩ ꯑꯗꯨ ꯑꯩꯈꯣꯏ ꯊꯥꯖꯅꯕ ꯇꯧꯖꯔꯛꯂꯒꯦ꯫ ꯍꯣꯏ, ꯊꯥꯕꯤꯌꯨ꯫ ꯑꯗꯨ ꯇꯥꯔꯒ ꯑꯩ ꯏꯟꯖꯥꯡꯒꯁꯦ ꯍꯥꯎꯅ ꯆꯥꯖꯔꯒꯦ ꯉꯁꯤ꯫ ꯃꯇꯨꯡꯗꯁꯨ ꯑꯗꯨꯝ ꯁꯔꯨꯛ ꯌꯥꯕꯤꯌꯨꯅ ꯊꯝꯖꯒꯦ, ꯂꯥꯡꯂꯦꯟ꯫ ꯗꯦꯗꯤꯀꯦꯠ ꯍꯣꯏ, ꯁꯣꯏꯗꯅ ꯃꯊꯪꯗꯁꯨ ꯑꯩ ꯐꯣꯟ ꯐꯪꯕ ꯑꯣꯏꯖꯒꯦ꯫ ꯑꯣꯏꯕꯤꯌꯨ꯫ ꯏꯁꯩꯁꯦ ꯀꯅꯥ ꯀꯅꯥꯗꯗꯤ ꯗꯦꯗꯤꯀꯦꯠ ꯇꯧꯕꯤꯅꯤꯡꯕ ꯂꯩꯕꯒꯦ? ꯗꯦꯗꯤꯀꯦꯠꯁꯦ ꯀꯩꯅꯣꯗꯒꯤ, ꯌꯨꯝꯅꯥꯝ ꯍꯨꯏꯗ꯭ꯔꯣꯝꯗꯒꯤ ꯕꯤꯁ꯭ꯋꯖꯤꯠꯀꯤ ꯃꯣꯏ ꯃꯇꯩ ꯃꯅꯥꯎ, ꯑꯗꯒꯤ ꯑꯩꯒꯤ, ꯁꯤꯒꯤ ꯀꯩ ꯍꯥꯏꯅꯤ, ꯏꯝꯄꯦꯛ, ꯃꯃꯤ ꯇꯤꯚꯤꯒꯤ ꯂꯥꯏꯚ ꯌꯦꯡꯕꯤꯔꯤꯕ ꯃꯌꯥꯝꯁꯤꯗ ꯂꯣꯏꯅ ꯗꯦꯗꯤꯀꯦꯠ ꯇꯧꯔꯒ ꯇꯥꯃꯤꯟꯅꯖꯔꯒꯦ꯫ ꯌꯥꯝ ꯅꯨꯡꯉꯥꯏꯖꯩ꯫ ꯑꯗꯨꯗꯤ ꯂꯥꯡꯂꯦꯟ ꯏꯁꯩ ꯑꯗꯨ ꯊꯥꯖꯔꯛꯂꯒꯦ, ꯁꯣꯝꯅ ꯗꯦꯗꯤꯀꯦꯠ ꯇꯧꯕꯤꯔꯤꯕ ꯃꯌꯥꯝ ꯑꯗꯨꯒ ꯄꯨꯟꯅ ꯇꯥꯃꯤꯟꯅꯔꯁꯤ꯫ ꯑꯥꯎ꯫ ꯊꯥꯒꯠꯆꯔꯤ꯫ Thank you, thank you. ꯋꯥꯔꯧ ꯂꯩꯕ ꯃꯤꯠꯌꯦꯡ, ꯃꯔꯝ ꯂꯩꯕ ꯃꯤꯅꯣꯛ, ꯏꯀꯥꯏ ꯊꯤꯕꯤ ꯅꯪꯒꯤ ꯃꯔꯧ ꯂꯩꯕ ꯃꯤꯠꯌꯦꯡ, ꯃꯔꯝ ꯂꯩꯕ ꯃꯤꯅꯣꯛ꯫ ꯃꯤꯠꯌꯦꯡꯗꯨꯅ ꯋꯥꯍꯪ ꯑꯃ ꯍꯪꯂꯤꯕꯔꯥ? ꯃꯤꯅꯣꯛꯇꯨꯅ ꯄꯥꯎꯈꯨꯝ ꯑꯃ ꯆꯜꯂꯤꯕꯔꯥ? ꯃꯤꯠꯌꯦꯡꯗꯨꯅ ꯋꯥꯍꯪ ꯑꯃ ꯍꯪꯂꯤꯕꯔꯥ? ꯃꯤꯅꯣꯛꯇꯨꯅ ꯄꯥꯎꯈꯨꯝ ꯑꯃ ꯆꯜꯂꯤꯕꯔꯥ? ꯂꯩꯔꯝꯕꯅ ꯋꯥꯡꯂꯥꯄꯜ, ꯅꯪ ꯑꯩꯒꯤ ꯃꯔꯛꯇ ꯅꯨꯡꯁꯤ ꯍꯩꯇ ꯁꯥꯁꯤꯡꯅ ꯊꯃꯣꯏ ꯅꯨꯡꯕꯨꯡ ꯀꯟꯈꯤꯕꯅꯤ꯫ ꯂꯩꯔꯝꯕꯅ ꯋꯥꯡꯂꯥꯄꯜ, ꯅꯪ ꯑꯩꯒꯤ ꯃꯔꯛꯇ ꯅꯨꯡꯁꯤ ꯍꯩꯇ ꯁꯥꯁꯤꯡꯅ ꯊꯃꯣꯏ ꯅꯨꯡꯕꯨꯡ ꯀꯟꯈꯤꯕꯅꯤ꯫ ꯊꯃꯣꯏ ꯂꯥꯏꯂꯨꯡꯗ ꯇꯥꯔꯦ ꯌꯦꯡꯉꯨ ꯅꯨꯡꯁꯤ ꯆꯦꯡꯅꯧ ꯁꯛꯇꯝ꯫ ꯏꯀꯥꯏ ꯊꯤꯕꯤ ꯅꯪꯒꯤ ꯊꯃꯣꯏ ꯂꯥꯏꯂꯨꯡꯗ ꯇꯥꯔꯦ ꯌꯦꯡꯉꯨ ꯅꯨꯡꯁꯤ ꯆꯦꯡꯅꯧ ꯁꯛꯇꯝ꯫ ꯏꯀꯥꯏ ꯊꯤꯕꯤ ꯅꯪꯒꯤ꯫ ꯑꯃꯨꯛ ꯂꯧꯈꯠꯆꯒꯦ꯫ ꯍꯜꯂꯣ꯫ ꯍꯜꯂꯣ꯫ ꯍꯜꯂꯣ, ꯃꯃꯤ ꯇꯤꯚꯤ ꯆꯣꯏꯁꯅꯤ, ꯑꯄꯥꯝꯕ ꯏꯁꯩ ꯈꯟꯕꯤꯌꯨ꯫ ꯉꯁꯤꯁꯦ ꯀꯨꯏꯅ ꯐꯪꯉꯨꯗ꯭ꯔꯕ ꯃꯇꯨꯡꯁꯤꯗ ꯉꯁꯤ ꯐꯪꯕꯁꯤꯗ ꯈꯤꯇꯪ ꯀꯩꯅꯣ ꯇꯧꯕ ꯑꯃ ꯐꯥꯎꯖꯩ꯫ ꯅꯨꯡꯉꯥꯏꯕ ꯄꯣꯛꯏ꯫ ꯅꯨꯡꯉꯥꯏꯕꯁꯨ ꯐꯥꯎꯋꯦ, ꯑꯗꯣ ꯈꯤꯇꯪ ꯊꯀꯠꯄ ꯑꯃꯁꯨ ꯐꯥꯎꯋꯤ, ꯃꯦꯗꯥꯝ ꯍꯥꯏꯒꯗ꯭ꯔꯥ꯫ ꯃꯦꯗꯥꯝꯂ ꯃꯤꯁꯂ ꯑꯩ ꯍꯣꯏ, ꯀꯩꯁꯨ ꯀꯥꯏꯗꯦ꯫ ꯊꯀꯠꯄ ꯐꯥꯎꯔꯤꯗꯣ ꯆꯨꯝꯃꯤ꯫ ꯍꯣꯏ, ꯑꯩꯈꯣꯏꯁꯨ ꯃꯤꯑꯣꯏꯕꯅꯤꯅꯀꯣ, ꯍꯦꯛ ꯊꯀꯠꯄ ꯑꯗꯒꯤ ꯆꯔꯥꯡꯅꯕ ꯑꯁꯦ ꯃꯤ ꯑꯃ ꯑꯣꯏꯅ ꯂꯣꯏꯅ ꯄꯣꯛꯐꯝ ꯊꯣꯛꯄꯅꯦ꯫ ꯑꯗꯨꯕꯨ ꯑꯩꯈꯣꯏꯅ ꯍꯥꯏꯖꯅꯤꯡꯉꯤꯕꯗꯤ, ꯍꯧꯖꯤꯛꯁꯤ ꯃꯃꯥꯡꯗꯁꯨ ꯀꯣꯜ ꯇꯧꯕꯤꯔꯛꯈ꯭ꯔꯦ ꯍꯥꯏꯕꯅꯤꯅ, ꯍꯧꯖꯤꯛꯇꯤ ꯊꯀꯠꯄ ꯈꯣꯠꯄꯗꯨ ꯇꯣꯉꯥꯟꯅ ꯅꯥꯊꯩꯔꯒ ꯊꯝꯕꯤꯈ꯭ꯔꯣ꯫ ꯑꯩꯈꯣꯏ ꯅꯨꯡꯉꯥꯏ ꯅꯨꯡꯉꯥꯏꯕ ꯋꯥꯔꯤ ꯁꯥꯟꯅꯗꯨꯅ ꯑꯄꯥꯝꯕ ꯏꯁꯩ ꯈꯟꯕꯤꯗꯨꯅ ꯄꯨꯛꯅꯤꯡꯒꯤ ꯋꯥꯔꯣꯜ ꯅꯩꯅꯕꯒꯤ ꯈꯨꯗꯣꯡꯆꯥꯕ ꯑꯗꯨ ꯂꯧꯕꯤꯌꯨ꯫ ꯐꯅꯤ꯫ ꯏꯁꯩ, ꯑꯩꯁꯦ ꯇꯞꯇꯥꯒꯤ ꯏꯁꯩꯁꯦ ꯈꯔ ꯑꯗꯨꯝ ꯉꯥꯎꯖꯩ꯫ ꯑꯗꯣ ꯇꯞꯇꯥꯒꯤ ꯏꯁꯩ ꯈꯟꯕ ꯌꯥꯒꯗ꯭ꯔꯣ, ꯃꯦꯗꯥꯝ? ꯀꯩꯗꯧꯕꯩ ꯌꯥꯗꯅꯤ? ꯈꯟꯕꯤꯌꯨ꯫ ꯑꯣ꯫ ꯇꯞꯇꯥꯒꯤ ꯈꯪꯍꯜꯂꯤꯕꯔꯥ ꯇꯥꯛꯂꯝꯂꯤꯕ꯭ꯔꯥꯅ ꯍꯥꯏꯅ ꯁꯩꯍꯧꯕ ꯏꯁꯩꯗꯣ ꯑꯗꯨ ꯑꯝꯇ ꯇꯥꯖꯒꯦ꯫ ꯐꯖꯕ꯫ ꯌꯥꯝꯅ ꯅꯨꯡꯉꯥꯏꯕ ꯏꯁꯩꯅꯤ꯫ ꯇꯥꯕꯗ ꯊꯃꯣꯏꯗꯒ ꯊꯨꯛ ꯂꯥꯎꯕ ꯑꯃ ꯐꯥꯎꯕ ꯏꯁꯩ, ꯑꯣꯖꯥ ꯇꯞꯇꯥꯒꯤ ꯏꯁꯩ ꯑꯃꯅꯤꯀꯣ꯫ ꯃꯥꯅꯦ꯫ ꯀꯣꯜ ꯇꯧꯕꯤꯔꯛꯏꯁꯤꯒꯤ ꯃꯤꯡꯒ ꯂꯩꯐꯝꯒ ꯑꯝꯇꯪ ꯈꯪꯖꯒꯦ꯫ ꯃꯦꯗꯥꯝ, ꯑꯩ ꯀꯣꯡꯕ ꯎꯆꯦꯛꯀꯣꯟ ꯈꯨꯅꯧꯗꯒꯤ ꯅꯦꯍꯥ ꯀꯧꯖꯩ꯫ ꯅꯦꯍꯥ꯫ ꯑꯩꯈꯣꯏ ꯁꯛꯇꯤ ꯎꯖꯗ꯭ꯔꯦ, ꯑꯗꯨꯅ ꯑꯩꯈꯣꯏ ꯅꯦꯍꯥ ꯍꯥꯏꯅ ꯀꯧꯕꯤꯕꯗ ꯑꯗꯨꯝ ꯌꯥꯕꯤꯒꯗ꯭ꯔꯥ? ꯌꯥꯅꯤ꯫ ꯆꯍꯤ ꯑꯗꯨꯝ, ꯀꯩꯅꯣ, ꯌꯥꯔꯦ꯫ ꯍꯣꯏ꯫ ꯅꯦꯍꯥ, ꯑꯩꯈꯣꯏ ꯀꯩꯅꯣꯝꯇꯪ ꯑꯩꯈꯣꯏ ꯍꯥꯏꯖꯒꯦꯀꯣ꯫ ꯑꯩꯈꯣꯏꯅ ꯃꯤꯁ, ꯃꯦꯗꯥꯝ ꯍꯥꯏꯅ ꯀꯧꯕꯒꯤ ꯃꯍꯨꯠꯇ ꯑꯩꯈꯣꯏꯒꯤ ꯐꯖꯈ꯭ꯔꯕ ꯏꯄꯥ ꯏꯄꯨꯁꯤꯡꯅ ꯊꯝꯕꯤꯔꯝꯕ ꯑꯩꯈꯣꯏ ꯂꯦꯡꯒꯥꯁꯨ ꯃꯥꯜꯂꯝꯅꯤ, ꯏꯇꯥ ꯍꯥꯏꯅ ꯀꯧꯔꯁꯨ, ꯑꯩꯈꯣꯏꯒꯤ ꯃꯤꯡ ꯑꯗꯨꯝ ꯏꯆꯦ, ꯏꯆꯟ, ꯏꯅꯥꯎ ꯍꯥꯏꯕ ꯑꯩꯈꯣꯏꯒꯤ ꯐꯖꯈ꯭ꯔꯕ ꯋꯥꯍꯩꯁꯤꯡ ꯑꯁꯤ ꯁꯤꯖꯤꯟꯅꯕꯤꯌꯨ ꯍꯥꯏꯅ ꯊꯝꯖꯒꯦ ꯅꯦꯍꯥꯗ꯫ ꯊꯥꯒꯠꯆꯔꯤ꯫ ꯊꯥꯒꯠꯆꯔꯤ ꯅꯦꯍꯥꯕꯨꯁꯨ꯫ ꯅꯦꯍꯥꯁꯦ ꯏꯁꯩꯕꯨꯗꯤ ꯈꯟꯕꯤꯈ꯭ꯔꯦ, ꯑꯗꯣ ꯏꯁꯩꯁꯦ ꯅꯦꯍꯥꯒꯤ ꯈꯣꯟꯖꯦꯜꯗ ꯃꯇꯦꯛ ꯑꯃꯇꯪ ꯂꯥꯟꯊꯣꯛꯄꯤꯔꯛꯎ꯫ ꯍꯣꯏ, ꯃꯦꯗꯥꯝ, ꯀꯩꯅꯣ, ꯏꯇꯥ, ꯉꯁꯤꯗꯒꯤ ꯏꯇꯥ ꯑꯣꯏꯅ ꯀꯧꯖꯔꯒꯦ꯫ ꯍꯣꯏ, ꯏꯇꯥ꯫ ꯑꯩꯈꯣꯏꯁꯨ ꯏꯇꯥ ꯍꯥꯏꯅ ꯑꯗꯨꯝ ꯀꯧꯖꯒꯦ꯫ ꯍꯣꯏ꯫ ꯑꯗꯣ ꯃꯇꯦꯛ ꯈꯤꯇꯪ ꯂꯥꯟꯊꯣꯛꯆꯔꯛꯀꯦ꯫ ꯍꯣꯏ꯫ ꯈꯪꯍꯜꯂꯤꯕꯔꯥ, ꯇꯥꯛꯂꯝꯂꯤꯕꯔꯥ, ꯍꯥꯏꯅꯤꯡꯂꯤꯕꯔꯥ, ꯎꯠꯂꯝꯂꯤꯕꯔꯥ? ꯁꯤꯅ ꯂꯣꯏꯖꯔꯒꯦ, ꯃꯊꯪꯗ ꯑꯣꯏꯅ ꯐꯖꯅ ꯉꯥꯡꯖꯔꯒꯦ꯫ ꯍꯣꯏ꯫ ꯀꯩꯅꯣꯁꯦ, ꯅꯦꯍꯥꯁꯦ ꯈꯤꯇꯪ ꯄꯥꯈꯠꯄ ꯊꯨꯛꯀꯠꯄꯁꯨ ꯐꯥꯎꯕ ꯃꯥꯜꯂꯦ꯫ ꯑꯗꯨꯅ ꯍꯣꯏ꯫ ꯃꯁꯤ ꯄꯥꯈꯠꯄ ꯊꯨꯛꯀꯠꯄꯁꯤꯡꯁꯦ ꯑꯩꯈꯣꯏ ꯁꯨꯝ ꯂꯥꯞꯊꯣꯛꯈꯤꯅꯕ ꯇꯣꯏꯅ ꯀꯣꯜ ꯇꯧꯕꯤꯔꯛꯇꯨꯅ ꯑꯩꯈꯣꯏ ꯋꯥꯔꯤ ꯋꯥꯇꯥꯏ ꯁꯥꯟꯅꯁꯤꯀꯣ꯫ ꯐꯅꯤ ꯏꯇꯥꯁꯤꯡ꯫ ꯑꯩ ꯍꯦꯛ ꯗꯥꯏꯜꯁꯦ ꯑꯅꯤꯔꯛꯈꯛ ꯇꯧꯕꯗ ꯍꯦꯛ ꯐꯪꯈꯤꯕꯁꯤꯗ ꯑꯩ ꯐꯪꯉꯔꯣꯏꯗ꯭ꯔꯅ ꯑꯩ ꯀꯩꯅꯣ ꯈꯜꯂꯨꯕ ꯍꯥꯏꯇꯥꯔꯦ꯫ ꯍꯣꯏ꯫ ꯌꯥꯝꯅ ꯅꯨꯡꯉꯥꯏꯖꯩ ꯑꯩꯈꯣꯏꯒꯤ ꯊꯧꯔꯝ ꯑꯁꯤꯕꯨ ꯄꯨꯛꯅꯤꯡ ꯊꯋꯥꯏ ꯆꯪꯅ ꯌꯦꯡꯕꯤꯕꯒꯤꯗꯃꯛ꯫ ꯅꯦꯍꯥꯅ ꯍꯥꯟꯅ ꯌꯦꯡꯕꯤꯕ, ꯍꯥꯟꯅ ꯑꯩꯈꯣꯏꯒꯤ ꯊꯧꯔꯝ ꯑꯁꯤꯕꯨ ꯁꯔꯨꯛ ꯌꯥꯕꯤꯕ ꯑꯣꯏꯔꯒꯗꯤ ꯅꯦꯍꯥꯁꯨ ꯁꯨꯡꯁꯣꯏ ꯁꯣꯏꯗꯅ ꯈꯪꯉꯝꯒꯅꯤ ꯊꯥꯖꯩ ꯑꯩꯈꯣꯏꯒꯤ ꯃꯃꯤ ꯇꯤꯚꯤ ꯆꯣꯏꯁꯀꯤ ꯆꯠꯅꯕꯤꯁꯤ꯫ ꯑꯧ, ꯑꯗꯣ ꯃꯇꯝ ꯀꯨꯏꯅ ꯃꯔꯛ ꯑꯃꯗꯤ ꯐꯅ ꯀꯨꯏꯅ ꯂꯦꯞꯄꯨꯕꯗꯨꯗ ꯑꯩꯁꯨ ꯀꯩꯅꯣ ꯇꯧꯔꯦ, ꯈꯔ ꯃꯈꯩꯗꯤ ꯑꯗꯨꯝ ꯈꯪꯖꯩ꯫ ꯍꯣꯏ꯫ ꯌꯥꯝꯅ ꯅꯨꯡꯉꯥꯏꯖꯩ ꯅꯦꯍꯥ꯫ ꯑꯩꯈꯣꯏꯅ ꯍꯥꯏꯅꯤꯡꯂꯤꯕꯗꯤ ꯑꯩꯈꯣꯏꯅ ꯃꯃꯥꯡꯗꯒꯤ ꯀꯣꯂꯔ ꯈꯨꯗꯤꯡꯃꯛꯇ ꯑꯩꯈꯣꯏꯒꯤ ꯄꯥꯎꯔꯧꯁꯤ ꯑꯃꯃꯝ ꯊꯝꯃꯒ ꯂꯥꯛꯆꯩꯀꯣ꯫ ꯑꯗꯣ ꯍꯣꯏ꯫ ꯅꯦꯍꯥꯗꯁꯨ ꯈꯨꯗꯣꯡꯆꯥꯕ ꯑꯁꯤ ꯑꯩꯈꯣꯏ ꯂꯧꯖꯒꯦꯅ ꯇꯧꯖꯕꯅꯤ꯫ ꯌꯥꯕꯤꯒꯗ꯭ꯔꯣ, ꯅꯦꯍꯥ? ꯍꯣꯏ, ꯈꯪꯉꯒꯗꯤ ꯑꯗꯨꯝ ꯍꯥꯏꯖꯒꯦ, ꯍꯣꯏ꯫ ꯇꯥꯛꯄꯤꯌꯨ꯫ ꯈꯪꯉꯁꯨ ꯈꯪꯗ꯭ꯔꯕꯁꯨ, ꯍꯥꯏꯕꯗꯤ ꯑꯩꯈꯣꯏꯅ ꯊꯝꯂꯛꯂꯤꯕ ꯄꯥꯎꯔꯧ ꯄꯥꯎꯇꯥꯛ ꯑꯁꯤ ꯅꯦꯍꯥꯒꯤ ꯊꯃꯣꯏꯗ ꯍꯦꯛ ꯐꯥꯎꯔꯛꯄ, "ꯑꯦ, ꯁꯤꯃꯗꯤ ꯑꯣꯏꯔꯝꯕ ꯌꯥꯏꯅ" ꯍꯥꯏꯕꯗꯣ, ꯆꯨꯝꯒꯦꯔꯥ ꯂꯥꯟꯒꯦꯔꯥ ꯑꯗꯨꯝ ꯊꯝꯕꯤꯌꯨꯀꯣ꯫ ꯍꯥꯏꯕꯗꯤ ꯍꯣꯏ꯫ ꯁꯤꯅ ꯑꯩꯈꯣꯏꯒꯤ ꯏꯄꯥ ꯏꯄꯨꯁꯤꯡꯅ ꯊꯝꯕꯤꯔꯝꯕꯁꯤꯡꯁꯦ ꯌꯣꯛꯈꯠꯄꯒꯤ ꯄꯥꯟꯗꯝꯗ ꯄꯥꯡꯊꯣꯛꯆꯕꯅꯤꯅ, ꯁꯤꯗ ꯑꯩꯈꯣꯏꯒꯤ ꯆꯨꯝꯕ ꯂꯥꯟꯕꯗꯨꯗꯤ ꯑꯩꯈꯣꯏ ꯊꯤꯖꯔꯣꯏꯒꯦ꯫ ꯐꯅꯤ, ꯐꯅꯤ꯫ ꯆꯦ, ꯑꯗꯨꯗꯤ ꯊꯝꯃꯁꯦ꯫ ꯑꯩꯈꯣꯏꯅ ꯃꯃꯥꯡꯒꯤ ꯀꯣꯂꯔꯗꯁꯨ ꯊꯝꯖꯈꯤꯕ ꯑꯗꯨꯒꯤ ꯆꯞ ꯃꯥꯟꯅꯕ ꯄꯥꯎꯔꯧ ꯑꯗꯨ ꯑꯗꯨꯝ ꯊꯝꯖꯒꯦ꯫ ꯅꯦꯍꯥꯅ ꯑꯃꯨꯛꯇꯪ ꯈꯪꯕ꯭ꯔꯥ ꯌꯦꯡꯕꯤꯌꯨꯀꯣ, ꯍꯥꯏꯕꯗꯤ ꯀꯔꯤ ꯐꯥꯎꯕꯒꯦ ꯍꯥꯏꯕꯗꯣ꯫ ꯅꯨꯡꯅ ꯇꯥꯎꯔꯒ ꯂꯩꯕ ꯂꯁꯤꯡꯅ ꯂꯨꯞꯈ꯭ꯔꯦ ꯍꯥꯏꯔꯤꯕ ꯄꯥꯎꯔꯧ ꯑꯁꯤꯒꯤ ꯅꯨꯡꯒꯤ ꯑꯣꯏꯕ ꯋꯥꯍꯟꯊꯣꯛꯁꯤ ꯅꯦꯍꯥꯒꯤ ꯋꯥꯈꯜꯗ ꯀꯔꯤꯅꯤ ꯈꯟꯕꯤꯕꯒꯦ? ꯁꯤꯅ ꯇꯥꯛꯄꯗꯤ ꯑꯩꯈꯣꯏꯒꯤ ꯑꯐꯕ, ꯑꯆꯨꯝꯕ, ꯑꯁꯦꯡꯕꯗꯨ ꯂꯩꯇ꯭ꯔꯦ, ꯑꯔꯥꯟꯕꯅ ꯃꯥꯡꯗ ꯇꯥꯔꯒ ꯂꯩꯔꯦ, ꯑꯆꯨꯝꯕꯅ ꯅꯝꯊꯔꯒ ꯂꯩꯔꯦ ꯑꯅ ꯍꯣꯏ꯫ ꯍꯥꯏ꯫ ꯅꯦꯍꯥꯒꯤ ꯃꯃꯜ ꯑꯗꯨꯃꯥꯏꯅ ꯌꯥꯝꯂꯕ ꯑꯩꯈꯣꯏꯒꯤ ꯑꯋꯥꯡꯕ ꯑꯅꯦꯝꯕꯒꯤ ꯊꯥꯛꯀꯤ ꯃꯇꯥꯡꯗ ꯍꯥꯏꯕꯅꯤ ꯍꯥꯏꯅ ꯂꯧꯖꯒꯦ꯫ ꯌꯥꯝꯅ ꯅꯨꯡꯉꯥꯏꯖꯩ ꯅꯦꯍꯥꯒꯤ ꯄꯨꯛꯅꯤꯡꯒꯤ ꯑꯣꯏꯕ ꯋꯥꯔꯣꯜꯗꯨ ꯈꯤꯇꯪ ꯑꯣꯏꯔꯁꯨ ꯊꯝꯕꯤꯔꯝꯕꯒꯤꯗꯃꯛꯇ꯫ ꯅꯦꯍꯥ, ꯑꯗꯨꯗꯤ ꯑꯩꯈꯣꯏ ꯅꯦꯍꯥꯅ ꯄꯥꯝꯅ ꯈꯟꯕꯤꯔꯛꯄ ꯏꯁꯩ ꯑꯗꯨ ꯑꯩꯈꯣꯏ ꯊꯥꯖꯅꯕ ꯇꯧꯖꯔꯛꯂꯒꯦ꯫ ꯗꯦꯗꯤꯀꯦꯠ ꯇꯧꯕꯤꯅꯤꯡꯕ ꯃꯤꯒ ꯂꯩꯔꯗꯤ ꯑꯗꯨꯁꯨ ꯊꯝꯕꯤꯕ ꯌꯥꯒꯅꯤꯀꯣ? ꯗꯦꯗꯤꯀꯦꯠ ꯇꯧꯕꯁꯦ ꯑꯩꯈꯣꯏ ꯃꯃꯤ ꯇꯤꯚꯤ ꯆꯣꯏꯁꯄꯨ ꯌꯦꯡꯕꯤꯔꯤꯕ ꯑꯩꯈꯣꯏ ꯈ꯭ꯋꯥꯏ ꯄꯨꯝꯅꯃꯛꯄꯨ ꯑꯩꯈꯣꯏ ꯄꯨꯟꯅ ꯏꯁꯩꯁꯦ ꯇꯥꯃꯤꯟꯅꯔꯒ ꯂꯥꯡꯕꯟ ꯊꯥꯅ ꯂꯥꯛꯄꯁꯤꯗ ꯑꯩꯈꯣꯏꯒꯤ ꯑꯊꯧꯕꯁꯤꯡ, ꯂꯥꯏ ꯑꯣꯏꯈ꯭ꯔꯕ ꯏꯄꯥ ꯏꯄꯨꯁꯤꯡꯕꯨ ꯄꯨꯟꯅ ꯅꯤꯡꯁꯤꯡꯃꯤꯟꯅꯔꯒ ꯑꯩꯈꯣꯏ ꯑꯋꯥꯕ ꯐꯣꯡꯗꯣꯛꯃꯤꯟꯅꯁꯤꯅ ꯊꯝꯖꯩ꯫ ꯌꯥꯝꯅ ꯅꯨꯡꯉꯥꯏꯖꯩ ꯅꯦꯍꯥ, ꯃꯇꯨꯡꯗꯁꯨ ꯀꯣꯜ ꯇꯧꯕꯤꯔꯛꯇꯨꯅ ꯁꯔꯨꯛ ꯌꯥꯕꯤꯌꯨ꯫ ꯍꯧꯖꯤꯛ ꯅꯦꯍꯥꯅ ꯄꯥꯝꯅ ꯈꯟꯕꯤꯔꯛꯂꯤꯕ ꯏꯁꯩ ꯑꯗꯨ ꯊꯥꯖꯔꯛꯂꯒꯦ, ꯃꯌꯥꯝ ꯄꯨꯟꯅ ꯇꯥꯃꯤꯟꯅꯔꯁꯤ꯫ ꯂꯥꯛꯄ ꯔꯤꯐ꯭ꯌꯨꯖꯤ ꯀꯨꯀꯤ ꯍꯨꯏꯁꯤꯡ ꯅꯦꯛꯂꯒ ꯇꯧꯔꯛꯂꯤꯕ, ꯆꯠꯊꯔꯛꯂꯤꯕ sophisticate weapon attack, missile, drone bomb ꯌꯥꯎꯔꯛꯂꯕ ꯂꯥꯟ꯫ ꯇꯝꯕ ꯉꯝꯗꯦ, ꯑꯩꯁꯨ ꯉꯥꯏꯍꯥꯛ ꯂꯩꯔꯒ ꯅꯠꯇ꯭ꯔꯒ ꯍꯣꯔꯦꯟ ꯆꯠꯈꯤꯕ ꯌꯥꯏ, ꯑꯗꯨꯕꯨ ꯍꯧꯖꯤꯛ ꯐꯥꯎꯕꯗꯤ ꯍꯤꯡꯂꯤ꯫ ꯑꯩꯒꯤ ꯊꯋꯥꯏꯁꯦ ꯂꯧꯖꯈꯣ, ꯑꯗꯨꯕꯨ ꯑꯩꯒꯤ ꯊꯋꯥꯏꯗꯒꯤ ꯍꯦꯟꯅ ꯅꯨꯡꯁꯤꯔꯕꯤ ꯏꯃꯥ ꯂꯩꯕꯥꯛ ꯃꯅꯤꯄꯨꯔ ꯊꯨꯒꯥꯏꯕꯗꯤ ꯈꯛ ꯌꯥꯔꯣꯏ ꯍꯥꯏꯕꯒꯤ ꯈꯣꯡꯖꯪꯗ ꯊꯋꯥꯏꯅ ꯄꯣꯟꯊꯥ ꯄꯤꯈ꯭ꯔꯕ ꯄꯤꯈ꯭ꯔꯕꯤ ꯑꯊꯧꯕ ꯑꯊꯧꯕꯤ ꯅꯈꯣꯏꯒꯤ ꯅꯐꯝꯗ ꯉꯁꯤ ꯂꯥꯡꯕꯟ ꯊꯥꯅ ꯂꯥꯛꯄꯁꯤꯗ ꯇꯥꯏꯐꯨꯝꯅ ꯏꯁꯩ ꯑꯁꯤꯃꯇꯪ ꯀꯠꯆꯔꯤ꯫ Go back! Go back! Go back! ꯃꯅꯤꯄꯨꯔꯗ ꯀꯨꯀꯤ! ꯃꯅꯤꯄꯨꯔꯗ ꯀꯨꯀꯤ ꯂꯩꯕ! Go back! Go back! ꯈꯪꯍꯜꯂꯤꯕ꯭ꯔꯥ? ꯇꯥꯛꯂꯝꯂꯤꯕ꯭ꯔꯥ? ꯍꯥꯏꯅꯤꯡꯂꯤꯕ꯭ꯔꯥ? ꯎꯠꯂꯝꯂꯤꯕ꯭ꯔꯥ? ꯑꯩꯒꯤ ꯄꯣꯛꯅꯐꯝ ꯏꯃꯥꯁꯦ ꯊꯋꯥꯏꯗꯒꯤ ꯍꯦꯟꯅ ꯅꯨꯡꯁꯤꯖꯩ꯫ ꯅꯣꯏꯅ ꯈꯪꯍꯜꯂꯤꯕꯔꯥ? ꯑꯩꯈꯣꯏꯗ ꯇꯥꯛꯂꯝꯂꯤꯕꯔꯥ? ꯅꯣꯏꯅ ꯍꯥꯏꯅꯤꯡꯂꯤꯕꯔꯥ? ꯑꯩꯈꯣꯏꯗ ꯎꯠꯂꯝꯂꯤꯕꯔꯥ? ꯑꯩꯒꯤ ꯄꯣꯛꯅꯐꯝ ꯏꯃꯥꯁꯦ ꯊꯋꯥꯏꯗꯒꯤ ꯍꯦꯟꯅ ꯅꯨꯡꯁꯤꯖꯩ꯫ ꯂꯥꯡꯕꯟ ꯊꯥꯁꯨ ꯂꯥꯛꯂꯦ, ꯂꯥꯛꯂꯣꯅꯦ ꯅꯣꯏꯕꯣ, ꯊꯃꯣꯏ ꯁꯣꯛꯅ ꯈꯣꯏꯅ ꯀꯧꯔꯤ꯫ ꯉꯝꯖꯕ ꯈꯔꯗꯪ ꯀꯠꯆꯔꯤ ꯅꯐꯝꯗ, ꯄꯦꯟꯕꯤꯌꯨ ꯑꯊꯧꯕ ꯅꯣꯏꯅ꯫ ꯂꯥꯡꯕꯟ ꯊꯥꯁꯨ ꯂꯥꯛꯂꯦ, ꯂꯥꯛꯂꯣꯅꯦ ꯅꯣꯏꯕꯣ, ꯊꯃꯣꯏ ꯁꯣꯛꯅ ꯈꯣꯏꯅ ꯀꯧꯔꯤ꯫ ꯉꯝꯖꯕ ꯈꯔꯗꯪ ꯀꯠꯆꯔꯤ ꯅꯐꯝꯗ, ꯄꯦꯟꯕꯤꯌꯨ ꯑꯊꯧꯕ ꯅꯣꯏꯅ꯫ ꯅꯣꯏꯒ ꯀꯥꯏꯅꯕꯁꯦ ꯌꯥꯝꯅ ꯋꯥꯏ꯫ ꯂꯩꯔꯤꯕꯣꯏ ꯈꯜꯂꯤꯗꯣ, ꯐꯝꯂꯤꯕꯣꯏ ꯅꯤꯡꯉꯤꯗꯣ, ꯑꯗꯨꯕꯨ ꯂꯩꯔꯝꯗꯦ꯫ ꯅꯣꯏ ꯎꯗꯕꯗ ꯀꯞꯄꯤ꯫ ꯂꯩꯔꯤꯕꯣꯏ ꯈꯜꯂꯤꯗꯣ, ꯐꯝꯂꯤꯕꯣꯏ ꯅꯤꯡꯉꯤꯗꯣ, ꯑꯗꯨꯕꯨ ꯂꯩꯔꯝꯗꯦ꯫ ꯅꯣꯏ ꯀꯥꯏꯅꯕꯗ ꯀꯞꯄꯤ꯫ ꯀꯨꯀꯤ ꯃꯤꯉꯩꯅ ꯃꯩꯇꯩ ꯃꯆꯥ ꯀꯌꯥ ꯍꯥꯠꯈꯤꯗꯒꯦ? ꯃꯅꯤꯄꯨꯔꯒꯤ ꯁꯔꯀꯥꯔ ꯀꯔꯤ ꯇꯧꯔꯤꯒꯦ? ꯑꯩ ꯏꯆꯥ ꯑꯃ ꯃꯥꯡꯈꯤꯕꯗꯤ ꯀꯩꯁꯨ ꯅꯠꯇꯦ꯫ ꯏꯃꯥ ꯂꯩꯕꯥꯛꯀꯤꯗꯃꯛꯇ ꯊꯥꯗꯣꯛꯑ ꯆꯠꯈ꯭ꯔꯦ꯫ ꯀꯣꯔꯧꯅꯣꯡꯅ ꯋꯥꯡꯕꯔꯥ, ꯄꯟꯊꯧ ꯏꯄꯥꯅ ꯃꯋꯥꯡꯉꯤ꯫ ꯃꯥꯂꯦꯝ ꯂꯩꯅ ꯂꯨꯝꯕꯔꯥ, ꯄꯂꯦꯝ ꯏꯃꯥꯅ ꯃꯔꯨꯝꯃꯤ꯫ ꯀꯣꯔꯧꯅꯣꯡꯅ ꯋꯥꯡꯕꯔꯥ, ꯄꯟꯊꯧ ꯏꯄꯥꯅ ꯃꯋꯥꯡꯉꯤ꯫ ꯃꯥꯂꯦꯝ ꯂꯩꯅ ꯂꯨꯝꯕꯔꯥ, ꯄꯂꯦꯝ ꯏꯃꯥꯅ ꯃꯔꯨꯝꯃꯤ꯫ ꯄꯂꯦꯝ ꯄꯟꯊꯧ ꯑꯅꯤꯗꯤ ꯄꯣꯛꯅꯐꯝ ꯏꯃꯥꯒꯤ ꯃꯇꯝ ꯐꯥꯎꯗ ꯆꯥꯎꯔꯛꯂꯤꯕ ꯅꯠꯇ꯭ꯔꯣ? ꯄꯣꯛꯅꯐꯝ ꯏꯃꯥꯕꯨ ꯅꯨꯡꯁꯤꯕ ꯍꯥꯏꯕꯗꯨꯗꯤ ꯄꯂꯦꯝ ꯄꯟꯊꯧꯕꯨ ꯅꯨꯡꯁꯤꯕꯅꯦ꯫ ꯄꯂꯦꯝ ꯄꯟꯊꯧ ꯑꯅꯤꯗꯤ ꯄꯣꯛꯅꯐꯝ ꯏꯃꯥꯒꯤ ꯃꯇꯝ ꯐꯥꯎꯗ ꯆꯥꯎꯔꯛꯂꯤꯕ ꯅꯠꯇ꯭ꯔꯣ? ꯄꯣꯛꯅꯐꯝ ꯏꯃꯥꯕꯨ ꯅꯨꯡꯁꯤꯕ ꯍꯥꯏꯕꯗꯨꯗꯤ ꯄꯂꯦꯝ ꯄꯟꯊꯧꯕꯨ ꯅꯨꯡꯁꯤꯕꯅꯦ꯫ ꯉꯁꯤꯗꯤ ꯆꯠꯈ꯭ꯔꯦ ꯅꯈꯣꯏꯒꯤ ꯀꯥꯏꯅ ꯃꯩꯆꯥꯛꯁꯤꯗꯤ ꯄꯨꯍꯧꯔꯦ꯫ ꯍꯤꯛꯅ ꯍꯤꯛꯅ ꯀꯞꯍꯧꯔꯦ꯫ ꯉꯁꯤꯗꯤ ꯆꯠꯈ꯭ꯔꯦ ꯅꯈꯣꯏꯒꯤ ꯀꯥꯏꯅ ꯃꯩꯆꯥꯛꯁꯤꯗꯤ ꯄꯨꯍꯧꯔꯦ꯫ ꯍꯤꯛꯅ ꯍꯤꯛꯅ ꯀꯞꯍꯧꯔꯦ꯫ ꯀꯨꯀꯤ ꯐꯤꯔꯧꯕ ꯅꯦꯠꯈꯥꯏꯒꯦ, ꯀꯨꯀꯤ ꯃꯔꯨ ꯐꯨꯛꯇꯠꯀꯦ, ꯅꯣꯏꯅ ꯋꯥ ꯄꯥꯝꯂꯝꯕꯗꯣ ꯄꯥꯡꯊꯣꯛꯀꯦ꯫ ꯑꯁꯥꯟꯇꯤ ꯂꯥꯎꯔꯛꯀꯅꯨ ꯇꯥꯅꯤꯡꯗꯦ꯫ ꯀꯨꯀꯤꯒꯤ ꯂꯩꯅ ꯅꯦꯠꯈꯥꯏꯒꯦ, ꯀꯨꯀꯤ ꯄꯨꯝꯅꯃꯛ ꯍꯥꯠꯇꯣꯛꯀꯦ, ꯅꯣꯏꯅ ꯋꯥ ꯄꯥꯝꯂꯝꯕꯗꯣ ꯄꯥꯡꯊꯣꯛꯀꯦ꯫ ꯑꯁꯥꯟꯇꯤ ꯂꯥꯎꯔꯛꯀꯅꯨ ꯇꯥꯅꯤꯡꯗꯦ꯫ ꯑꯣ, ꯂꯥꯛꯀꯅꯤ ꯑꯩꯈꯣꯏꯁꯨ ꯅꯣꯡꯃꯗꯤ ꯅꯈꯣꯏꯅ ꯆꯠꯈꯤꯕ ꯂꯝꯕꯤꯗ꯫ ꯇꯨꯡꯒꯤ ꯃꯤꯔꯣꯜꯒꯤꯗꯃꯛ ꯂꯣꯏꯁꯤꯟꯒꯦ ꯀꯨꯀꯤ ꯊꯝꯂꯝꯂꯔꯣꯏ꯫ ꯂꯥꯛꯀꯅꯤ ꯑꯩꯈꯣꯏꯁꯨ ꯅꯣꯡꯃꯗꯤ ꯅꯈꯣꯏꯅ ꯆꯠꯈꯤꯕ ꯂꯝꯕꯤꯗ꯫ ꯇꯨꯡꯒꯤ ꯃꯤꯔꯣꯜꯒꯤꯗꯃꯛ ꯂꯣꯏꯁꯤꯟꯒꯦ ꯀꯨꯀꯤ ꯊꯝꯂꯝꯂꯔꯣꯏ ꯍꯦ꯫ ꯉꯁꯤꯗꯤ ꯆꯠꯈ꯭ꯔꯦ ꯅꯈꯣꯏꯗꯤ ꯀꯥꯏꯅ ꯃꯩꯆꯥꯛꯁꯤꯗꯤ ꯄꯨꯍꯧꯔꯦ꯫ ꯍꯤꯛꯅ ꯍꯤꯛꯅ ꯀꯞꯍꯧꯔꯦ꯫ ꯉꯁꯤꯗꯤ ꯆꯠꯈ꯭ꯔꯦ ꯅꯈꯣꯏꯗꯤ꯫ ꯃꯃꯤ ꯇꯤꯚꯤꯅ ꯂꯤꯁꯥꯡ ꯁꯤꯠꯅ ꯄꯥꯡꯊꯣꯛꯆꯗꯨꯅ ꯂꯥꯛꯄ ꯑꯥꯔꯠ ꯐꯣꯝ ꯃꯈꯜ ꯀꯌꯥꯒꯤ ꯂꯝꯗ ꯂꯩꯔꯤꯕ ꯑꯥꯔꯇꯤꯁꯁꯤꯡꯕꯨ ꯍꯛꯊꯦꯡꯅꯅ ꯋꯥꯔꯤ ꯋꯥꯇꯥꯏ ꯁꯥꯕ ꯑꯃꯗꯤ ꯚꯤꯗꯤꯑꯣ ꯀꯣꯜꯒꯤ ꯈꯨꯠꯊꯥꯡꯗ ꯑꯄꯥꯝꯕ ꯄꯔꯐꯣꯔꯃꯦꯟꯁ ꯈꯟꯕꯒꯤ ꯊꯧꯔꯝꯁꯨ ꯄꯥꯡꯊꯣꯛꯇꯨꯅ ꯂꯥꯛꯂꯤ꯫ ꯄꯣꯛꯄꯗꯒꯤꯅ ꯁꯤꯕ ꯐꯥꯎꯕꯗ ꯊꯥꯗꯣꯛꯅꯕ ꯌꯥꯗꯅ ꯄꯥꯡꯊꯣꯛꯂꯤꯕ ꯁꯪꯀ꯭ꯔꯤꯇꯟ ꯑꯃꯗꯤ ꯃꯩꯇꯩ ꯏꯁꯩꯅꯆꯤꯡꯕ ꯀꯌꯥꯒꯤ ꯑꯥꯔꯇꯤꯁꯁꯤꯡꯒꯤ ꯂꯥꯏꯚ ꯏꯟꯇꯔꯦꯛꯁꯟ ꯁꯣ ꯄꯥꯡꯊꯣꯛꯄ ꯍꯧꯖꯔꯒꯅꯤ꯫ ꯑꯍꯥꯟꯕ ꯑꯣꯏꯅ ꯂꯥꯛꯂꯤꯕ ꯌꯨꯝꯁꯀꯩꯁ ꯅꯨꯃꯤꯠꯀꯤ ꯅꯨꯃꯤꯗꯥꯡꯋꯥꯏꯔꯝ ꯄꯨꯡ 7 ꯇꯥꯕ ꯃꯇꯝꯗ ꯄꯥꯡꯊꯣꯛꯆꯒꯗꯧꯔꯤꯕ ꯊꯧꯔꯝ ꯑꯁꯤꯗ ꯑꯍꯥꯟꯕ ꯂꯥꯏꯚ ꯁꯣꯗ ꯅꯧꯅ ꯃꯆꯤꯟ ꯇꯨꯝꯈꯠꯂꯛꯂꯤꯕ ꯂꯦꯚꯤꯌꯥ ꯈꯦꯇ꯭ꯔꯤꯃꯌꯨꯝ ꯃꯤꯌꯥꯝꯅ ꯀꯣꯜ ꯇꯧꯕꯤꯔꯛꯇꯨꯅ ꯑꯥꯔꯇꯤꯁ ꯑꯁꯤꯒꯤ ꯄꯨꯛꯅꯤꯡ ꯊꯧꯒꯠꯄꯤꯌꯨ ꯑꯃꯗꯤ ꯑꯄꯥꯝꯕ ꯏꯁꯩꯁꯨ ꯈꯟꯕꯤꯌꯨ꯫ ꯑꯗꯨꯗꯤ ꯏꯆꯦ, ꯑꯩꯈꯣꯏ ꯀꯣꯜ ꯑꯃꯁꯨ ꯂꯥꯛꯇꯨꯅ ꯂꯩꯔꯦ, ꯑꯝꯇ ꯄꯥꯏꯈꯠꯈꯤꯁꯦ꯫ ꯍꯜꯂꯣ꯫ ꯃꯃꯤ ꯇꯤꯚꯤꯗ ꯏꯁꯩ ꯑꯝꯇ ꯈꯟꯖꯒꯦ ꯇꯧꯕ꯫ ꯈꯟꯕꯤꯌꯨ, ꯌꯥꯅꯤ꯫ ꯃꯌꯥꯝꯒꯤ ꯏꯁꯩ ꯈꯟꯅꯕ ꯁꯟꯗꯣꯛꯆꯕ ꯊꯧꯔꯝꯅꯤ, ꯑꯄꯥꯝꯕ ꯏꯁꯩ ꯈꯟꯕꯤꯌꯨ꯫ ꯄꯤꯖꯥ ꯐꯤꯂꯝꯒꯤ ꯃꯨꯠꯊꯠꯄꯤꯔꯣ ꯑꯩꯒꯤ ꯅꯨꯡꯁꯤꯕ ꯇꯧꯕꯗꯣ, ꯑꯗꯨꯝꯇ ꯈꯟꯖꯒꯦ꯫ ꯏꯁꯩꯁꯨ ꯌꯥꯝ ꯐꯖꯕ ꯑꯃ ꯈꯟꯕꯤꯔꯛꯑꯦ꯫ ꯈꯟꯕꯤꯔꯛꯂꯤꯕꯒꯤ ꯃꯤꯡ ꯂꯩꯐꯝ ꯑꯝꯇ ꯊꯝꯕꯤꯌꯨ꯫ ꯑꯩ ꯃꯥꯡꯖꯤꯟ ꯃꯃꯥꯡꯒꯤ ꯊꯣꯏꯕꯤꯅꯦꯕ꯫ ꯊꯣꯏꯕꯤ꯫ ꯌꯥꯝꯅ ꯅꯨꯡꯉꯥꯏꯖꯩ ꯊꯣꯏꯕꯤꯅ ꯀꯣꯜ ꯇꯧꯕꯤꯔꯛꯄꯁꯦ꯫ ꯑꯩꯈꯣꯏ ꯈꯜꯂꯝꯃꯤꯅꯦ ꯉꯁꯥꯏꯗꯒꯤ ꯊꯣꯏꯕꯤꯁꯦ ꯉꯁꯤ ꯀꯣꯜ ꯇꯧꯔꯛꯇ꯭ꯔꯦꯅ꯫ ꯍꯣꯏ, ꯃꯃꯥꯡꯒꯤ ꯅꯍꯥꯟꯃꯨꯛꯁꯨ ꯑꯩꯒꯤ ꯅꯥꯗꯅ ꯇꯧꯔꯛꯇ꯭ꯔꯕꯀꯣ꯫ ꯍꯣꯏ꯫ ꯍꯧꯖꯤꯛꯇꯤ ꯅꯥꯕ ꯐꯕꯤꯔꯕꯣ ꯊꯣꯏꯕꯤ? ꯑꯥꯎ, ꯐꯔꯛꯑꯦ ꯈꯔ꯫ ꯍꯣꯏ, ꯍꯧꯖꯤꯛꯁꯦ ꯌꯥꯝꯅ ꯅꯥꯅꯕ ꯃꯇꯝꯅꯤ, ꯅꯥꯍꯟꯒꯨꯝꯁꯤꯀꯣ ꯑꯩꯈꯣꯏ ꯃꯌꯥꯝ꯫ ꯑꯥꯎ꯫ ꯊꯣꯏꯕꯤ, ꯍꯧꯖꯤꯛ ꯆꯥꯛ ꯏꯁꯤꯡ ꯎꯅꯕꯤꯔꯕꯣ? ꯆꯥꯛ ꯆꯥꯔꯦ꯫ ꯀꯩ ꯃꯊꯦꯜ ꯍꯣꯠꯅꯕꯤꯔꯒꯦ? ꯏꯔꯣꯝꯕ ꯑꯃ ꯀꯥꯡꯍꯧ ꯑꯃ ꯇꯧꯁꯜꯂꯦ꯫ ꯌꯥꯝ ꯍꯥꯎꯕ ꯃꯊꯦꯜꯅꯦ꯫ ꯑꯥꯎ꯫ ꯊꯣꯏꯕꯤꯅ ꯍꯧꯖꯤꯛ ꯄꯥꯝꯅ ꯈꯟꯕꯤꯔꯛꯄ ꯏꯁꯩ ꯑꯗꯨ ꯃꯇꯦꯛ ꯑꯃꯇꯪ ꯂꯥꯟꯊꯣꯛꯄꯤꯔꯛꯎ꯫ ꯑꯥꯎ, ꯂꯥꯟꯊꯣꯛꯀꯦ꯫ ꯃꯨꯠꯊꯠꯄꯤꯔꯣ ꯅꯪꯒꯤ ꯅꯨꯡꯁꯤꯕ, ꯑꯉꯥꯡꯕ ꯏꯅ ꯏꯔꯝꯕ ꯊꯃꯣꯏꯗ꯫ ꯃꯨꯠꯇꯨꯅ ꯂꯩꯔꯦ ꯉꯁꯤꯁꯨ, ꯏꯒꯤ ꯏꯆꯦꯅ ꯂꯣꯏꯗ꯭ꯔꯤ ꯐꯥꯎ꯫ ꯈꯥꯡꯕ ꯉꯝꯗꯦ ꯃꯩꯆꯥꯛꯁꯤ, ꯏꯟꯕꯤꯔꯅꯨ ꯃꯣꯡꯐꯝꯒꯤ ꯃꯩꯔꯤ ꯂꯛꯇ꯫ ꯌꯥꯝ ꯐꯖꯩ ꯊꯣꯏꯕꯤ꯫ ꯊꯣꯏꯕꯤꯅ ꯌꯥꯝ ꯐꯖꯈ꯭ꯔꯕ ꯏꯁꯩ ꯑꯃ ꯊꯝꯕꯤꯈ꯭ꯔꯦ ꯍꯧꯖꯤꯛ꯫ ꯑꯗꯣ ꯊꯣꯏꯕꯤꯁꯦ ꯑꯩꯈꯣꯏꯒꯤ ꯇꯣꯏꯅ ꯇꯣꯏꯅ ꯇꯧꯔꯛꯄ ꯀꯣꯂꯔ ꯑꯃꯁꯨ ꯑꯣꯏꯔꯕꯅꯤꯅ, ꯑꯩꯈꯣꯏꯒꯤ ꯃꯃꯤ ꯇꯤꯚꯤ ꯆꯣꯏꯁꯅ ꯑꯩꯈꯣꯏꯅ ꯊꯝꯅꯤꯡꯂꯤꯕ ꯄꯥꯟꯗꯝ ꯑꯁꯤ ꯊꯣꯏꯕꯤꯅ ꯁꯣꯏꯗꯅ ꯈꯪꯕꯤꯔꯝꯒꯅꯤ ꯍꯥꯏꯕ ꯑꯆꯦꯠꯄ ꯊꯥꯖꯕ ꯂꯩ꯫ ꯑꯗꯣ ꯈꯪꯗꯦ꯫ ꯍꯣꯏ꯫ ꯈꯪꯗꯦ꯫ ꯑꯩꯈꯣꯏꯒꯤ ꯃꯃꯤ ꯇꯤꯚꯤ ꯈꯪꯉꯦ, ꯈꯪꯉꯦ꯫ ꯍꯣꯏ, ꯄꯥꯎꯔꯧ ꯄꯥꯎꯇꯥꯛ ꯑꯃ ꯀꯣꯂꯔ ꯈꯨꯗꯤꯡꯃꯛꯇ ꯊꯝꯗꯨꯅ ꯏꯄꯥ ꯏꯄꯨꯁꯤꯡꯅ ꯊꯝꯕꯤꯔꯝꯕꯁꯤꯡ ꯑꯁꯤ ꯌꯣꯛꯈꯠꯅꯕꯒꯤ ꯄꯥꯟꯗꯝꯗ ꯃꯃꯤ ꯇꯤꯚꯤ ꯆꯣꯏꯁ ꯑꯁꯤ ꯑꯈꯟꯅꯅ ꯁꯤꯟꯖꯕꯅꯤꯀꯣ꯫ ꯑꯧ꯫ ꯑꯗꯨꯗꯤ ꯊꯣꯏꯕꯤꯗꯁꯨ ꯑꯩꯈꯣꯏ ꯄꯥꯎꯔꯧ ꯄꯥꯎꯇꯥꯛ ꯑꯃꯇꯪ ꯊꯝꯖꯔꯛꯀꯦ꯫ ꯑꯧ, ꯊꯝꯕꯤꯌꯣ꯫ ꯍꯥꯏꯖꯔꯛꯑꯒꯦꯀꯣ꯫ ꯊꯝꯕ ꯌꯦꯡꯒꯦ꯫ ꯑꯧ꯫ ꯉꯥꯄ꯭ꯔꯨꯝ ꯃꯃꯩꯗ ꯈꯨꯖꯤꯟꯅ ꯁꯤꯛꯄ꯫ ꯉꯥꯄ꯭ꯔꯨꯝ ꯃꯃꯩꯗ ꯈꯨꯖꯤꯟꯅ ꯁꯤꯛꯄꯗꯤ ꯉꯥꯄ꯭ꯔꯨꯝ ꯃꯃꯩꯗ ꯈꯨꯖꯤꯟꯅ ꯁꯤꯛꯄ꯫ ꯑꯗꯨꯗꯤ ꯑꯣꯏꯔꯔꯣꯏꯗꯕ ꯄꯣꯠꯇꯨꯗ ꯀꯩꯅꯣ, ꯇ꯭ꯔꯥꯏ ꯇꯧꯕꯒꯨꯝꯕꯅꯤꯅꯦ꯫ ꯀꯩꯁꯨ ꯀꯥꯏ꯫ ꯌꯥꯝ ꯅꯨꯡꯉꯥꯏꯖꯩ ꯊꯣꯏꯕꯤꯅ ꯄꯨꯛꯅꯤꯡꯒꯤ ꯑꯣꯏꯕ ꯋꯥꯔꯣꯜ ꯑꯗꯨ ꯑꯗꯨꯝ ꯊꯝꯕꯤꯔꯛꯄꯒꯤꯗꯃꯛꯇ꯫ ꯑꯗꯨꯗꯤ ꯊꯣꯏꯕꯤ ꯃꯊꯪꯗꯁꯨ ꯀꯣꯜ ꯇꯧꯕꯤꯔꯛꯇꯨꯅ ꯁꯔꯨꯛ ꯌꯥꯕꯤꯌꯨꯅ ꯊꯝꯖꯒꯦ꯫ ꯍꯧꯖꯤꯛ ꯊꯣꯏꯕꯤꯗꯤ ꯑꯗꯨꯝ ꯗꯦꯗꯤꯀꯦꯠ ꯇꯧꯕꯤꯅꯤꯡꯕ ꯃꯤꯁꯦ ꯑꯗꯨꯝ ꯍꯥꯞꯄꯅꯦ꯫ ꯉꯁꯤꯗꯤ ꯍꯥꯞꯄꯤꯔꯔꯣꯏꯗ꯭ꯔꯥ? ꯍꯣꯏ, ꯗꯦꯗꯤꯀꯦꯠ ꯇꯧꯕꯤꯅꯤꯡꯕ ꯏꯇꯥ ꯈꯔ ꯑꯗꯨꯝ ꯂꯩꯕꯅꯤꯀꯣ꯫ ꯍꯣꯏ꯫ ꯕꯦꯝꯁꯨ, ꯑꯗꯒꯤ ꯑꯩꯈꯣꯏ ꯊꯣꯏ, ꯑꯗꯒꯤ ꯃꯥꯝꯕꯤ, ꯑꯗꯒꯤ ꯄꯦꯃꯤ, ꯑꯩꯈꯣꯏꯈꯩ ꯑꯗꯨꯝ ꯇꯥꯔꯒꯦ꯫ ꯌꯥꯝꯅ ꯅꯨꯡꯉꯥꯏꯖꯩ ꯊꯣꯏꯕꯤ꯫ ꯑꯗꯨꯗꯤ ꯊꯣꯏꯕꯤꯅ ꯄꯥꯝꯅ ꯈꯟꯕꯤꯔꯛꯂꯤꯕ ꯏꯁꯩ ꯑꯗꯨ ꯑꯩꯈꯣꯏ ꯈꯨꯗꯣꯜ ꯇꯝꯖꯔꯛꯂꯒꯦ꯫ ꯗꯦꯗꯤꯀꯦꯠ ꯇꯧꯕꯤꯔꯤꯕ ꯃꯌꯥꯝ ꯄꯨꯝꯅꯃꯛꯀ ꯇꯥꯃꯤꯟꯅꯔꯁꯤ꯫ ꯑꯧ꯫ ꯃꯨꯊꯠꯄꯤꯔꯣ ꯅꯪꯒꯤ ꯅꯨꯡꯁꯤꯕ ꯑꯉꯥꯡꯕ ꯏꯅ ꯏꯔꯝꯕ ꯊꯃꯣꯏꯗ꯫ ꯌꯦꯛꯇꯨꯅ ꯂꯩꯔꯦ ꯃꯃꯤꯁꯦ ꯏꯒꯤ ꯏꯆꯦꯜꯅ ꯂꯦꯞꯇ꯭ꯔꯤꯐꯥꯎ꯫ ꯃꯨꯊꯠꯄꯤꯔꯣ ꯅꯪꯒꯤ ꯅꯨꯡꯁꯤꯕ ꯑꯉꯥꯡꯕ ꯏꯅ ꯏꯔꯝꯕ ꯊꯃꯣꯏꯗ꯫ ꯌꯦꯛꯇꯨꯅ ꯂꯩꯔꯦ ꯃꯃꯤꯁꯦ ꯏꯒꯤ ꯏꯆꯦꯜꯅ ꯂꯦꯞꯇ꯭ꯔꯤꯐꯥꯎ꯫ ꯈꯥꯡꯕ ꯉꯝꯗ꯭ꯔꯦ ꯃꯩꯆꯥꯛꯁꯦ ꯁꯨꯝꯕꯤꯔꯝꯃꯣ ꯃꯣꯡꯐꯝꯒꯤ ꯃꯩꯔꯤ ꯊꯛꯇ꯫ ꯃꯨꯊꯠꯄꯤꯔꯣ꯫ ꯅꯨꯡꯁꯤꯕ ꯅꯪ ꯆꯠꯈ꯭ꯔꯕꯗ ꯊꯋꯥꯏꯗꯅꯤ ꯅꯪꯅ ꯊꯝꯕꯤꯔꯝꯂꯤꯕ꯫ ꯅꯨꯡꯁꯤꯕ ꯅꯪ ꯌꯥꯎꯗ꯭ꯔꯕꯗ ꯃꯥꯏꯊꯣꯡꯒꯤ ꯐꯖꯕ ꯃꯥꯡꯈ꯭ꯔꯦ꯫ ꯅꯨꯡꯁꯤꯕ ꯅꯪ ꯆꯠꯈ꯭ꯔꯕꯗ ꯊꯋꯥꯏꯗꯅꯤ ꯅꯪꯅ ꯊꯝꯕꯤꯔꯝꯂꯤꯕ꯫ ꯍꯤꯡꯍꯜꯂꯅꯨ ꯄꯨꯟꯁꯤꯁꯦ ꯋꯥꯅ, ꯍꯨꯞꯄꯤꯔꯣ ꯊꯧꯔꯤꯅ ꯀꯨꯟꯗꯣ ꯑꯣꯏꯅ, ꯍꯨꯞꯄꯤꯔꯣ ꯊꯧꯔꯤꯅ ꯀꯨꯟꯗꯣ ꯑꯣꯏꯅ, ꯍꯨꯞꯄꯤꯔꯣ ꯊꯧꯔꯤꯅ ꯀꯨꯟꯗꯣ ꯑꯣꯏꯅ, ꯍꯨꯞꯄꯤꯔꯣ ꯊꯧꯔꯤꯅ ꯀꯨꯟꯗꯣ ꯑꯣꯏꯅ꯫ ꯃꯨꯊꯠꯄꯤꯔꯣ ꯅꯪꯒꯤ ꯅꯨꯡꯁꯤꯕ ꯑꯉꯥꯡꯕ ꯏꯅ ꯏꯔꯝꯕ ꯊꯃꯣꯏꯗ꯫ ꯌꯦꯠꯇꯨꯅ ꯂꯩꯔꯦ ꯃꯃꯤꯁꯦ ꯏꯒꯤ ꯏꯆꯦꯜꯅ ꯂꯦꯞꯇ꯭ꯔꯤ ꯐꯥꯎ꯫ ꯍꯜꯂꯣ꯫ ꯍꯜꯂꯣ꯫ ꯀꯣꯜ ꯇꯧꯕꯤꯔꯛꯂꯤꯕꯒꯤ ꯃꯤꯡ, ꯂꯩꯐꯝ ꯍꯥꯏꯕꯤꯌꯨ꯫ ꯏꯆꯜ ꯑꯅꯤꯕꯨ ꯑꯍꯥꯟꯕꯃꯛꯇꯗ ꯏꯀꯥꯏ ꯈꯨꯝꯅꯕ ꯎꯠꯆꯔꯤꯌꯦ꯫ ꯐꯣꯟ ꯇꯧꯖꯔꯤꯕ ꯑꯩ ꯃꯍꯦꯟꯗ꯭ꯔ ꯋꯥꯡꯈꯦꯝꯆꯥ꯫ ꯐꯣꯟ ꯇꯧꯕꯤꯔꯛꯂꯤꯕ ꯏꯕꯨꯡꯕꯨꯁꯨ ꯑꯩꯈꯣꯏ ꯑꯅꯤꯅ ꯏꯀꯥꯏ ꯈꯨꯝꯅꯕ ꯎꯠꯆꯔꯤ꯫ ꯏꯕꯨꯡꯒꯤ ꯑꯄꯥꯝꯕ꯫ ꯏꯆꯟ, ꯍꯟꯗꯛꯀꯤ ꯅꯤꯉꯣꯜ ꯆꯥꯛꯀꯧꯕꯅ ꯂꯥꯛꯄꯗ ꯍꯣꯏ꯫ ꯑꯩꯅ ꯅꯤꯉꯣꯜꯁꯤꯡꯗ ꯀꯠꯊꯣꯛꯆꯕ ꯏꯁꯩ ꯑꯃꯈꯛ ꯇꯥꯖꯒꯦ꯫ ꯍꯣꯏ, ꯏꯕꯨꯡ꯫ ꯀꯩ, ꯑꯣꯏꯅꯥꯝ ꯁ꯭ꯋꯥꯃꯤ ꯀꯨꯃꯥꯔꯒꯤ ꯈꯣꯟꯖꯦꯜꯗ "ꯄꯂꯦꯝ ꯄꯟꯊꯧ ꯅꯕꯨꯡ ꯅꯞꯄ, ꯑꯩꯈꯣꯏꯅ ꯅꯤꯉꯣꯜ ꯅꯪꯕꯨ ꯉꯥꯏꯔꯤꯌꯦ"ꯅ ꯁꯩꯍꯧꯕ ꯏꯁꯩꯗꯨ ꯑꯝꯇ ꯇꯥꯖꯒꯦ꯫ ꯍꯣꯏ, ꯏꯕꯨꯡ꯫ ꯃꯇꯝꯒ ꯆꯥꯟꯅꯕ, ꯍꯣꯏ꯫ ꯃꯇꯝꯒ ꯆꯥꯟꯅꯕ ꯏꯁꯩ ꯑꯃꯁꯨ ꯑꯩꯈꯣꯏ ꯏꯕꯨꯡꯅ ꯈꯟꯕꯤꯔꯛꯑꯦ꯫ ꯏꯕꯨꯡ, ꯏꯁꯩꯁꯦ ꯃꯇꯦꯠ ꯑꯃꯇꯪ ꯂꯥꯟꯊꯣꯛꯄꯤꯔꯝꯕꯗ ꯌꯥꯝꯅ ꯅꯨꯡꯉꯥꯏꯖꯒꯅꯤ꯫ ꯑꯁ, ꯐꯖꯒꯗ꯭ꯔꯥ ꯈꯪꯗꯦ, ꯈꯣꯟꯖꯦꯜꯗꯤ ꯐꯖꯔꯣꯏ꯫ ꯍꯣꯏ꯫ ꯈꯣꯟꯖꯦꯜꯒꯤ ꯋꯥꯔꯤ ꯅꯠꯇꯦ, ꯏꯕꯨꯡꯅ ꯁꯛꯄꯤꯕꯗꯨꯅꯦ ꯑꯩꯈꯣꯏꯅ ꯄꯥꯝꯃꯤꯕꯁꯦ꯫ ꯄꯂꯦꯝ ꯄꯟꯊꯧ ꯅꯕꯨꯡ ꯅꯧꯄ ꯑꯩꯈꯣꯏꯅ ꯅꯤꯉꯣꯜ ꯅꯪꯕꯨ ꯉꯥꯏꯔꯤꯌꯦ, ꯅꯤꯉꯣꯜ꯫ ꯆꯥꯛꯀꯧꯕ ꯅꯨꯃꯤꯠꯁꯤꯗ꯫ ꯌꯥꯖꯔꯅꯤ꯫ ꯌꯥꯝ ꯅꯨꯡꯉꯥꯏꯖꯩ ꯏꯕꯨꯡꯅ ꯏꯁꯩ ꯃꯇꯦꯛ ꯑꯃꯇꯪ ꯂꯥꯟꯊꯣꯛꯄꯤꯔꯝꯕꯒꯤꯗꯃꯛꯇ꯫ ꯏꯕꯨꯡ ꯑꯩꯈꯣꯏꯒꯤ ꯔꯤꯒꯨꯂꯔ ꯀꯣꯂꯔꯁꯨ ꯑꯣꯏꯕꯅꯤꯅ ꯑꯩꯈꯣꯏꯅ ꯑꯗꯨꯝ ꯄꯥꯎꯔꯧ ꯄꯥꯎꯇꯥꯛ ꯑꯃ ꯑꯗꯨꯝ ꯊꯝꯃꯒ ꯂꯥꯛꯆꯕꯁꯦ꯫ ꯑꯧ, ꯉꯁꯤꯗꯤ ꯐꯣꯡꯕ ꯉꯝꯕ꯭ꯔꯥ ꯌꯦꯡꯖꯒꯦ꯫ ꯑꯩ ꯐꯣꯡꯕ ꯁꯨꯡꯉꯝ ꯉꯝꯗꯦ꯫ ꯐꯣꯡꯕ ꯉꯝꯗꯕ ꯑꯩꯈꯣꯏꯅ ꯍꯥꯏꯖꯈꯤꯕ, ꯊꯝꯖꯈꯤꯕ ꯄꯥꯎꯔꯧꯁꯤꯡꯗꯨ ꯏꯕꯨꯡꯕꯨ ꯌꯦꯡꯕꯤꯕ꯭ꯔꯣ? ꯀꯔꯤ ꯑꯣꯏꯔꯝꯕ ꯌꯥꯒꯗꯒꯦ ꯀꯥꯏꯅ? ꯌꯦꯡꯗ꯭ꯔꯦ꯫ ꯌꯥꯝ ꯂꯨꯕ ꯑꯣꯏ꯫ ꯍꯣꯏ, ꯏꯕꯨꯡꯗ ꯑꯩꯈꯣꯏꯁꯨ ꯄꯥꯎꯔꯧ ꯄꯥꯎꯇꯥꯛ ꯑꯃꯇꯪ ꯊꯝꯖꯔꯛꯀꯦ꯫ ꯇꯥꯛꯄꯤꯌꯣ꯫ ꯑꯩꯈꯣꯏꯒꯤ ꯉꯁꯥꯏ ꯊꯝꯖꯈꯤꯕ ꯄꯥꯎꯔꯧꯗꯨ ꯏꯕꯨꯡꯗꯁꯨ ꯆꯞ ꯃꯥꯟꯅꯅ ꯊꯝꯖꯔꯛꯀꯦ꯫ ꯑꯩꯈꯣꯏ ꯉꯁꯥꯏ ꯀꯣꯂꯔ ꯑꯅꯤꯗꯁꯨ ꯊꯝꯖꯈ꯭ꯔꯕꯅꯦꯕꯀꯣ꯫ ꯍꯣꯏ꯫ ꯑꯗꯣ ꯏꯕꯨꯡꯒꯤ ꯋꯥꯈꯜꯂꯣꯟꯗꯁꯨ ꯀꯔꯤ ꯐꯥꯎꯕꯒꯦ ꯍꯥꯏꯕꯗꯨ ꯑꯝꯇꯪ ꯍꯥꯏꯕꯤꯔꯝꯃꯣ꯫ ꯅꯨꯡꯅ ꯇꯥꯎꯔꯦ, ꯂꯁꯤꯡꯅ ꯂꯨꯞꯄꯦ꯫ ꯑꯗꯨꯗꯤ ꯍꯧꯖꯤꯛ ꯑꯩꯒꯤ ꯃꯣꯠ ꯑꯣꯏꯅ ꯐꯣꯡꯖꯔꯒꯦ, ꯏꯆꯟ꯫ ꯍꯣꯏ, ꯍꯥꯏꯕꯤꯌꯨ꯫ ꯍꯥꯏꯕꯤꯌꯨ꯫ ꯑꯩꯈꯣꯏꯒꯤ ꯂꯥꯏꯔꯤꯛ ꯍꯩꯕ, ꯂꯥꯏꯔꯤꯛ ꯂꯥꯏꯁꯨ ꯍꯩꯕ ꯃꯤꯅ ꯌꯥꯝꯅ ꯂꯩꯇ꯭ꯔꯦ, ꯑꯗꯨꯒ ꯂꯥꯏꯔꯤꯛ ꯂꯥꯏꯁꯨ ꯍꯩꯇꯕ ꯃꯤꯅ ꯍꯦꯟꯅ ꯂꯩꯔꯦ ꯍꯥꯏꯕꯒꯨꯝꯕꯒꯤ ꯀꯩꯅꯣ ꯑꯃꯈꯛ ꯑꯣꯏꯅꯤ ꯈꯜꯂꯦ꯫ ꯌꯥꯝ ꯅꯨꯡꯉꯥꯏꯖꯩ ꯏꯕꯨꯡ, ꯏꯕꯨꯡꯒꯤ ꯑꯣꯏꯕ ꯋꯥꯈꯜꯂꯣꯟꯗꯨ ꯑꯩꯈꯣꯏꯗ ꯈꯤꯇꯪ ꯁꯤꯌꯔ ꯇꯧꯕꯤꯔꯛꯄꯒꯤꯗꯃꯛꯇ꯫ ꯏꯕꯨꯡ, ꯍꯧꯖꯤꯛ ꯆꯥꯛ ꯏꯟꯖꯥꯡ ꯎꯅꯕꯤꯔꯕꯣ? ꯆꯥꯖꯔꯦ꯫ ꯀꯩ ꯃꯊꯦꯜ ꯆꯥꯕꯤꯔꯒꯦ? ꯁꯧꯒ꯭ꯔꯤ ꯊꯣꯡꯉꯦ, ꯑꯗꯨꯒ ꯕꯣꯔꯥ ꯑꯃ ꯇꯧꯔꯒ ꯃꯣꯔꯣꯛ ꯃꯦꯠꯄ ꯑꯃ ꯇꯧꯔ ꯆꯥꯔꯦ꯫ ꯑꯍꯥꯎꯕ ꯃꯊꯦꯜꯅꯦ꯫ ꯁꯥꯕꯅꯤꯅ ꯁꯧꯒ꯭ꯔꯤ ꯑꯁꯤꯟ ꯑꯔꯥꯛꯁꯦ ꯑꯗꯨꯝ ꯆꯥꯅꯤꯡꯉꯤꯀꯣ꯫ ꯏꯕꯨꯡꯗ ꯑꯩꯈꯣꯏꯅ ꯈꯪꯖꯅꯤꯡꯕ ꯑꯃꯅ, ꯏꯕꯨꯡꯅ ꯑꯩꯈꯣꯏꯒꯤ ꯃꯃꯤ ꯇꯤꯚꯤ ꯆꯣꯏꯁꯁꯦ, ꯍꯣꯏ, ꯃꯃꯤ ꯇꯤꯚꯤ ꯆꯣꯏꯁꯇ ꯅꯠꯇꯅ ꯃꯃꯤ ꯇꯤꯚꯤꯅ ꯁꯟꯗꯣꯛꯄ ꯊꯧꯔꯝꯁꯤꯡꯁꯤ ꯏꯕꯨꯡ ꯂꯦꯞꯇꯅ ꯌꯦꯡꯕꯤꯕ꯭ꯔꯥ? ꯑꯗꯨꯝ ꯌꯦꯡꯖꯩꯌꯦ, ꯑꯗꯨꯅꯕꯨ ꯁꯔꯨꯛ ꯌꯥꯖꯔꯛꯏꯅꯦ, ꯀꯩꯅꯣꯝꯃ ꯉꯥꯏꯖꯔꯀꯥꯟꯗ꯫ ꯌꯥꯝꯅ ꯅꯨꯡꯉꯥꯏꯖꯩ ꯏꯕꯨꯡꯅ ꯑꯩꯈꯣꯏꯒꯤ ꯁꯤꯒꯤ ꯅꯨꯃꯤꯠꯁꯤꯗ ꯁꯤ ꯁꯟꯗꯣꯛꯏꯅ ꯈꯪꯉꯒ, ꯍꯥꯏꯕꯗꯤ ꯑꯩꯈꯣꯏꯒꯤ ꯊꯧꯔꯝ ꯑꯁꯤꯕꯨ ꯈꯧꯔꯥꯡꯅ ꯉꯥꯏꯕꯤꯔꯝꯕꯒꯤꯗꯃꯛ ꯏꯕꯨꯡꯕꯨ ꯌꯥꯝꯅ ꯊꯥꯒꯠꯆꯔꯤ꯫ ꯃꯊꯪꯒꯤ ꯅꯣꯡꯃꯥꯏꯖꯤꯡꯗꯁꯨ ꯀꯣꯜ ꯇꯧꯕꯤꯔꯛꯇꯨꯅ ꯁꯔꯨꯛ ꯌꯥꯕꯤꯌꯨꯅ ꯊꯝꯖꯒꯦ ꯏꯕꯨꯡ꯫ ꯑꯗꯣ ꯏꯆꯟ, ꯑꯩꯁꯨ ꯄꯥꯎꯈꯨꯝ ꯑꯃꯇꯪ ꯍꯥꯏꯖꯒꯦ꯫ ꯍꯥꯏꯕꯤꯌꯨ, ꯍꯥꯏꯕꯤꯌꯨ, ꯍꯥꯏꯕꯤꯌꯨ꯫ ꯏꯕꯨꯡ꯫ ꯉꯝꯕ꯭ꯔꯥ ꯌꯦꯡꯒꯦ ꯑꯩꯈꯣꯏꯁꯨ ꯏꯕꯨꯡ꯫ ꯍꯣꯏ, ꯍꯣꯏ꯫ ꯑꯗꯣ ꯃꯤꯑꯣꯏꯕꯒꯤ ꯄꯥꯞ ꯑꯃꯒ ꯍꯣꯏ꯫ ꯍꯣꯏ꯫ ꯑꯗꯨꯒ ꯑꯩꯈꯣꯏꯒꯤ ꯏꯪꯂꯤꯁꯀꯤ ꯑꯪꯀꯒꯤ ꯋꯥꯍꯩ ꯑꯃꯒ ꯄꯨꯟꯁꯤꯜꯂꯀꯥꯟꯗ ꯀꯩꯅꯣ, ꯑꯆꯥꯄꯣꯠ ꯑꯃꯈꯛꯀꯤ ꯃꯃꯤꯡ ꯇꯥꯕ꯫ ꯁꯤꯁꯦ ꯀꯔꯤ ꯑꯣꯏꯒꯗꯣꯏꯅꯣ? ꯏꯆꯟ ꯑꯅꯤꯅ ꯍꯥꯏꯐꯦꯠꯇ ꯇꯥꯛꯄꯤꯔꯒꯗꯤ ꯌꯥꯝ ꯅꯨꯡꯉꯥꯏꯅꯤ꯫ ꯄꯥꯔꯠ ꯑꯃꯒ ꯑꯪꯀꯒꯤ ꯋꯥꯍꯩ ꯑꯃꯒ ꯄꯨꯟꯁꯤꯜꯂꯒ ꯑꯆꯥꯄꯣꯠ ꯃꯃꯤꯡ ꯇꯥꯏ ꯍꯥꯏꯕ꯫ ꯍꯣꯏ, ꯏꯆꯦ, ꯁꯤꯁꯦ ꯑꯩꯈꯣꯏꯅ ꯏꯕꯨꯡꯅ ꯍꯥꯟꯅ ꯄꯥꯝꯅ ꯈꯟꯕꯤꯔꯛꯄ ꯏꯁꯩꯁꯦ ꯍꯥꯟꯅ ꯑꯩꯈꯣꯏ ꯊꯥꯔꯁꯦꯕ, ꯏꯆꯦ꯫ ꯑꯗꯨꯒ ꯏꯕꯨꯡ, ꯑꯩꯈꯣꯏ ꯁꯤꯒꯤ ꯄꯥꯎꯈꯨꯝ, ꯄꯥꯎꯔꯧꯁꯦ ꯁꯣꯏꯗꯅ ꯑꯩꯈꯣꯏ ꯍꯥꯏꯖꯔꯛꯀꯦꯕ ꯏꯕꯨꯡꯒꯤ ꯄꯥꯎꯈꯣꯡꯁꯦ꯫ ꯄꯥꯎꯔꯧ꯫ ꯍꯣꯏ, ꯍꯣꯏ꯫ ꯏꯕꯨꯡ, ꯑꯗꯨꯅ ꯏꯕꯨꯡꯅ ꯍꯥꯟꯅ ꯄꯥꯝꯅ ꯈꯟꯕꯤꯔꯛꯄ ꯏꯁꯩ ꯑꯁꯤ ꯑꯩꯈꯣꯏ ꯍꯥꯟꯅ ꯊꯥꯖꯔꯛꯂꯒ, ꯏꯕꯨꯡꯅ ꯑꯩꯈꯣꯏꯗ ꯊꯝꯕꯤꯔꯛꯂꯤꯕ ꯄꯥꯎꯔꯧ ꯄꯥꯎꯇꯥꯛ ꯑꯁꯤ ꯑꯩꯈꯣꯏ ꯁꯣꯏꯗꯅ ꯃꯊꯪꯒꯤꯗ ꯊꯝꯖꯔꯛꯀꯦꯅ ꯍꯥꯏꯖꯒꯦ꯫ ꯍꯣꯏ, ꯊꯥꯒꯠꯆꯔꯤ, ꯏꯆꯟ ꯑꯅꯤ꯫ ꯊꯥꯒꯠꯆꯔꯤ, ꯏꯕꯨꯡ꯫ ꯏꯕꯨꯡ, ꯑꯗꯨꯗꯤ ꯏꯕꯨꯡꯅ ꯄꯥꯝꯅ ꯈꯟꯕꯤꯔꯛꯄ ꯏꯁꯩ ꯑꯗꯨ ꯊꯥꯖꯔꯛꯂꯒꯦ꯫ ꯄꯂꯦꯝ ꯄꯟꯊꯧ, ꯅꯕꯨꯡ ꯅꯧꯄꯥ ꯑꯩꯈꯣꯏꯅ, ꯄꯂꯦꯝ ꯄꯟꯊꯧ, ꯅꯕꯨꯡ ꯅꯧꯄꯥ ꯑꯩꯈꯣꯏꯅ, ꯅꯤꯉꯣꯜ ꯅꯪꯕꯨ ꯉꯥꯏꯔꯤꯌꯦ, ꯅꯤꯉꯣꯜ ꯆꯥꯛꯀꯧꯕ ꯅꯨꯃꯤꯠꯁꯤꯗ꯫ ꯅꯤꯉꯣꯜ ꯆꯥꯛꯀꯧꯕ ꯅꯨꯃꯤꯠꯁꯤꯗ꯫ ꯅꯨꯡꯁꯤꯕꯒꯤ ꯆꯩꯊꯦꯡꯅ ꯋꯥꯔꯕꯁꯨ ꯄꯨꯟꯁꯤꯁꯦ, ꯅꯤꯉꯣꯜ ꯑꯣꯏꯕꯤ ꯅꯈꯣꯏꯅ ꯍꯔꯥꯎꯕ ꯎꯔꯒ꯫ ꯀꯥꯎꯊꯣꯛꯆꯒꯦ ꯑꯋꯥ ꯄꯨꯝꯕ ꯅꯤꯉꯣꯜ ꯅꯇꯧ ꯌꯦꯡꯗꯨꯅ, ꯅꯥꯟꯊꯗꯨꯅ ꯏꯀꯣꯛ ꯊꯛꯇ ꯅꯤꯉꯣꯜ ꯈꯨꯠꯅ꯫ ꯅꯨꯡꯉꯥꯏ ꯌꯥꯏꯐꯕ ꯕꯣꯔ ꯄꯤꯕꯤꯔꯝꯃꯨ, ꯅꯨꯡꯉꯥꯏ ꯌꯥꯏꯐꯕ ꯕꯣꯔ ꯄꯤꯕꯤꯔꯝꯃꯨ꯫ ꯄꯂꯦꯝ ꯄꯟꯊꯧ ꯅꯕꯨꯡ ꯅꯧꯄꯥ ꯑꯩꯈꯣꯏꯗ꯫ ꯍꯜꯂꯣ꯫ ꯍꯜꯂꯣ, ꯃꯃꯤ ꯇꯤꯚꯤꯗ ꯀꯣꯜ ꯇꯧꯕꯤꯔꯛꯏꯕ ꯃꯤꯡꯒ ꯂꯩꯐꯝꯒ ꯑꯝꯇ ꯊꯝꯕꯤꯌꯨ꯫ ꯈꯨꯃꯟ ꯄꯨꯟꯁꯤꯕꯒꯤ ꯃꯁꯥꯏꯒꯣꯜꯗ ꯂꯩꯁꯥ ꯇꯝꯂꯤꯕꯤ ꯊꯥꯖ ꯅꯣꯡꯌꯦꯜ ꯑꯅꯤꯕꯨ ꯑꯍꯥꯟꯕꯃꯛꯇꯗ ꯊꯥꯒꯠꯄ ꯇꯧꯕꯤꯔꯛꯄꯒꯤꯗꯃꯛ ꯑꯗꯣꯝꯕꯨꯁꯨ ꯊꯥꯒꯠꯄ ꯐꯣꯡꯗꯣꯛꯆꯔꯤ꯫ ꯁꯅꯥꯇꯣꯝꯕꯅ ꯀꯣꯜ ꯇꯧꯕꯤꯔꯛꯄꯒꯤꯗꯃꯛ ꯑꯩꯈꯣꯏꯅꯁꯨ ꯌꯥꯝꯅ ꯍꯔꯥꯎꯕ, ꯅꯨꯡꯉꯥꯏꯕ, ꯊꯥꯒꯠꯄꯁꯨ ꯐꯣꯡꯗꯣꯛꯆꯔꯤꯀꯣ, ꯑꯩꯈꯣꯏꯒꯤ ꯁꯥꯏꯠꯇꯒꯤꯁꯨ꯫ ꯍꯣꯏ, ꯌꯥꯏꯐꯕ ꯑꯣꯏꯃꯤꯟꯅꯁꯤ꯫ ꯍꯣꯏ꯫ ꯏꯕꯨꯡ, ꯉꯁꯤꯗꯤ ꯑꯄꯥꯝꯕ ꯏꯁꯩ ꯀꯔꯤ ꯈꯟꯗꯣꯛꯁꯤꯒꯦ, ꯀꯔꯤ ꯇꯥꯊꯣꯛꯁꯤꯒꯦ? ꯁꯣꯐꯤꯌꯥꯅ ꯁꯛꯈꯤꯕ ꯉꯥꯎꯏ ꯁꯣꯟꯅꯔꯤꯕ ꯃꯦꯔꯥꯒꯤ ꯄꯨꯔꯅꯤꯃꯥꯅ ꯇꯧꯕ ꯑꯗꯨꯒꯤ ꯑꯦꯜꯕꯝ ꯁꯣꯡꯗꯨ, ꯑꯗꯨꯒꯤ ꯇꯥꯖꯕ ꯌꯥꯕꯒꯤ ꯈꯨꯗꯣꯡꯆꯥꯕꯗꯨ ꯂꯧꯖꯒꯦ꯫ ꯌꯥꯝ ꯐꯖꯕ ꯏꯁꯩꯅꯤꯀꯣ, ꯃꯇꯝꯗꯨꯒꯤ, ꯍꯧꯖꯤꯛꯁꯨ ꯑꯗꯨꯝ ꯃꯌꯥꯝꯅꯁꯨ ꯇꯥꯟꯅꯔꯤ, ꯏꯕꯨꯡꯅꯁꯨ ꯌꯥꯝ ꯄꯥꯝꯅꯁꯨ ꯈꯟꯕꯤꯔꯛꯏ, ꯏꯕꯨꯡ꯫ ꯍꯣꯏ, ꯃꯦꯔꯥꯒꯤ ꯄꯨꯔꯅꯤꯃꯥ ꯍꯥꯏꯕꯁꯦ ꯑꯗꯨꯃꯛ ꯅꯨꯃꯤꯠ ꯇꯥꯁꯤꯅ ꯂꯩꯔꯤꯉꯩ ꯖꯦꯅꯦꯔꯦꯁꯟ ꯃꯊꯪ ꯃꯊꯪ ꯂꯩꯍꯧꯗꯨꯅꯁꯨ ꯑꯗꯨꯝ ꯃꯥꯒꯤ ꯐꯖꯕ ꯅꯤꯡꯊꯤꯕꯗꯨꯗꯤ ꯑꯗꯨꯝ ꯃꯨꯠꯇꯅ ꯑꯗꯨꯝ ꯂꯩꯍꯧꯒꯅꯤ ꯍꯥꯏꯇꯥꯔꯦ꯫ ꯐꯖꯈꯤꯕ, ꯆꯨꯈꯤꯕ, ꯇꯥꯈꯤꯕ ꯃꯃꯤ ꯍꯥꯏꯕꯗꯨꯗꯤ꯫ ꯃꯥꯅꯤ, ꯃꯦꯔꯥꯒꯤ ꯊꯥꯕꯜꯅ ꯍꯥꯏꯅꯔꯤꯕꯅꯤ ꯏꯕꯨꯡ꯫ ꯏꯕꯨꯡ, ꯑꯩꯈꯣꯏꯒꯤ ꯔꯦꯒꯨꯂꯔ ꯀꯣꯂꯔ ꯑꯃ ꯑꯣꯏꯕꯅꯤꯅ ꯑꯩꯈꯣꯏꯅ ꯃꯃꯤ ꯇꯤꯚꯤ ꯆꯣꯏꯁꯇ ꯑꯈꯟꯅꯅ ꯊꯝꯖꯕ ꯑꯩꯈꯣꯏꯒꯤ ꯄꯥꯎꯔꯧ ꯄꯥꯎꯇꯥꯛ ꯑꯃꯇꯪ ꯏꯕꯨꯡꯒꯤ ꯃꯐꯝꯗꯁꯨ ꯑꯩꯈꯣꯏ ꯉꯁꯤ ꯊꯝꯖꯔꯛꯀꯦ꯫ ꯍꯣꯏ, ꯌꯦꯡꯁꯤ ꯉꯝꯕ꯭ꯔꯥꯅ꯫ ꯋꯥꯏꯀꯨꯞ ꯄꯨꯕꯤꯅ ꯗꯣꯂꯥꯏ ꯄꯨꯕꯒꯤꯗꯃꯛꯇ ꯋꯥꯐꯝ ꯊꯣꯛꯇꯦ꯫ ꯑꯃꯨꯛꯀ ꯍꯟꯅ ꯍꯥꯏꯖꯔꯛꯀꯦꯀꯣ ꯏꯕꯨꯡ꯫ ꯋꯥꯏꯀꯨꯞ ꯄꯨꯕꯤꯅ ꯗꯣꯂꯥꯏ ꯇꯣꯡꯕꯒꯤꯗꯃꯛꯇ ꯋꯥꯐꯝ ꯊꯣꯛꯇꯦ꯫ ꯋꯥꯏꯀꯨꯞ ꯄꯨꯕꯤꯅ ꯗꯣꯂꯥꯏ ꯄꯨꯕꯒꯤꯗꯃꯛꯇ ꯋꯥꯕꯤꯐꯝ ꯊꯣꯛꯇꯦꯕꯀꯣ꯫ ꯅꯨꯃꯤꯠꯅ ꯍꯨꯏꯅ ꯅꯨꯃꯤꯠꯀꯤꯗꯃꯛꯇ ꯋꯥꯕꯤ ꯍꯥꯏꯕꯒꯨꯝꯕꯗꯨꯒꯤ ꯄ꯭ꯔꯚꯥꯞꯇꯒꯤ ꯈꯤꯇꯪ ꯅꯥꯊꯩꯕ, ꯍꯥꯏꯕꯗꯤ ꯃꯗꯨ ꯀꯅꯥꯒꯨꯝꯕꯅ ꯑꯅꯦꯝ ꯑꯋꯥꯡ ꯋꯥꯈꯜꯗꯣ, ꯃꯗꯨ ꯃꯥꯅ ꯑꯩꯈꯣꯏ ꯗꯣꯂꯥꯏ ꯇꯣꯡꯕꯗꯨꯅ ꯑꯩꯈꯣꯏꯒꯤ ꯍꯥꯏꯔꯤꯕ ꯋꯥꯏꯀꯨꯞ ꯄꯨꯕꯤꯗꯨꯒꯤ ꯋꯥꯈꯜꯗꯨꯗ, ꯃꯤꯠꯌꯦꯡꯗꯨꯗ ꯅꯨꯡꯁꯤꯕ ꯑꯃ ꯄꯣꯛꯑꯝꯃꯒꯗꯤ, ꯑꯗꯨꯒꯤ ꯐꯖꯕ, ꯅꯨꯡꯁꯤꯅꯕ ꯔꯤꯂꯦꯁꯟ ꯍꯥꯏꯗꯤ ꯂꯩꯗꯅ, ꯅꯨꯡꯁꯤꯕꯒꯤ ꯃꯔꯤ ꯑꯗꯣ ꯑꯅꯦꯝ ꯑꯋꯥꯡ ꯆꯞ ꯃꯥꯟꯅꯅ ꯑꯩꯈꯣꯏꯒꯤ ꯍꯤꯡꯃꯤꯟꯅꯅꯕꯒꯤ ꯋꯥꯈꯜꯂꯣꯟ ꯑꯃꯗ ꯋꯥꯏꯀꯨꯞ ꯄꯨꯕꯤꯅ ꯗꯣꯂꯥꯏ ꯄꯨꯕꯤꯒꯤꯗꯃꯛꯇ ꯋꯥꯖꯕ ꯍꯥꯏꯕ ꯅꯠꯇ꯭ꯔꯣ? ꯍꯣꯏ, ꯋꯥꯏꯀꯨꯞ ꯄꯨꯕꯤꯅ ꯗꯣꯂꯥꯏ ꯄꯨꯕꯤꯒꯤꯗꯃꯛꯇ ꯋꯥꯐꯝ ꯊꯣꯛꯇꯦ꯫ ꯍꯣꯏ, ꯃꯥꯒꯤ ꯅꯨꯡꯉꯥꯏꯕ, ꯃꯥꯒꯤ ꯂꯝꯕꯤ ꯂꯝꯕꯤꯗꯨꯗ ꯑꯗꯨꯗ ꯆꯠꯈꯤꯕꯗꯣ, ꯑꯗꯨ ꯃꯥꯒꯤ ꯂꯣꯏꯅꯃꯛ ꯆꯠꯅꯈ꯭ꯔꯒꯗꯤ ꯑꯩꯒꯤ ꯑꯋꯥꯕꯗꯁꯨ ꯃꯥꯅ ꯌꯦꯡꯉꯔꯣꯏ, ꯑꯗꯨꯒ ꯃꯥꯒꯤ ꯅꯨꯡꯉꯥꯏꯕꯗꯁꯨ ꯑꯩꯈꯣꯏꯅ ꯁꯔꯨꯛ ꯌꯥꯔꯔꯣꯏ꯫ ꯑꯗꯨꯗꯤ ꯃꯥꯒꯤ ꯅꯨꯡꯉꯥꯏꯕꯗ ꯁꯔꯨꯛ ꯌꯥꯕ, ꯑꯩꯈꯣꯏꯒꯤ ꯑꯋꯥꯕꯗ ꯁꯔꯨꯛ ꯌꯥꯕ, ꯑꯗꯨꯒꯤ ꯄ꯭ꯂꯁ ꯇꯧꯔꯒ ꯑꯩꯈꯣꯏꯒꯤ ꯂꯩꯃꯤꯟꯅꯕ ꯌꯥꯕꯒꯤ ꯂꯝꯕꯤ ꯑꯃ, ꯋꯦ ꯑꯃ, ꯑꯗꯨꯅ ꯆꯞ ꯃꯥꯟꯅꯩ꯫ ꯑꯩꯁꯨ ꯅꯪꯁꯨ ꯍꯥꯏꯕꯅꯆꯤꯡꯕꯒꯤ ꯋꯥꯈꯜꯂꯣꯟ ꯑꯃꯗ ꯃꯥꯒꯤ ꯃꯥꯒꯤ ꯐꯝ ꯍꯥꯏꯕꯗꯨꯅ ꯑꯃ ꯑꯣꯏꯖ ꯇꯥꯔꯒꯁꯨ, ꯃꯥꯒꯤ ꯃꯥꯒꯤ ꯐꯝ ꯄꯥꯏꯔꯦ ꯍꯥꯏꯗꯨꯅꯁꯨ ꯃꯥꯅ ꯑꯩꯉꯣꯟꯗ ꯁꯤꯖꯤꯟꯅꯅꯤꯡꯕ ꯃꯑꯣꯡꯗ ꯁꯤꯖꯤꯟꯅꯕ ꯌꯥꯗꯕ, ꯑꯗꯒꯤ ꯑꯩꯒꯤ ꯈꯪꯗꯕ, ꯑꯩꯒꯤ ꯐꯝ ꯄꯤ ꯍꯥꯏꯗꯨꯅꯁꯨ ꯃꯥꯕꯨ ꯀꯔꯤꯒꯨꯝꯕ ꯍꯤꯔꯝ ꯑꯃꯗ, ꯑꯗꯨ ꯆꯞ ꯃꯥꯟꯅꯩ꯫ ꯐꯝꯗꯨꯅ ꯄꯥꯏꯔꯤꯕ ꯐꯝꯗꯨꯒꯤ ꯅꯠꯇꯅ ꯃꯥꯅ ꯑꯩꯅ ꯈꯪꯕꯁꯨ ꯂꯩꯔꯝꯒꯅꯤ, ꯃꯥꯅ ꯈꯪꯗꯕꯁꯨ ꯑꯩꯅ ꯈꯪꯉꯝꯒꯅꯤ꯫ ꯑꯗꯨꯒꯤ ꯈꯦꯠꯅꯕꯗꯨ ꯆꯞ ꯃꯥꯟꯅꯅ ꯄ꯭ꯂꯁ ꯌꯦꯡꯕ ꯉꯝꯃꯒꯗꯤ ꯑꯗꯨꯒꯤ ꯆꯞ ꯃꯥꯟꯅꯅ ꯋꯥꯃꯤꯟꯅꯕꯗꯨ ꯑꯗꯨꯃꯥꯏꯅ ꯂꯩꯔꯒꯗꯤ ꯐꯖꯕꯗꯨ ꯑꯣꯏꯒꯗ꯭ꯔꯥꯅ ꯈꯜꯂꯦ꯫ ꯑꯗꯨ ꯑꯩꯅ ꯐꯣꯡꯉꯤꯕ ꯋꯥꯍꯩꯁꯤꯃꯛꯅ ꯄꯦꯟꯕ ꯄꯦꯟꯗꯕ ꯍꯥꯏꯕꯗꯨꯗꯤ, ꯑꯆꯨꯝ ꯑꯔꯥꯜ ꯍꯥꯏꯕꯗꯨꯗꯤ ꯇꯥꯕꯤꯔꯤꯕ ꯑꯗꯨꯒ ꯏꯆꯟ ꯊꯣꯏꯕꯤ ꯑꯅꯤꯒꯤ ꯃꯤꯠꯌꯦꯡꯗꯒꯤ ꯈꯤꯇꯪ ꯐꯖꯕ ꯋꯥꯠꯂꯦ ꯍꯥꯏꯔꯒꯁꯨ ꯑꯗꯨꯝ ꯁꯦꯝꯗꯣꯛꯄ ꯌꯥꯕꯒꯤ ꯈꯨꯗꯣꯡꯆꯥꯕꯗꯨ ꯑꯗꯨꯝ ꯊꯝꯕꯤꯌꯨ ꯑꯅ ꯍꯥꯏꯖꯒꯦ꯫ ꯌꯥꯝ ꯅꯨꯡꯉꯥꯏꯖꯩ ꯏꯕꯨꯡ꯫ ꯏꯕꯨꯡ, ꯑꯩꯈꯣꯏꯅ ꯏꯕꯨꯡꯅ ꯑꯗꯨꯝ ꯊꯝꯕꯤꯔꯛꯂꯤꯕ ꯋꯥꯐꯝ ꯑꯗꯨ ꯑꯗꯨꯝ ꯆꯨꯝꯃꯝꯕꯁꯨ ꯌꯥꯏꯀꯣ ꯏꯕꯨꯡ꯫ ꯍꯥꯏꯕꯗꯤ ꯑꯩꯈꯣꯏ ꯏꯁꯥ ꯏꯁꯥꯒꯤ ꯃꯣꯠ ꯐꯣꯡꯗꯣꯛꯆꯕꯅꯤ, ꯏꯁꯥ ꯏꯁꯥꯅ ꯈꯟꯖꯕꯗꯨ ꯊꯝꯖꯕꯅꯦꯕ꯫ ꯏꯕꯨꯡꯒꯤ ꯃꯃꯜ ꯌꯥꯝꯂꯕ ꯋꯥꯈꯜꯂꯣꯟ ꯑꯗꯨ ꯑꯩꯈꯣꯏꯗ, ꯑꯩꯈꯣꯏ ꯑꯃꯗꯤ ꯌꯦꯡꯕꯤꯔꯤꯕ ꯄꯨꯝꯅꯃꯛꯇ ꯁꯦꯌꯔ ꯇꯧꯕꯤꯔꯛꯄꯒꯤꯗꯃꯛ ꯑꯩꯈꯣꯏꯅꯁꯨ ꯇꯔꯥꯝꯅ ꯑꯣꯛꯆꯒꯦ, ꯑꯗꯨꯒ ꯊꯥꯒꯠꯄꯁꯨ ꯐꯣꯡꯗꯣꯛꯆꯔꯤ ꯏꯕꯨꯡ꯫ ꯏꯆꯜ ꯑꯅꯤꯕꯨꯁꯨ ꯌꯥꯏꯐꯕꯇ ꯑꯣꯏꯌꯨ ꯃꯇꯝ ꯆꯨꯞꯄꯗ꯫ ꯑꯣꯏꯖꯒꯦ, ꯏꯕꯨꯡꯕꯨꯁꯨ ꯑꯣꯏꯕꯤꯌꯨ꯫ ꯑꯗꯨꯒ ꯑꯩꯈꯣꯏꯒꯤ ꯊꯧꯔꯝ ꯈꯨꯗꯤꯡꯃꯛꯇ ꯏꯕꯨꯡꯅ ꯁꯨꯡꯁꯣꯏ ꯁꯣꯏꯗꯅ ꯁꯔꯨꯛ ꯌꯥꯕꯤꯌꯨ ꯍꯥꯏꯅꯁꯨ ꯊꯝꯖꯒꯦ꯫ ꯃꯃꯥꯡꯗꯒꯤꯁꯨ ꯏꯕꯨꯡꯅꯁꯨ ꯑꯗꯨꯝ ꯁꯔꯨꯛ ꯌꯥꯗꯨꯅ ꯃꯃꯤ ꯇꯤꯚꯤ ꯆꯣꯏꯁ ꯑꯁꯤ ꯃꯄꯨꯡ ꯐꯥꯕꯗ ꯑꯆꯧꯕ ꯊꯧꯗꯥꯡ ꯑꯃꯁꯨ ꯂꯧꯕꯤꯗꯨꯅꯁꯨ ꯂꯥꯛꯂꯤ꯫ ꯍꯣꯏ, ꯑꯉꯝꯕ ꯊꯥꯛꯇ ꯑꯩꯈꯣꯏ ꯊꯦꯡꯅꯖꯕ ꯍꯥꯏꯇꯥꯔꯦ꯫ ꯑꯗꯨꯒꯤ ꯊꯦꯡꯅꯔꯒꯗꯤ ꯑꯗꯨꯝ ꯁꯔꯨꯛ ꯌꯥꯖꯕ ꯑꯃꯁꯨꯡ ꯃꯗꯨꯒꯤ ꯈꯨꯗꯣꯡꯆꯥꯕꯗꯨ ꯂꯧꯖꯒꯦ ꯍꯥꯏꯇꯥꯔꯦ꯫ ꯌꯥꯝꯅ ꯅꯨꯡꯉꯥꯏꯖꯩ ꯏꯕꯨꯡ꯫ ꯑꯗꯨꯗꯤ ꯍꯧꯖꯤꯛ ꯏꯕꯨꯡꯅ ꯌꯥꯝꯅ ꯈꯣꯏꯗꯥꯅ ꯄꯥꯝꯅ ꯈꯟꯕꯤꯔꯛꯈꯤꯕ ꯏꯁꯩ ꯑꯗꯨ ꯑꯩꯈꯣꯏ ꯈꯨꯗꯣꯜ ꯇꯝꯅꯕ ꯇꯧꯖꯔꯛꯂꯒꯦ꯫ ꯃꯌꯥꯝ ꯄꯨꯟꯅ ꯇꯥꯃꯤꯟꯅꯔꯁꯤ ꯏꯕꯨꯡꯒ ꯂꯣꯏꯅꯅ꯫ ꯌꯥꯏꯐꯃꯤꯟꯅꯔꯁꯤ꯫ ꯌꯥꯏꯐꯃꯤꯟꯅꯔꯁꯤ꯫ ꯌꯥꯏꯐꯔꯦ, ꯌꯥꯏꯐꯔꯦ꯫ ꯅꯨꯡꯁꯤ ꯅꯨꯡꯁꯤꯔ ꯈꯣꯟꯖꯦꯜ, ꯄꯨꯛꯅꯤꯡ ꯍꯨꯔ ꯏꯁꯩꯒꯤꯁꯨ ꯄꯨꯛꯅꯤꯡ ꯍꯨꯔꯕ ꯏꯁꯩꯒꯤ ꯁꯨꯔꯁꯦ꯫ ꯀꯪꯂꯥꯒꯤ ꯅꯨꯡꯁꯤ ꯅꯨꯡꯁꯤꯔ ꯈꯣꯟꯖꯦꯜ, ꯄꯨꯛꯅꯤꯡ ꯍꯨꯔ ꯏꯁꯩꯒꯤꯁꯨ ꯄꯨꯛꯅꯤꯡ ꯍꯨꯔꯕ ꯏꯁꯩꯒꯤ ꯁꯨꯔꯁꯦ꯫ ꯈꯣꯏꯗꯥꯔꯨꯗꯦ ꯑꯩꯅ, ꯀꯣꯛꯂꯨꯗꯦꯅꯦ ꯇꯥꯅꯤꯡꯕ, ꯊꯃꯣꯏꯕꯨ ꯁꯨꯝꯂꯤꯕ ꯅꯪꯒꯤ ꯅꯥꯎꯁꯨꯝ ꯏꯁꯩꯗ, ꯊꯃꯣꯏꯕꯨ ꯁꯨꯝꯂꯤꯕ, ꯊꯃꯣꯏꯕꯨ ꯁꯨꯝꯂꯤꯕ ꯅꯪꯒꯤ ꯅꯥꯎꯁꯨꯝ ꯏꯁꯩꯗ ꯉꯥꯎꯏ ꯁꯣꯟꯅꯔꯤꯕ ꯃꯤꯔꯥꯒꯤ ꯄꯨꯔꯅꯤꯃꯥ ꯁꯨꯝꯍꯠꯂꯤ ꯍꯥꯏꯅꯔꯤꯕ ꯃꯥꯒꯤ ꯐꯖꯕ꯫ Good morning, sir. Morning. ꯑꯍꯤꯡ ꯃꯃꯩꯒꯤ ꯇꯥꯔꯝꯗꯥꯏ ꯊꯥꯖꯒꯤ ꯈꯪꯂꯝꯂꯣꯏ ꯀꯅꯥꯁꯨ ꯃꯥꯒꯤ ꯑꯋꯥꯕ, ꯈꯪꯂꯝꯂꯣꯏ ꯀꯅꯥꯁꯨ꯫ ꯑꯩꯈꯣꯏ ꯃꯤꯑꯣꯏꯕꯒꯤ ꯃꯔꯛꯇ ꯑꯁꯤꯕꯒꯤ ꯂꯃꯟ ꯇꯣꯟꯗꯕ ꯀꯅꯥꯕꯨ ꯂꯩꯔꯤꯕꯒꯦ? ꯇꯥꯏꯕꯪꯄꯥꯟꯗ ꯈꯣꯡꯗꯥꯔꯛꯄ ꯃꯇꯝꯗ ꯑꯁꯤꯕꯒꯤ ꯂꯃꯟ ꯄꯨꯗꯨꯅ ꯂꯥꯛꯂꯤ꯫ ꯑꯩꯅ ꯍꯤꯡꯂꯤꯉꯩ ꯃꯇꯝꯗ ꯊꯋꯥꯏꯅ ꯄꯥꯝꯖꯕ ꯑꯃꯗꯤ ꯏꯁꯥ ꯈꯛꯀꯤ ꯈꯜꯂꯒ ꯇꯧꯔꯨꯕ ꯊꯕꯛ ꯑꯗꯨꯅ ꯇꯨꯡꯗ ꯏꯁꯥꯒꯤ ꯈꯣꯡꯒꯨꯜ ꯃꯨꯊꯠꯄꯗ ꯅꯠꯇꯅ ꯄꯨꯋꯥꯔꯤꯗ ꯇꯨꯔꯩ ꯏꯔꯩ ꯆꯦꯜꯂꯛꯏ꯫ ꯃꯁꯤꯒꯤ ꯃꯍꯨꯠꯇ ꯐꯤꯗꯝꯅꯐꯝ ꯑꯣꯏꯕ ꯃꯑꯣꯡꯗ ꯑꯩ ꯏꯁꯥꯈꯛ ꯅꯠꯇꯅ ꯈꯨꯟꯅꯥꯏ ꯑꯁꯤꯕꯨ ꯑꯆꯨꯝꯕ ꯂꯝꯕꯤꯗ ꯂꯝꯖꯤꯡꯂꯛꯏ꯫ ꯏꯆꯦ, ꯑꯩꯈꯣꯏꯒꯤ ꯃꯃꯤ ꯇꯤꯚꯤ ꯆꯣꯏꯁꯀꯤ ꯐꯣꯟ ꯅꯝꯕꯔꯁꯦ ꯑꯃꯨꯛꯇꯪꯒ ꯅꯤꯡꯁꯤꯡꯁꯤ꯫ 9233577337꯫ ꯍꯥꯏꯔꯤꯕ ꯐꯣꯟ ꯅꯝꯕꯔ ꯑꯁꯤꯗ ꯀꯣꯜ ꯇꯧꯕꯤꯔꯛꯎ꯫ ꯑꯄꯥꯝꯕ ꯏꯁꯩ ꯑꯗꯨ ꯈꯟꯕꯤꯌꯨ ꯑꯃꯗꯤ ꯄꯨꯛꯅꯤꯡꯒꯤ ꯑꯣꯏꯕ ꯋꯥꯔꯣꯜ ꯑꯗꯨ ꯅꯩꯅꯕꯒꯤ ꯇꯥꯟꯖꯥ ꯑꯗꯨ ꯂꯧꯕꯤꯌꯨ꯫ ꯑꯩꯈꯣꯏꯒꯤ ꯀꯣꯂꯔꯁꯤꯡꯁꯨ ꯈꯪꯕꯨꯗꯤ ꯈꯪꯕꯤꯔꯝꯂꯒꯅꯤ ꯈꯟꯖꯩ, ꯑꯗꯨꯕꯨ ꯑꯩꯈꯣꯏꯅ ꯁꯟꯗꯣꯛꯂꯤꯕ ꯊꯧꯔꯝ ꯑꯁꯤ ꯃꯊꯪ ꯃꯅꯥꯎ ꯅꯥꯏꯅ ꯌꯦꯡꯕꯤꯔꯤꯕ ꯃꯌꯥꯝ ꯄꯨꯝꯅꯃꯛꯇ ꯑꯃꯨꯛꯇꯪꯒ ꯅꯤꯡꯁꯤꯡꯁꯤ꯫ ꯍꯣꯏ꯫ ꯑꯩꯈꯣꯏꯒꯤ ꯂꯦꯞꯇꯅ ꯆꯠꯊꯖꯔꯛꯄ ꯊꯧꯔꯝꯁꯤꯡ ꯑꯣꯏꯅ ꯑꯩꯈꯣꯏ ꯍꯞꯇꯥ ꯈꯨꯗꯤꯡꯒꯤ ꯀꯥꯡꯗꯅ ꯑꯩꯈꯣꯏ ꯊꯧꯔꯝꯁꯤꯡ ꯑꯗꯨꯝ ꯆꯠꯊꯖꯔꯛꯂꯤ꯫ ꯅꯣꯡꯃꯥꯏꯖꯤꯡ ꯅꯨꯃꯤꯠꯇꯅ ꯉꯁꯤꯃꯛꯁꯨ ꯃꯌꯥꯝꯒꯤ ꯃꯃꯤ ꯇꯤꯚꯤ ꯆꯣꯏꯁ ꯏꯁꯩ ꯅꯣꯡꯃꯥꯏ ꯈꯟꯕ ꯍꯥꯏꯗꯨꯅ ꯐꯝꯂꯒ ꯂꯩꯖꯔꯦ꯫ ꯅꯤꯡꯊꯧꯀꯥꯕ ꯅꯨꯃꯤꯠꯇꯅ ꯑꯉꯥꯡꯁꯤꯡꯒꯤ ꯑꯣꯏꯕ ꯊꯧꯔꯝ ꯀꯌꯥ ꯑꯃ ꯁꯟꯗꯣꯛꯆꯩ꯫ ꯂꯩꯕꯥꯛꯄꯣꯛꯄ ꯅꯨꯃꯤꯠꯇꯅ ꯑꯩꯈꯣꯏꯒꯤ ꯀ꯭ꯋꯤꯖ ꯑꯣꯏꯅ ꯁꯟꯗꯣꯛꯆꯒꯅꯤꯀꯣ꯫ ꯑꯗꯨꯒ ꯌꯨꯝꯁꯀꯩꯁ ꯅꯨꯃꯤꯠꯇꯅ ꯑꯩꯈꯣꯏ ꯁꯪꯀ꯭ꯔꯤꯇꯟ ꯑꯣꯏꯅ ꯅꯧꯅ ꯍꯥꯞꯆꯤꯜꯂꯛꯄ ꯅꯧꯅ ꯍꯥꯞꯆꯤꯜꯂꯛꯄ ꯑꯣꯏꯗꯣꯏꯅꯦ꯫ ꯌꯨꯝꯁꯀꯩꯁ ꯅꯨꯃꯤꯠꯇꯅ ꯁꯪꯀ꯭ꯔꯤꯇꯟ ꯑꯃꯨꯛ ꯍꯥꯞꯆꯤꯜꯂꯛꯑꯅꯤ꯫ ꯑꯗꯨꯒ ꯁꯒꯣꯜꯁꯦꯟ ꯅꯨꯃꯤꯠꯇꯅ ꯂꯤꯒꯦꯜ ꯔꯥꯏꯠꯁ, ꯐ꯭ꯔꯥꯏꯗꯦ ꯅꯨꯃꯤꯠꯇꯅ ꯍꯛꯆꯥꯡꯒꯤ ꯍꯦꯜꯊ, ꯍꯦꯜꯊ ꯏꯁ ꯋꯦꯜꯊ꯫ ꯑꯗꯨꯒ ꯁꯇꯔꯗꯦ ꯅꯨꯃꯤꯠꯇꯅ ꯁꯇꯔꯗꯦ ꯅꯥꯏꯠ ꯍꯥꯏꯅ ꯃꯤꯡꯊꯣꯟꯕ꯫ ꯍꯣꯏ꯫ ꯑꯐꯥꯎꯕ ꯑꯥꯔꯇꯤꯁ ꯀꯌꯥ ꯎꯅꯗꯨꯅ ꯃꯌꯥꯝꯒ ꯏꯟꯇꯔꯦꯛꯁꯟ ꯇꯧꯕꯒꯤ ꯄ꯭ꯔꯣꯒ꯭ꯔꯥꯝꯅꯤ ꯁꯇꯔꯗꯦ ꯅꯥꯏꯠ꯫ ꯄ꯭ꯔꯣꯒ꯭ꯔꯥꯝ ꯈꯨꯗꯤꯡꯃꯛꯇ ꯁꯔꯨꯛ ꯌꯥꯕꯤꯌꯨ ꯍꯥꯏꯅ ꯑꯩꯈꯣꯏꯒꯤ ꯃꯃꯤ ꯇꯤꯚꯤ ꯆꯣꯏꯁꯅ ꯇꯧꯔꯛꯏꯕ, ꯃꯃꯤ ꯇꯤꯚꯤ ꯆꯣꯏꯁꯇ ꯀꯣꯜ ꯇꯧꯕꯤꯔꯛꯂꯤꯕ ꯀꯣꯂꯔꯁꯤꯡꯁꯨ ꯃꯃꯤ ꯇꯤꯚꯤ ꯆꯣꯏꯁ ꯈꯛꯇ ꯅꯠꯇꯅ ꯑꯩꯈꯣꯏꯅ ꯁꯟꯗꯣꯛꯆꯔꯤꯕ ꯄ꯭ꯔꯣꯒ꯭ꯔꯥꯝꯁꯤꯡꯗ ꯁꯨꯡꯁꯣꯏ ꯁꯣꯏꯗꯅ ꯁꯔꯨꯛ ꯌꯥꯕꯤꯌꯨ ꯍꯥꯏꯅ ꯑꯩꯈꯣꯏꯅ ꯅꯤꯡꯁꯤꯡꯖꯔꯤ꯫ ꯑꯩꯈꯣꯏꯅ ꯉꯁꯥꯏꯗꯒꯤꯗꯤ ꯀꯣꯂꯔꯁꯤꯡꯗ ꯑꯩꯈꯣꯏꯅ ꯋꯥꯍꯪ ꯑꯣꯏꯅ, ꯋꯥꯍꯪ ꯍꯥꯏꯒꯗꯣꯏꯔꯥ, ꯐꯣꯡꯉꯣ ꯍꯥꯏꯕꯃꯛꯇꯤ ꯑꯩꯈꯣꯏꯅ ꯍꯥꯏꯖꯅꯤꯡꯕ ꯂꯩꯔꯒꯁꯨ, ꯈꯨꯝꯕꯤꯔꯛꯈꯤꯗꯕꯁꯨ ꯌꯥꯎꯔꯦ, ꯈꯨꯝꯕꯤꯔꯛꯈꯤꯕꯁꯨ ꯌꯥꯎꯔꯦ, ꯄꯨꯛꯅꯤꯡꯒꯤ ꯋꯥꯔꯣꯜ ꯊꯝꯕꯤꯕꯁꯤꯡꯁꯨ ꯌꯥꯎꯔꯦ꯫ ꯑꯗꯨꯕꯨ ꯑꯩꯈꯣꯏꯒꯤ ꯑꯣꯏꯕꯗꯁꯨ ꯀꯔꯤ ꯍꯥꯏꯅ ꯈꯟꯕꯒꯦ ꯍꯥꯏꯕꯗꯣ ꯑꯩꯈꯣꯏꯁꯨ ꯑꯃꯃꯝꯇꯤ ꯊꯝꯕꯅ ꯐꯒꯅꯤ ꯈꯜꯂꯤ꯫ ꯍꯣꯏ, ꯏꯆꯦ꯫ ꯏꯆꯦ, ꯑꯩ ꯍꯣꯏ, ꯑꯩꯈꯣꯏꯅ ꯄꯥꯎꯔꯧ ꯃꯌꯥꯝ ꯊꯝꯈꯤꯕꯗꯣ ꯀꯣꯂꯔꯗ꯫ ꯄꯥꯎꯔꯧ ꯃꯌꯥꯝ ꯊꯝꯈꯤꯕꯗꯣ ꯃꯌꯥꯝꯒꯤ ꯑꯣꯏꯕ ꯄꯨꯛꯅꯤꯡꯒꯤ ꯋꯥꯔꯣꯜꯁꯨ ꯑꯗꯨꯝ ꯐꯣꯡꯕꯤꯔꯛꯏ, ꯍꯥꯏꯕꯤꯔꯛꯏ, ꯊꯝꯕꯤꯔꯛꯏ꯫ ꯑꯗꯨꯅ ꯑꯩꯈꯣꯏꯒꯤꯁꯨ ꯄꯨꯛꯅꯤꯡꯒꯤ ꯑꯣꯏꯕ ꯋꯥꯔꯣꯜꯁꯨ ꯊꯝꯖꯔꯛꯀꯦ꯫ ꯏꯆꯦꯗ ꯑꯣꯏꯅ ꯍꯪꯖꯔꯛꯑꯒꯦꯀꯣ, ꯊꯝꯖꯔꯛꯑꯒꯦ꯫ ꯉꯥꯄ꯭ꯔꯨꯝ ꯃꯃꯩꯗ ꯈꯨꯖꯤꯟꯅ ꯁꯤꯛꯄ꯫ ꯉꯁꯥꯏ ꯑꯩꯈꯣꯏꯒꯤ ꯊꯣꯏꯕꯤꯗ ꯍꯪꯈꯤꯕꯗꯣ, ꯑꯗꯣ ꯏꯆꯦꯅꯁꯨ ꯅꯨꯡꯒꯤ ꯑꯣꯏꯕ ꯏꯆꯦꯒꯤ ꯊꯃꯣꯏꯗ ꯐꯥꯎꯕꯗꯨꯁꯨ ꯈꯤꯇꯪ ꯁꯤꯌꯔ ꯇꯧꯕꯤꯌꯨ꯫ ꯍꯣꯏ, ꯀꯣꯂꯔꯗꯨꯅꯁꯨ ꯌꯥꯝꯅ ꯃꯃꯜ ꯌꯥꯝꯂꯕ ꯀꯣꯂꯔꯗꯨꯒꯤ ꯑꯣꯏꯕ ꯋꯥꯈꯜꯂꯣꯟꯗꯨꯁꯨ ꯊꯝꯕꯤꯈꯤ꯫ ꯑꯩꯒꯤ ꯑꯣꯏꯕ ꯋꯥꯈꯜꯂꯣꯟꯗꯁꯨ ꯀꯣꯂꯔꯅ ꯊꯝꯕꯤꯈꯤꯕꯗꯣ ꯑꯗꯨꯒ ꯈꯤꯇꯪ, ꯍꯣꯏ, ꯃꯥꯟꯗꯤ ꯃꯥꯟꯅꯩ, ꯈꯔ ꯃꯥꯟꯅꯩꯀꯣ꯫ ꯑꯣꯏꯔꯣꯏꯗꯕ ꯊꯕꯛꯇ ꯑꯩꯈꯣꯏꯅ ꯋꯥꯈꯜ ꯊꯥꯗꯕꯒꯨꯝꯕꯅꯦꯅ ꯈꯜꯂꯦ ꯑꯩꯒꯤ ꯋꯥꯈꯜꯗ꯫ ꯆꯨꯝꯃꯝꯒꯅꯤ, ꯂꯥꯜꯂꯝꯒꯅꯤ ꯍꯥꯏꯕꯗꯨꯗꯤ ꯑꯩꯁꯨ ꯈꯪꯖꯗꯦ꯫ ꯌꯦꯡꯕꯤꯔꯤꯕ, ꯃꯤꯠꯌꯦꯡ ꯇꯥꯕꯤꯔꯤꯕ ꯄꯨꯝꯅꯃꯛꯅ ꯈꯪꯕ ꯂꯩꯔꯒꯗꯤ ꯁꯨꯡꯁꯣꯏ ꯁꯣꯏꯗꯅ ꯃꯊꯪꯒꯤ ꯀꯣꯜ ꯇꯧꯕꯤꯔꯛꯄꯗ ꯋꯥꯍꯪ, ꯑꯩꯈꯣꯏꯅ ꯍꯥꯏꯖꯔꯤꯕ ꯄꯥꯎꯔꯧ ꯑꯁꯤꯒꯤ ꯅꯨꯡꯒꯤ ꯑꯣꯏꯕ ꯋꯥꯈꯜꯂꯣꯟꯗꯨ ꯊꯝꯕꯤꯌꯨꯅ ꯊꯝꯖꯒꯦ꯫ ꯍꯣꯏ, ꯏꯆꯦ꯫ ꯑꯩꯒꯤ ꯑꯣꯏꯕ ꯃꯣꯠꯇ ꯁꯤ ꯂꯩ꯫ ꯗꯤꯜꯄꯥꯒꯤ ꯑꯣꯏꯕ ꯃꯣꯠꯇꯗꯤ ꯀꯔꯤꯅꯦꯅ ꯈꯟꯕꯤꯕꯒꯦ? ꯏꯆꯦ, ꯍꯣꯏ꯫ ꯊꯣꯏꯕꯤꯅꯁꯨ ꯏꯆꯦꯅꯁꯨ ꯍꯧꯖꯤꯛꯀꯤ ꯄꯥꯎꯔꯧ ꯄꯥꯎꯇꯥꯛꯁꯤꯒꯤ ꯃꯇꯥꯡꯗ ꯅꯨꯡꯒꯤ ꯑꯣꯏꯕ ꯏꯆꯦ ꯑꯃꯗꯤ ꯊꯣꯏꯕꯤꯒꯤ ꯄꯨꯛꯅꯤꯡꯗ ꯐꯥꯎꯕꯗꯨꯁꯨ ꯊꯝꯕꯤ꯫ ꯑꯩꯒꯤ ꯑꯣꯏꯕ ꯋꯥꯈꯜꯂꯣꯟꯗꯁꯨ ꯉꯥꯄ꯭ꯔꯨꯝ ꯃꯃꯩꯗ ꯈꯨꯖꯤꯟꯅ ꯁꯤꯛꯄ ꯍꯥꯏꯁꯤꯗꯕꯨ, ꯉꯥꯄ꯭ꯔꯨꯝ ꯍꯥꯏꯕꯁꯤꯗꯤ ꯁꯤꯠ ꯁꯤꯠ ꯌꯥꯝꯅ, ꯁꯤꯠ ꯁꯤꯠ ꯌꯥꯝ ꯅꯥꯟꯊꯣꯛꯀꯟꯕ ꯄꯣꯠꯁꯛꯅꯦꯕ, ꯖꯤꯕ ꯑꯃꯅꯦꯕ ꯃꯥꯁꯦ꯫ ꯑꯗꯣ ꯈꯨꯖꯤꯟꯅ ꯁꯤꯛꯄ ꯍꯥꯏꯁꯤꯗꯕꯨ ꯃꯣꯏꯗꯤ ꯁꯨꯡꯐꯪ ꯐꯪꯉꯔꯣꯏꯕ꯫ ꯉꯥꯄ꯭ꯔꯨꯝ ꯍꯥꯏꯁꯤꯗꯕꯨ ꯑꯍꯩꯕ ꯃꯤꯅ ꯐꯥꯅꯩꯌꯦꯕ꯫ ꯍꯣꯏ꯫ ꯑꯗ ꯑꯍꯩꯕ ꯃꯤꯅ ꯐꯥꯕꯗꯨ ꯃꯀꯣꯛꯇꯐꯥꯎ ꯐꯥꯔꯤꯅꯦ꯫ ꯑꯗꯣ ꯈꯨꯖꯤꯟꯅ ꯁꯤꯛꯄ, ꯃꯃꯩꯗ ꯁꯤꯛꯑꯞꯄ ꯍꯥꯏꯁꯦ ꯁꯨꯡꯑꯣꯏ ꯑꯣꯏꯊꯣꯛꯂꯔꯣꯏꯗꯕ ꯄꯣꯠ ꯑꯃ ꯑꯩꯈꯣꯏꯅ ꯇꯧꯕꯒꯨꯝꯕꯅꯦꯅ ꯑꯩꯁꯦ ꯑꯗꯨꯝ ꯍꯥꯏꯖꯒꯦ꯫ ꯑꯗꯨꯗꯤ ꯀꯣꯂꯔꯗꯨꯅ ꯊꯝꯂꯛꯂꯤꯕ ꯋꯥꯈꯜꯂꯣꯟꯁꯤꯒ ꯑꯩꯅ ꯊꯝꯃꯤꯁꯤꯒ ꯅꯪꯅ ꯊꯝꯃꯤꯁꯤꯒ ꯈꯔ ꯈꯔ ꯂꯣꯏ ꯃꯥꯟꯅꯔꯦꯀꯣ? ꯍꯣꯏ꯫ ꯑꯗꯨꯕꯨꯗꯤ ꯄꯥꯎꯔꯧ ꯆꯞ ꯃꯥꯟꯅꯕ ꯑꯩꯈꯣꯏꯒꯤ ꯄꯥꯎꯔꯧ ꯄꯥꯎꯇꯥꯛꯅꯤꯅ ꯅꯨꯡꯒꯤ ꯑꯣꯏꯕ ꯋꯥꯈꯜꯂꯣꯟꯗꯨꯁꯨ ꯑꯗꯨꯝ, ꯍꯥꯏꯕꯗꯤ ꯀꯔꯤ ꯍꯥꯏꯅꯤꯡꯉꯤꯕꯅꯣ ꯍꯥꯏꯕꯁꯦ ꯑꯩꯈꯣꯏꯅ ꯑꯗꯨꯝ ꯈꯪꯐꯝꯗꯤ ꯑꯗꯨꯝ ꯊꯣꯛꯄꯅꯤꯅ ꯈꯤꯇꯪ ꯑꯣꯏꯗꯤ ꯑꯗꯨꯝ ꯃꯥꯟꯅꯒꯅꯤ꯫ ꯍꯣꯏ, ꯑꯩꯈꯣꯏꯒꯤ ꯑꯣꯏꯕ ꯋꯥꯈꯜꯂꯣꯟꯁꯨ ꯊꯝꯈ꯭ꯔꯦ꯫ ꯑꯗꯣ ꯏꯆꯦꯗꯣ ꯉꯁꯤꯗꯤ ꯑꯩ ꯀꯩꯅꯣꯝꯗꯤ ꯍꯥꯏꯅꯤꯡꯉꯛꯑꯦ꯫ ꯏꯁꯩ ꯁꯛꯑꯣ ꯍꯥꯏꯔꯛꯇꯣꯏꯔ ꯅꯪ? ꯍꯣꯏ꯫ ꯏꯆꯦꯁꯦ ꯑꯩꯒꯤ ꯀꯩꯅꯣꯁꯦ, ꯏꯃꯣꯁꯟꯒꯁꯦ ꯄꯛ ꯂꯥꯎꯅ ꯐꯥꯕꯒꯤ ꯇꯥꯏꯞꯇ꯫ ꯑꯩ ꯀꯩꯅꯣꯝ ꯍꯥꯏꯅꯤꯡꯉꯦ ꯍꯥꯏꯕꯁꯦ ꯏꯁꯩ ꯁꯛꯑꯣ ꯍꯥꯏꯔꯛꯇꯧꯕ ꯁꯣꯏꯗꯅ ꯃꯥꯜꯂꯕ꯫ ꯏꯆꯦꯗꯣ ꯉꯁꯤ ꯀꯣꯜ ꯉꯥꯏꯕ ꯑꯣꯏꯅ ꯑꯩꯈꯣꯏꯒꯤꯁꯨ ꯏꯁꯩ ꯑꯝꯇ ꯂꯥꯟꯊꯣꯛꯁꯦ꯫ ꯑꯗꯣ ꯉꯁꯤꯗꯤ ꯏꯆꯦꯗꯒꯤ ꯍꯥꯟꯅ ꯂꯥꯟꯊꯣꯛꯈ꯭ꯔꯁꯦ꯫ ꯉꯁꯤꯗꯤ ꯑꯩꯅ ꯍꯥꯟꯅ, ꯉꯁꯤꯗꯤ ꯑꯩꯅ ꯍꯥꯟꯅ ꯁꯛꯄ ꯇꯥꯔꯦ꯫ ꯅꯍꯥꯟꯈꯩꯗꯤ ꯑꯩꯅ ꯍꯥꯟꯅ ꯍꯪꯕꯅꯦ꯫ ꯉꯁꯤꯗꯤ ꯑꯩꯅ ꯍꯥꯟꯅ ꯏꯆꯦꯅ ꯁꯛꯄ ꯇꯥꯔꯦ꯫ ꯍꯪꯗ꯭ꯔꯤꯉꯩꯗ ꯑꯩꯅ ꯍꯥꯟꯅ ꯍꯦꯛꯇ ꯑꯦꯇꯦꯛ ꯇꯧꯁꯟꯕꯅꯦꯕ꯫ ꯏꯁꯩꯁꯦ ꯑꯩ ꯇꯁꯦꯡꯅ ꯈꯜꯂꯒꯗꯤ ꯂꯩꯇꯦ, ꯑꯗꯨꯕꯨ ꯑꯩꯈꯣꯏꯅ ꯑꯉꯥꯡ ꯑꯣꯏꯔꯤꯉꯩꯗꯁꯨ ꯇꯥꯔꯛꯄ, ꯑꯗꯩ ꯌꯥꯝ ꯐꯖꯩ ꯏꯁꯩꯁꯦ꯫ ꯍꯣꯏ꯫ ꯑꯩꯅꯁꯨ ꯄꯥꯝꯖꯕ ꯏꯁꯩ, ꯀꯃꯂꯥꯅꯒ ꯀꯨꯝꯈꯤꯕ ꯊꯥꯏꯅꯒꯤ, ꯑꯗꯨ ꯑꯣꯏꯅ ꯁꯛꯑꯒꯦ꯫ ꯑꯩꯈꯣꯏꯅ ꯃꯤꯉꯣꯟꯗꯁꯨ ꯅꯝ ꯅꯝꯗꯅ ꯁꯛꯍꯜꯂꯦ꯫ ꯍꯣꯏ꯫ ꯑꯗꯨꯅ ꯏꯆꯦꯗꯁꯨ ꯑꯩꯅ ꯏꯕꯥꯅꯤꯁꯨ ꯅꯝꯗꯅ ꯁꯛꯍꯟꯕ ꯇꯥꯔꯦ꯫ ꯏꯁꯩꯁꯦ, ꯑꯣ, ꯑꯩ ꯈꯪꯉꯦ꯫ ꯁꯤ ꯏꯁꯩꯁꯦ ꯑꯩꯅ ꯁꯛꯑꯒꯦꯀꯣ꯫ ꯇꯨꯝꯕ ꯆꯥꯕ ꯈꯪꯗꯅ ꯎꯗꯨꯅꯇ ꯂꯩꯔꯦ, ꯅꯨꯡꯁꯤꯕ ꯅꯪꯒꯤ ꯁꯛꯇꯝꯗꯣ, ꯅꯨꯡꯁꯤꯕ ꯅꯪꯒꯤ ꯁꯛꯇꯝꯗꯣ꯫ ꯃꯤꯀꯨꯞ ꯈꯨꯗꯤꯡ ꯂꯥꯞꯊꯣꯛꯍꯟꯅꯤꯡꯗꯦ, ꯁꯥꯟꯅꯅꯤꯡꯉꯤ ꯋꯥꯔꯤ ꯅꯪꯇꯒ꯫ ꯃꯁꯤꯕꯨ ꯅꯨꯡꯁꯤꯕ ꯀꯧꯕꯔꯥ? ꯐꯖꯗ꯭ꯔꯥ ꯁꯤ ꯏꯁꯩꯁꯦ? ꯐꯖꯩꯌꯦ, ꯏꯁꯩ ꯃꯌꯦꯛ ꯑꯩꯅ ꯁꯛꯄꯗ ꯊꯤꯔꯒꯁꯨ ꯏꯁꯩꯁꯦ ꯌꯥꯝꯅ ꯐꯖꯕ ꯏꯁꯩ ꯑꯃꯅꯤꯀꯣ꯫ ꯃꯥꯅꯦ, ꯑꯩ ꯏꯆꯦ꯫ ꯑꯗꯨꯃꯥꯏꯅ ꯈꯜꯂꯦ꯫ ꯏꯆꯦꯒꯤ ꯈꯣꯟꯖꯦꯜꯗꯨꯁꯨ ꯑꯗꯨꯝ ꯐꯖꯩ, ꯐꯖꯅꯁꯨ ꯁꯨꯔ ꯇꯥꯅꯁꯨ ꯉꯥꯡꯊꯣꯛꯄꯤꯔꯛꯏꯀꯣ, ꯏꯆꯦ꯫ Thank you. ꯗꯤꯜꯄꯥꯗꯁꯨ ꯑꯃ ꯁꯛꯄ ꯇꯥꯔꯦ, ꯗꯤꯜꯄꯥꯗꯁꯨ ꯑꯩꯅ ꯑꯃ ꯁꯛꯍꯟꯕ ꯇꯥꯔꯦ ꯏꯁꯩ꯫ ꯍꯣꯏ, ꯏꯆꯦꯗꯁꯨ ꯑꯩꯅ ꯅꯝꯐꯨꯗ ꯁꯛꯍꯜꯂꯨꯔꯕꯅꯤꯅ ꯑꯩꯁꯨ ꯁꯛꯇꯕꯗꯤ ꯌꯥꯔꯣꯏꯅ ꯈꯜꯂꯦ꯫ ꯌꯥꯔꯔꯣꯏ, ꯁꯛꯑꯣ ꯏꯁꯩ ꯍꯧꯖꯤꯛ꯫ ꯍꯣꯏ, ꯑꯩꯅ ꯁꯨꯝ ꯁꯛꯇꯕ ꯌꯥꯔꯔꯣꯏ꯫ ꯑꯗꯨꯝ ꯇꯥꯖꯕ ꯏꯁꯩꯗ ꯁꯔꯦꯟꯗꯔꯗꯣ, ꯁꯔꯦꯟꯗꯔ ꯐꯤꯂꯝꯒꯤ ꯌꯥꯝ ꯐꯖꯕ ꯏꯁꯩꯅꯦ ꯑꯗꯨꯗꯤ꯫ ꯑꯗꯨ ꯏꯁꯩꯗꯣ ꯑꯗꯨꯝ ꯄꯥꯝꯁꯨ ꯄꯥꯝꯖꯕ, ꯑꯗꯨꯝ ꯑꯦꯅꯤ ꯑꯩꯈꯣꯏꯅ ꯑꯗꯨꯝ, ꯑꯩꯁꯨ ꯑꯗꯨꯝ ꯇꯥꯖꯕ ꯍꯥꯏꯇꯥꯔꯦ꯫ ꯑꯗꯨ ꯏꯁꯩꯗꯣ ꯃꯇꯦꯛ ꯑꯝꯇꯪ ꯁꯛꯂꯛꯑꯒꯦ꯫ ꯑꯩ ꯇꯥꯗꯣꯔꯕꯅꯦ꯫ ꯃꯤꯌꯥꯝꯒꯤ ꯌꯦꯛꯅꯕꯅꯤ ꯅꯪꯁꯦ, ꯑꯩꯒꯤꯁꯨ ꯌꯦꯛꯅꯕꯅꯤ ꯅꯪꯁꯦ, ꯋꯥꯍꯪ ꯈꯔꯒꯤꯗꯃꯛ ꯂꯦꯞꯈꯤꯕꯅꯤ ꯅꯃꯥꯡꯃꯛꯇꯗ, ꯄꯥꯎꯈꯨꯝꯇꯃꯛ ꯄꯤꯌꯨ ꯍꯥꯏꯔꯒ, ꯀꯔꯤꯒꯤ ꯊꯃꯣꯏꯁꯨ ꯄꯤꯔꯛꯄ ꯑꯁꯨꯝꯅ ꯑꯩꯕꯨ ꯄꯥꯎꯊꯣꯛꯅꯕꯔꯥ? ꯁꯥꯖꯠ ꯆꯨꯝꯗꯕꯤꯅꯤ ꯍꯥꯏꯅ, ꯁꯥꯖꯠ ꯆꯨꯝꯗꯕꯤꯅꯤ ꯍꯥꯏꯅ꯫ ꯌꯥꯝ ꯐꯖꯩ꯫ ꯑꯗꯨ ꯏꯁꯩꯗꯣ ꯌꯥꯝ ꯐꯖꯕ ꯏꯁꯩꯅꯦ꯫ ꯍꯥꯏꯕꯗꯤ ꯑꯩꯈꯣꯏꯒꯤ ꯃꯤꯡ ꯑꯣꯏꯅ ꯄꯜꯂꯕꯗ ꯊꯥꯏꯅꯒꯤ ꯏꯁꯩ ꯁꯛꯄꯤ, ꯍꯥꯏꯕꯗꯤ ꯍꯧꯖꯤꯛꯇꯤ ꯄꯥꯛꯅꯗꯤ ꯀꯌꯥ ꯇꯣꯏꯅꯗꯤ ꯇꯥꯈꯤꯗ꯭ꯔꯦ, ꯔꯣꯁꯤꯕꯤꯅꯥꯒꯤ ꯏꯁꯩꯅꯦ ꯅꯠꯇ꯭ꯔꯥ? ꯔꯣꯁꯤꯕꯤꯅꯥꯒꯤ ꯈꯣꯟꯖꯦꯜꯗ ꯁꯛꯈꯤꯕ ꯏꯁꯩꯅꯦꯕ꯫ ꯍꯧꯖꯤꯛꯀꯤꯗꯣ ꯁꯨꯔꯁꯨ ꯈꯤꯇꯪ ꯆꯥꯗ꯭ꯔꯦ, ꯈꯤꯇꯪꯁꯨ ꯁꯣꯏꯗꯣꯛꯈ꯭ꯔꯦ꯫ ꯀꯩꯁꯨ ꯀꯥꯏꯗꯦ, ꯑꯩꯈꯣꯏꯅ ꯄꯥꯝꯅ ꯁꯛꯆꯕ ꯏꯁꯩꯅꯦ, ꯁꯨꯔ ꯆꯥꯕ ꯆꯥꯗꯕ ꯅꯠꯇ꯭ꯔꯥ ꯃꯌꯥꯝ? ꯃꯌꯥꯝꯗꯤ ꯍꯥꯏꯅ ꯃꯣꯏ ꯏꯁꯩꯁꯦ ꯀꯩꯅꯣ ꯁꯨꯔ ꯏꯆꯥ ꯆꯥꯗꯒꯩ ꯁꯛꯏꯁꯦꯅ꯫ ꯑꯩꯈꯣꯏꯁꯨ ꯁꯨꯝ ꯄꯥꯝꯖꯕꯒꯤ ꯃꯌꯥꯝꯅꯁꯨ ꯏꯁꯩ ꯅꯣꯡꯃꯥꯏꯁꯦ ꯄꯥꯝꯃꯦꯅ ꯈꯟꯕꯤꯔꯛꯏ꯫ ꯑꯩꯈꯣꯏꯅꯁꯨ ꯁꯨꯝ ꯄꯥꯝꯖꯕꯒꯤ ꯊꯝꯖꯕꯅꯦ꯫ ꯑꯗꯣ ꯅꯪꯅ ꯈ꯭ꯋꯥꯏ ꯄꯥꯝꯕ ꯏꯁꯩꯁꯦ, ꯍꯥꯏꯕꯗꯤ ꯍꯧꯖꯤꯛ ꯁꯛꯄꯨꯗꯤ ꯁꯛꯈ꯭ꯔꯦ ꯏꯁꯩꯗꯣ꯫ ꯑꯗꯣ ꯑꯩꯈꯣꯏꯅ ꯄꯥꯝꯕ ꯁꯤꯡꯒꯔꯗꯤ ꯀꯅꯥꯅꯣ? ꯁꯤꯡꯒꯔꯁꯦ ꯄꯥꯝꯕꯁꯦ ꯁꯤꯃ ꯄꯥꯝꯃꯤ ꯍꯥꯏꯕꯗꯤ ꯑꯩꯉꯣꯟꯗ ꯂꯩꯇꯦ, ꯃꯔꯝꯗꯤ ꯂꯣꯏ ꯐꯖꯩꯌꯦꯕ꯫ ꯐꯖꯩꯌꯦꯕ꯫ ꯑꯩꯈꯣꯏ ꯁꯛꯂꯛꯏ ꯃꯌꯥꯝꯁꯦ ꯃꯥꯏ ꯃꯥꯒꯤ ꯏꯁꯩ ꯃꯌꯦꯛꯇꯨꯒꯤ ꯃꯇꯨꯡ ꯏꯟꯅ ꯂꯣꯏ ꯐꯖꯕ, ꯃꯥꯒꯤ ꯈꯣꯟꯊꯣꯛꯁꯨ ꯂꯣꯏ ꯂꯩꯕꯅꯤꯅ ꯁꯤꯃ ꯄꯥꯝꯃꯤ ꯍꯥꯏꯕ ꯁꯤꯡꯒꯔꯗꯨꯗꯤ ꯑꯩꯉꯣꯟꯗ ꯂꯩꯇꯦ ꯍꯥꯏꯇꯥꯔꯦ꯫ ꯏꯆꯦ, ꯑꯗꯨꯝ ꯂꯣꯏꯅꯃꯛ ꯂꯣꯏ ꯐꯖꯩ, ꯍꯣꯏ꯫ ꯂꯣꯏꯅꯃꯛ ꯄꯥꯝꯃꯦ꯫ ꯏꯁꯩ ꯏꯁꯩꯗꯨꯒꯤ ꯆꯥꯟꯅꯕꯀꯣ, ꯃꯥꯅꯦ, ꯏꯁꯩ ꯏꯁꯩꯗꯨꯒꯤ ꯃꯣꯏꯅ ꯆꯥꯟꯅꯕ ꯈꯣꯟꯖꯦꯜꯗꯣ ꯂꯣꯏ ꯁꯛꯆꯔꯛꯄꯅꯤꯅ ꯁꯤꯃ ꯄꯥꯝꯃꯦ ꯍꯥꯏꯅ ꯈꯜꯂꯨꯕ ꯃꯇꯝꯗ ꯍꯦꯛ ꯑꯣꯟꯊꯣꯛꯄ ꯃꯇꯝꯗ, "ꯑꯦ, ꯃꯥꯏ ꯁꯤ ꯏꯁꯩꯁꯤꯁꯨ ꯐꯖꯩ, ꯄꯥꯝꯃꯤꯅꯦ", ꯑꯗꯨꯝ ꯊꯃꯣꯏꯗ ꯈꯜꯂꯤ꯫ ꯑꯗꯨꯅ ꯁꯤꯁꯦꯃ ꯄꯥꯝꯃꯤ ꯍꯥꯏꯕ ꯁꯤꯡꯒꯔꯁꯦ ꯑꯩꯉꯣꯟꯗꯗꯤ ꯂꯩꯇꯦ, ꯂꯣꯏꯅ ꯄꯥꯝꯃꯦ꯫ ꯑꯩꯈꯣꯏꯅ ꯃꯣꯏꯅ ꯅꯨꯡꯉꯥꯏꯕ ꯂꯣꯏ ꯄꯤꯌꯦꯕ ꯑꯩꯈꯣꯏꯗ꯫ ꯃꯥꯅꯦ꯫ ꯑꯩꯈꯣꯏꯅ ꯁꯟꯇꯣꯛꯏꯕ ꯊꯧꯔꯝꯁꯤꯁꯨ ꯏꯁꯩ ꯅꯣꯡꯃꯥꯏꯒꯤꯕꯨꯗꯤ ꯑꯣꯏꯔꯦ, ꯑꯗꯨꯕꯨ ꯑꯩꯈꯣꯏꯒꯤ ꯌꯥꯝꯅ ꯃꯦꯟ ꯑꯣꯏꯕ ꯄꯥꯟꯗꯝꯁꯦ꯫ ꯃꯥꯅꯦ꯫ ꯍꯧꯖꯤꯛꯇꯤ ꯇꯣꯏꯅ ꯇꯣꯏꯅ ꯑꯩꯈꯣꯏꯒꯤ ꯀꯣꯂꯔ ꯃꯌꯥꯝ ꯑꯃ ꯂꯩꯔꯦꯀꯣ, ꯑꯩꯈꯣꯏꯒꯤ ꯑꯗꯨꯝ ꯂꯦꯞꯇꯅ ꯑꯗꯨꯝ ꯇꯧꯁꯟꯕꯤꯔꯛꯄ, ꯑꯗꯨꯝ ꯁꯔꯨꯛ ꯑꯗꯨꯝ ꯌꯥꯕꯤꯕ꯫ ꯑꯗꯣ ꯃꯣꯏꯅꯗꯤ ꯁꯨꯡꯁꯣꯏ ꯁꯣꯏꯗꯅ ꯈꯪꯉꯝꯒꯅꯤꯅ ꯈꯜꯂꯦ ꯑꯩꯒꯤ ꯋꯥꯈꯜꯗ꯫ ꯅꯪꯒꯤ ꯋꯥꯈꯜꯗꯗꯤ ꯀꯔꯤ ꯈꯜꯂꯤ? ꯈꯪꯉꯝꯒꯗ꯭ꯔꯥ ꯈꯪꯉꯝꯃꯣꯏꯗ꯭ꯔꯥ ꯃꯣꯏꯁꯦ? ꯈꯪꯉꯝꯅꯤ ꯏꯆꯦ, ꯑꯩꯈꯣꯏꯒꯤ ꯔꯤꯒꯨꯂꯔ ꯀꯣꯂꯔ ꯑꯣꯏꯔꯝꯃꯗꯤ ꯑꯩꯈꯣꯏꯅ ꯉꯁꯤ ꯃꯃꯤ ꯇꯤꯚꯤ ꯆꯣꯏꯁ ꯍꯥꯏꯅ ꯃꯌꯥꯝꯒꯤꯗꯃꯛꯇ ꯊꯣꯛꯆꯔꯛꯏꯕꯁꯦ ꯀꯔꯝꯕ ꯄꯥꯟꯗꯝꯗꯅꯣ ꯍꯥꯏꯕꯁꯦ ꯃꯣꯏ ꯁꯨꯡꯁꯣꯏ ꯁꯣꯏꯗꯅ ꯈꯪꯉꯝꯒꯅꯤ ꯍꯥꯏꯅꯁꯨ ꯑꯩꯅ ꯊꯥꯖꯩ ꯏꯆꯦ꯫ ꯑꯩꯈꯣꯏ ꯍꯧꯖꯤꯛ ꯑꯩꯈꯣꯏꯅ ꯃꯤꯅꯁꯨ ꯏꯁꯩꯁꯦ ꯑꯩꯈꯣꯏꯅ ꯈꯜꯍꯟꯈ꯭ꯔꯦ꯫ ꯑꯗꯣ ꯍꯧꯖꯤꯛ ꯅꯪꯒꯤ ꯑꯄꯥꯝꯕ ꯏꯁꯩ ꯑꯃ, ꯑꯩꯒꯤ ꯑꯄꯥꯝꯕ ꯏꯁꯩ ꯑꯃ ꯑꯃꯃꯝꯁꯨ ꯈꯟꯅꯔꯁꯦ꯫ ꯍꯣꯏ, ꯑꯩꯈꯣꯏꯅ ꯄꯥꯝꯕ ꯏꯁꯩꯁꯨ ꯇꯥꯊꯣꯛꯄ ꯌꯥꯏꯗꯀꯣ ꯏꯆꯦ꯫ ꯍꯣꯏ, ꯑꯩꯅ ꯄꯥꯝꯕ ꯏꯁꯩ ꯍꯥꯏꯔꯒꯗꯤ ꯕꯣꯅꯤꯌꯝꯒ ꯄꯨꯁꯄꯥꯔꯥꯅꯤꯒꯅ ꯁꯛꯄ ꯅꯪꯅ ꯅꯣꯛꯄ ꯌꯦꯡꯅꯤꯡꯉꯤ ꯇꯧꯕ ꯏꯁꯩꯗꯣ꯫ ꯐꯖꯕ ꯏꯁꯩꯅꯦ ꯑꯗꯨꯗꯤ꯫ ꯍꯣꯏ, ꯁꯤ ꯏꯁꯩꯁꯦ ꯑꯝꯇꯪ ꯇꯥꯊꯣꯛꯁꯤ ꯏꯆꯦ꯫ ꯍꯣꯏ, ꯌꯥꯝ ꯐꯖꯩ꯫ ꯑꯩꯁꯨ ꯌꯥꯝ ꯄꯥꯝꯖꯩ꯫ ꯑꯗꯨꯗꯤ ꯏꯕꯥꯅꯤꯁꯨ ꯇꯥꯔꯁꯦ ꯄꯨꯟꯅ꯫ ꯍꯣꯏ꯫ ꯃꯌꯥꯝꯒ ꯄꯨꯟꯅ ꯇꯥꯃꯤꯟꯅꯔꯁꯦ꯫ ꯅꯪꯁꯨ ꯑꯩꯁꯨ, ꯑꯩꯁꯨ ꯅꯪꯁꯨ, ꯃꯥꯟꯅꯩ ꯄꯨꯟꯁꯤ ꯋꯥꯔꯤ ꯃꯥꯟꯅꯩ꯫ ꯈꯣꯌꯨꯝ ꯃꯥꯕꯨ ꯊꯥꯒꯠꯆꯔꯤ, ꯃꯄꯣꯛꯁꯤꯗ ꯊꯦꯡꯅꯍꯟꯕꯒꯤ ꯅꯪꯒ ꯑꯩꯒ꯫ ꯑꯋꯥꯕ ꯄꯨꯝꯕ ꯀꯥꯎꯊꯣꯛꯇꯨꯅ ꯁꯦꯃꯨꯛꯇ ꯅꯣꯛꯂꯛꯎ, ꯁꯦꯃꯨꯛꯇꯪ ꯅꯣꯛꯂꯛꯎ, ꯅꯪꯅ ꯅꯣꯛꯄ ꯌꯦꯡꯅꯤꯡꯉꯤ, ꯅꯪꯅ ꯅꯣꯛꯄ ꯌꯦꯡꯅꯤꯡꯉꯤ꯫ ꯀꯜꯂꯛꯇꯔꯦ ꯇꯥꯏꯕꯪꯒꯤ ꯐꯖꯕ, ꯃꯤꯍꯧꯗꯔꯦ ꯃꯤꯑꯣꯏꯕꯄꯨ ꯍꯤꯡꯕ ꯁꯤꯕꯒꯤ ꯂꯪꯗꯥꯏꯗ ꯂꯦꯞꯂꯤꯕꯤ ꯑꯩꯕꯨ ꯊꯦꯝꯗꯨꯅ ꯑꯩꯕꯨ ꯃꯣꯃꯣꯟ ꯅꯣꯛꯍꯜꯂꯤꯕ꯫ ꯁꯤꯃꯨꯛꯇꯪ ꯅꯣꯛꯂꯛꯎ, ꯁꯤꯃꯨꯛꯇꯪ ꯅꯣꯛꯂꯛꯎ, ꯅꯪꯅ ꯅꯣꯛꯄ ꯌꯦꯡꯅꯤꯡꯉꯤ, ꯅꯪꯅ ꯅꯣꯛꯄ ꯌꯦꯡꯅꯤꯡꯉꯤ꯫ ꯀꯥꯏꯅꯗ꯭ꯔꯕ ꯌꯥꯗ꯭ꯔꯕ ꯄꯨꯟꯁꯤꯅꯤ, ꯑꯁꯤꯕ ꯃꯆꯥ ꯉꯥꯛꯇꯅꯤ꯫ ꯅꯨꯡꯁꯤ ꯅꯨꯡꯁꯤꯅ ꯁꯦꯠꯅꯕꯅꯤ, ꯃꯩꯆꯥꯛ ꯈꯥꯡꯅꯕ ꯍꯤꯡꯂꯤꯕꯅꯤ꯫ ꯀꯥꯏꯅꯗ꯭ꯔꯕ ꯌꯥꯗ꯭ꯔꯕ ꯄꯨꯟꯁꯤꯅꯤ, ꯑꯁꯤꯕ ꯃꯆꯥ ꯉꯥꯛꯇꯅꯤ꯫ ꯅꯨꯡꯁꯤ ꯅꯨꯡꯁꯤꯅ ꯁꯦꯠꯅꯕꯅꯤ, ꯃꯩꯆꯥꯛ ꯈꯥꯡꯅꯕ ꯍꯤꯡꯂꯤꯕꯅꯤ꯫ ꯑꯗꯨꯕꯨ ꯄꯨꯝꯅꯃꯛꯁꯦ ꯀꯥꯎꯊꯣꯛꯇꯨꯅ ꯁꯦꯃꯨꯛꯇ ꯅꯣꯛꯂꯛꯎ, ꯁꯦꯃꯨꯛꯇꯪ ꯅꯣꯛꯂꯛꯎ, ꯅꯪꯅ ꯅꯣꯛꯄ ꯌꯦꯡꯅꯤꯡꯉꯤ, ꯅꯪꯅ ꯅꯣꯛꯄ ꯌꯦꯡꯅꯤꯡꯉꯤ꯫ ꯄꯨꯛꯅꯤꯡꯒꯤ ꯃꯤꯠꯅ ꯎꯔꯦ ꯅꯪꯒꯤ ꯄꯨꯛꯅꯤꯡꯒꯤ ꯋꯥ, ꯂꯣꯠꯁꯤꯟꯗꯨꯅ ꯊꯝꯂꯤꯕ ꯑꯋꯥꯕꯗꯨꯅ ꯇꯥꯔꯛꯂꯦ ꯃꯥꯏꯊꯣꯡꯗ꯫ ꯈꯜꯂꯨꯔꯅꯨ ꯑꯩꯒꯤꯗꯃꯛ ꯑꯃꯨꯛ, ꯁꯤꯃꯨꯛꯇꯪ ꯅꯣꯛꯂꯛꯎ, ꯑꯃꯨꯛꯇꯪ ꯅꯣꯛꯂꯛꯎ, ꯅꯪꯅ ꯅꯣꯛꯄ ꯌꯦꯡꯅꯤꯡꯉꯤ, ꯅꯪꯅ ꯅꯣꯛꯄ ꯌꯦꯡꯅꯤꯡꯉꯤ꯫ ꯊꯥꯖꯁꯨ ꯅꯣꯛꯂꯤꯌꯦ ꯅꯣꯡꯏꯟꯒ, ꯊꯥꯕꯜꯁꯨ ꯅꯣꯛꯂꯤꯌꯦ ꯊꯥꯕꯜ ꯂꯩꯒ, ꯑꯍꯤꯡꯁꯨ ꯅꯣꯛꯂꯤ ꯑꯃꯝꯕꯒ, ꯈꯨꯠꯁꯦꯝꯁꯨ ꯅꯣꯛꯂꯤꯌꯦ ꯃꯍꯧꯁꯥꯒ꯫ ꯑꯩꯈꯣꯏꯅꯤꯁꯨ ꯅꯣꯛꯁꯤ ꯅꯨꯡꯁꯤꯅ꯫ ꯁꯦꯃꯨꯛꯇ ꯅꯣꯛꯂꯛꯎ, ꯁꯦꯃꯨꯛꯇꯪ ꯅꯣꯛꯂꯛꯎ, ꯅꯪꯅ ꯅꯣꯛꯄ ꯌꯦꯡꯅꯤꯡꯉꯤ, ꯅꯪꯅ ꯅꯣꯛꯄ ꯌꯦꯡꯅꯤꯡꯉꯤ꯫ ꯊꯋꯥꯏꯒ ꯍꯛꯆꯥꯡꯒ ꯁꯦꯠꯅꯔꯝꯗꯥꯏ, ꯊꯦꯝꯂꯤꯕꯅꯤ꯫ ꯑꯍꯤꯡꯕꯅ ꯑꯁꯤꯕꯕꯨ ꯄꯨꯟꯁꯤ ꯃꯅꯥ ꯂꯣꯏꯔꯝꯗꯥꯏ ꯉꯝꯂꯣꯏ ꯀꯅꯥꯅ ꯀꯟꯕ꯫ ꯊꯋꯥꯏꯒ ꯍꯛꯆꯥꯡꯒ ꯀꯥꯏꯅꯔꯝꯗꯥꯏ ꯊꯦꯝꯂꯤꯕꯅꯤ ꯑꯍꯤꯡꯕ꯫ ꯏꯆꯦ, ꯑꯩꯒꯤ ꯑꯄꯥꯝꯕ ꯏꯁꯩ ꯑꯃꯁꯨ ꯈꯜꯂꯒ ꯃꯌꯥꯝ ꯄꯨꯟꯅ ꯇꯥꯃꯤꯟꯅꯈ꯭ꯔꯦ꯫ ꯍꯟꯗꯛꯀꯤꯁꯤꯗꯤ ꯏꯆꯦꯒꯤ ꯑꯄꯥꯝꯕ ꯏꯁꯩ ꯑꯃꯨꯛ ꯈꯜꯂꯒ ꯃꯌꯥꯝ ꯄꯨꯟꯅ ꯑꯃꯨꯛ ꯇꯥꯃꯤꯟꯅꯁꯤ꯫ ꯏꯆꯦꯒꯤ ꯑꯃꯇꯪ ꯑꯄꯥꯝꯕ ꯏꯁꯩ ꯑꯃꯇꯪ ꯍꯥꯏꯕꯤꯌꯨ꯫ ꯑꯩꯒꯤ ꯑꯄꯥꯝꯕꯁꯨ ꯄꯨꯁꯄꯥꯔꯥꯅꯤꯅ ꯁꯛꯄ ꯏꯁꯩ ꯑꯣꯏꯗꯣꯏꯅꯤꯀꯣ꯫ ꯑꯩꯅ ꯁꯤꯗꯁꯨ ꯁꯛꯇꯤ ꯁꯛꯈ꯭ꯔꯕꯅꯦ꯫ ꯁꯤ ꯏꯁꯩꯁꯦ ꯑꯩꯁꯨ ꯌꯥꯝ ꯄꯥꯝꯖꯕ꯫ ꯄꯨꯟꯁꯤꯗ ꯅꯪꯒ ꯊꯦꯡꯅꯔꯝꯗ꯭ꯔꯕ ꯇꯧꯕ ꯏꯁꯩꯗꯣ, ꯊꯥꯏꯅꯒꯤ꯫ ꯑꯗꯨ ꯏꯁꯩꯗꯣ ꯌꯥꯝ ꯇꯥꯅꯤꯡꯉꯦ ꯑꯩꯁꯨ꯫ ꯄꯨꯟꯁꯤꯗ ꯅꯪꯒ ꯇꯧꯕꯗꯨꯅꯦꯕ꯫ ꯍꯣꯏ꯫ ꯑꯗꯨ ꯍꯣꯏ꯫ ꯏꯁꯩꯗꯣ ꯑꯝꯇꯪ꯫ ꯏꯆꯦ, ꯏꯆꯦꯅ ꯄꯥꯝꯅ ꯈꯟꯕꯤꯔꯛꯄ ꯏꯁꯩ ꯑꯁꯤ ꯑꯩꯈꯣꯏ ꯃꯌꯥꯝ ꯄꯨꯟꯅ ꯇꯥꯃꯤꯟꯅꯁꯤ, ꯈꯨꯗꯣꯜ ꯇꯝꯖꯔꯛꯀꯦ꯫ ꯑꯩꯈꯣꯏꯅ ꯏꯁꯩꯁꯦ ꯇꯥꯗ꯭ꯔꯤꯉꯩ ꯃꯃꯥꯡꯗ ꯀꯣꯂꯔ ꯑꯝꯇꯪ ꯍꯥꯟꯅ ꯄꯥꯏꯈꯠꯍꯧꯁꯦ, ꯑꯩꯈꯣꯏꯒꯤꯁꯤꯗꯤ ꯀꯣꯟꯅ ꯈꯜꯂꯁꯤꯀꯣ꯫ ꯃꯥꯅꯦ꯫ ꯍꯜꯂꯣ꯫ ꯍꯜꯂꯣ꯫ ꯍꯜꯂꯣ, ꯃꯃꯤ ꯇꯤꯚꯤ ꯆꯣꯏꯁꯇ ꯀꯣꯜ ꯇꯧꯕꯤꯔꯛꯄ ꯃꯤꯡꯒ ꯂꯩꯐꯝꯒ ꯑꯝꯇ ꯊꯝꯕꯤꯌꯨ꯫ ꯑꯩ ꯆꯤꯉꯥ ꯃꯈꯥꯗꯒꯤ ꯄ꯭ꯔꯃꯤꯂꯥ꯫ ꯆꯤꯉꯥ ꯃꯈꯥꯗꯒꯤ꯫ ꯏꯁꯩ ꯑꯝꯇ ꯈꯟꯖꯒꯦ꯫ ꯈꯟꯕꯤꯌꯨ, ꯈꯟꯕꯤꯌꯨ, ꯌꯥꯅꯤ꯫ ꯌꯥꯅꯤ꯫ ꯀꯔꯝꯕ ꯏꯁꯩ ꯇꯥꯁꯤꯒꯦ? ꯂꯩꯈꯤꯗ꯭ꯔꯕ ꯑꯣꯖꯥ ꯈꯨꯟꯖꯣꯏ ꯀꯨꯃꯥꯔꯅ ꯁꯛꯄ ꯍꯥꯏꯅꯤꯡꯕ ꯀꯌꯥꯗꯤ ꯍꯥꯏꯍꯧꯗꯥꯅ ꯇꯧꯕꯗꯣ, ꯑꯗꯨꯝꯇ ꯇꯥꯖꯒꯦ꯫ ꯍꯥꯏꯅꯤꯡꯕ ꯀꯌꯥ꯫ ꯁꯤ ꯑꯣꯏꯗꯣꯏꯔꯣ? ꯑꯩꯅ ꯍꯥꯏꯔꯤꯁꯦ ꯂꯥꯜꯂꯕ꯭ꯔꯣ? ꯏꯁꯩ ꯃꯇꯦꯛ ꯑꯝꯇ ꯉꯪꯕꯤꯔꯛꯑꯣ꯫ ꯏꯁꯩꯗꯤ ꯉꯪꯉꯔꯣꯏ, ꯍꯥꯏꯅꯤꯡꯕ ꯀꯌꯥꯗꯤ ꯍꯥꯏꯕ ꯉꯝꯗ ꯂꯩꯍꯧꯕ ꯍꯥꯏꯕ ꯀꯩꯅꯣꯝ ꯍꯥꯏꯕꯅꯤ, ꯀꯥꯎꯕꯨ ꯀꯥꯎꯔꯦꯗ꯫ ꯍꯣꯏ, ꯑꯩꯈꯣꯏ ꯏꯁꯩꯗꯨꯁꯨ꯫ ꯍꯜꯂꯣ꯫ ꯍꯜꯂꯣ, ꯇꯥꯖꯩ, ꯇꯥꯖꯩ꯫ ꯑꯣ꯫ ꯑꯩꯈꯣꯏ ꯏꯁꯩ ꯑꯗꯨꯁꯨ ꯈꯨꯗꯣꯜ ꯇꯝꯖꯔꯛꯀꯦ꯫ ꯏꯁꯩ ꯈꯨꯗꯣꯜ ꯇꯝꯗ꯭ꯔꯤꯉꯩꯒꯤ ꯃꯃꯥꯡꯗ ꯑꯩꯈꯣꯏꯅ ꯃꯃꯤ ꯇꯤꯚꯤ ꯆꯣꯏꯁꯀꯤ ꯆꯠꯅꯕꯤ ꯑꯃ ꯑꯣꯏꯅ ꯑꯩꯈꯣꯏ ꯄꯥꯎꯔꯧ ꯄꯥꯎꯇꯥꯛ ꯑꯃ ꯀꯣꯂꯔ ꯈꯨꯗꯤꯡꯒꯤ ꯊꯝꯖꯩꯌꯦꯕꯀꯣ꯫ ꯍꯣꯏ꯫ ꯉꯁꯤꯁꯨ ꯑꯩꯈꯣꯏ ꯀꯣꯂꯔꯗ ꯀꯩꯅꯣ ꯀꯣꯂꯔ ꯊꯝꯖꯔꯛꯀꯦ꯫ ꯑꯗꯨꯒꯤ ꯄꯥꯎꯔꯧ ꯄꯥꯎꯇꯥꯛꯇꯣ ꯑꯩ ꯀꯣꯟꯅ ꯁꯔꯨꯛ ꯌꯥꯖꯔꯒꯦ꯫ ꯉꯁꯤꯗꯤ ꯀꯩꯁꯨ ꯀꯥꯏꯗꯦ꯫ ꯃꯊꯪꯒꯤꯗ ꯑꯣꯏꯅ ꯌꯥꯎꯖꯔꯒꯦ, ꯏꯁꯩ ꯑꯣꯏꯅ ꯊꯥꯕꯤꯔꯛꯑꯣ꯫ ꯌꯥꯝꯅ ꯅꯨꯡꯉꯥꯏꯖꯩ꯫ ꯑꯗꯨꯗꯤ ꯁꯣꯝꯅ ꯄꯥꯝꯅ ꯈꯟꯕꯤꯔꯛꯄ ꯏꯁꯩ ꯑꯗꯨ ꯑꯩꯈꯣꯏ ꯈꯨꯗꯣꯜ ꯇꯝꯖꯔꯛꯂꯒꯦ, ꯃꯌꯥꯝꯒ ꯄꯨꯟꯅ ꯇꯥꯃꯤꯟꯅꯔꯁꯤ꯫ ꯀꯩꯗꯧꯔꯒꯦ? ꯅꯨꯡꯉꯥꯏꯖꯔꯦ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ꯫ ꯀꯥꯏꯅꯕ ꯅꯨꯃꯤꯠꯇ ꯄꯤꯔꯥꯡ ꯄꯤꯔꯣꯏꯅꯅ ꯌꯦꯡꯍꯧꯕꯗꯣ꯫ ꯀꯌꯥꯔꯛ ꯈꯜꯂꯤ ꯀꯥꯎꯊꯣꯛꯂꯒꯦ, ꯀꯥꯎꯕ ꯉꯝꯗꯦ꯫ ꯊꯋꯥꯏꯗꯤ ꯂꯩꯍꯧꯔꯦ ꯅꯨꯡꯁꯤ ꯅꯪꯒꯤ ꯅꯅꯥꯛꯇ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ꯫ ꯃꯩꯆꯥꯛ ꯍꯦꯜꯂꯛꯂꯦ ꯊꯥꯞꯂ ꯊꯥꯞꯂꯒ, ꯂꯥꯏꯅ ꯈꯜꯂꯨꯔꯦ ꯅꯛꯅ ꯂꯩꯔꯤꯉꯩ꯫ ꯃꯩꯆꯥꯛ ꯍꯦꯜꯂꯛꯂꯦ ꯊꯥꯞꯂ ꯊꯥꯞꯂꯒ, ꯂꯥꯏꯅ ꯈꯜꯂꯨꯔꯦ ꯅꯛꯅ ꯂꯩꯔꯤꯉꯩ꯫ ꯋꯥꯔꯧꯔꯝꯒꯅꯤ ꯅꯪꯒꯤ ꯊꯃꯣꯏꯅ, ꯅꯨꯡꯒꯨꯝ ꯀꯜꯂꯕ ꯑꯩꯒꯤ ꯊꯃꯣꯏꯕꯨ ꯂꯣꯟꯅ ꯀꯞꯈꯤꯕ ꯄꯤꯔꯥꯡꯒꯤ ꯂꯃꯟ, ꯃꯤꯠꯂꯨꯒꯤ ꯄꯤꯔꯥꯡꯅ ꯁꯤꯡꯂꯒꯦ ꯉꯁꯤ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ꯫ ꯀꯥꯏꯅꯕ ꯅꯨꯃꯤꯠꯇ ꯄꯤꯔꯥꯡ ꯄꯤꯔꯣꯏꯅꯅ ꯌꯦꯡꯍꯧꯕꯗꯣ꯫ ꯏꯄꯥꯎ ꯆꯦꯟꯖꯈꯤ ꯅꯣꯡꯗꯣꯜ ꯂꯩꯆꯤꯜꯅ, ꯋꯥꯔꯤ ꯂꯤꯖꯈꯤ ꯂꯝꯒꯤ ꯆꯦꯛꯂꯥꯗ꯫ ꯏꯄꯥꯎ ꯆꯦꯟꯖꯈꯤ ꯅꯣꯡꯗꯣꯜ ꯂꯩꯆꯤꯜꯗ, ꯋꯥꯔꯤ ꯂꯤꯖꯈꯤ ꯂꯝꯒꯤ ꯆꯦꯛꯂꯥꯗ꯫ ꯅꯥꯏꯇꯣꯝ ꯇꯥꯍꯧꯔꯦ, ꯋꯥꯅ ꯂꯦꯜꯍꯧꯔꯦ꯫ ꯅꯪꯗꯤ ꯈꯪꯂꯤꯔꯣꯏ ꯑꯩꯒꯤ ꯋꯥꯕꯁꯦ, ꯊꯦꯡꯅꯔꯝꯗ꯭ꯔꯕ ꯄꯨꯟꯁꯤꯒꯤ ꯈꯣꯡꯆꯠꯇ ꯑꯁꯨꯛ ꯋꯥꯕ ꯃꯩꯆꯥꯛ ꯐꯪꯂꯝꯂꯣꯏ ꯉꯁꯤ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ꯫ ꯀꯥꯏꯅꯕ ꯅꯨꯃꯤꯠꯇ ꯄꯤꯔꯥꯡ ꯄꯤꯔꯣꯏꯅꯅ ꯌꯦꯡꯍꯧꯕꯗꯣ꯫ ꯀꯌꯥꯔꯛ ꯈꯜꯂꯤ ꯀꯥꯎꯊꯣꯛꯂꯒꯦ, ꯀꯥꯎꯕ ꯉꯝꯗꯦ꯫ ꯊꯋꯥꯏꯗꯤ ꯂꯩꯍꯧꯔꯦ ꯅꯨꯡꯁꯤ ꯅꯪꯒꯤ ꯅꯅꯥꯛꯇ꯫ ꯍꯥꯏꯅꯤꯡꯕ ꯀꯌꯥꯁꯨ ꯍꯥꯏꯖꯕ ꯅꯪꯗ ꯂꯩꯍꯧꯕꯗꯣ, ꯂꯩꯍꯧꯕꯗꯣ, ꯂꯩꯍꯧꯕꯗꯣ꯫ जॉब तो मैं भी करती थी, अनटिल जॉब छोड़ा, वर्कलोड और भी बढ़ गया। फिर ꯃꯤꯌꯥꯝꯗ ꯌꯥꯝꯅ ꯅꯨꯡꯉꯥꯏꯕ ꯄꯥꯎ ꯑꯃ ꯄꯨꯗꯨꯅ ꯂꯥꯛꯆꯔꯤ꯫ ꯃꯃꯤ ꯇꯤꯚꯤ ꯆꯣꯏꯁꯇ ꯁꯔꯨꯛ ꯌꯥꯕꯤꯔꯒ ꯑꯩꯈꯣꯏꯗ ꯔꯤꯀ꯭ꯋꯦꯁ ꯇꯧꯕꯤꯔꯛꯄ ꯍꯞꯇꯥ ꯑꯃꯒꯤ ꯃꯅꯨꯡꯗ ꯏꯁꯩ ꯈꯟꯕꯒꯤ ꯊꯧꯔꯝ ꯑꯁꯤ ꯑꯅꯤꯔꯛ ꯊꯝꯕꯤꯌꯨ ꯍꯥꯏꯖꯕ ꯑꯗꯨ ꯆꯞ ꯃꯥꯟꯅꯕꯗꯤ ꯑꯩꯈꯣꯏꯅ ꯈꯤꯇꯪ ꯅꯥꯊꯩꯔꯒ ꯑꯩꯈꯣꯏꯅ Mami TV's Hits of the Song Top 10 Song ꯍꯥꯏꯅ ꯃꯤꯡꯊꯣꯟꯕ ꯑꯩꯈꯣꯏꯒꯤ ꯊꯧꯔꯝ ꯑꯃ ꯊꯝꯖꯕꯒꯤ ꯇꯥꯟꯖꯥ ꯑꯗꯨ ꯑꯩꯈꯣꯏꯅ ꯂꯧꯖꯒꯦ ꯍꯥꯏꯅ ꯀꯨꯞꯅ ꯅꯩꯅꯔꯕ ꯃꯇꯨꯡꯗ ꯃꯤꯌꯥꯝꯗ ꯄꯥꯎ ꯑꯁꯤ ꯊꯝꯖꯔꯛꯄꯅꯤ꯫ ꯑꯗꯣ ꯑꯩꯈꯣꯏꯅ ꯁꯤꯒꯤ ꯏꯁꯩ ꯑꯁꯤ ꯇꯣꯞ 10 ꯑꯁꯤ ꯀꯃꯥꯏꯅ ꯈꯟꯒꯅꯤ ꯍꯥꯏꯕꯗꯨ ꯑꯩꯈꯣꯏꯒꯤ ꯃꯃꯤ ꯇꯤꯚꯤ ꯆꯣꯏꯁꯇ, ꯑꯗꯒꯤ ꯀꯔꯝꯕ ꯆꯍꯤꯅ ꯈ꯭ꯋꯥꯏꯗꯒꯤ ꯄꯥꯝꯅ, ꯑꯗꯒꯤ ꯀꯔꯝꯕ ꯀꯣꯂꯔꯁꯤꯡꯅ ꯈ꯭ꯋꯥꯏꯗꯒꯤ ꯄꯥꯝꯅ ꯈꯟꯕꯤꯔꯛꯄ ꯏꯁꯩꯁꯤꯡ ꯑꯗꯨ ꯃꯊꯪ ꯃꯅꯥꯎ ꯅꯥꯏꯅ ꯑꯃꯗꯤ ꯁꯣꯁꯤꯌꯦꯜ ꯃꯦꯗꯤꯌꯥꯗ ꯑꯩꯈꯣꯏꯒꯤ ꯈ꯭ꯋꯥꯏꯗꯒꯤ ꯇꯣꯞ ꯃꯣꯁ ꯔꯦꯇꯤꯡ ꯂꯩꯕ ꯏꯁꯩꯁꯤꯡ ꯑꯗꯨ ꯀꯨꯞꯅ ꯑꯩꯈꯣꯏꯅ ꯁ꯭ꯀꯦꯜ ꯑꯃ ꯍꯣꯠꯇꯣꯛꯆꯔꯒ, ꯀꯥꯜꯀꯨꯂꯦꯠ ꯇꯧꯖꯔꯒ ꯊꯝꯖꯒꯗꯧꯔꯤꯕ ꯇꯣꯞ 10 ꯃꯊꯪ ꯃꯅꯥꯎ ꯅꯥꯏꯅ ꯈꯟꯖꯒꯗꯧꯔꯤꯕ ꯏꯁꯩ ꯉꯥꯛꯇꯅꯤ꯫ ꯑꯗꯨꯅ ꯑꯩꯈꯣꯏꯒꯤ ꯇꯣꯞ 10 ꯇꯥꯔꯕ, ꯃꯊꯪ ꯃꯅꯥꯎ ꯅꯥꯏꯅ ꯇꯥꯔꯕꯁꯤꯡꯗꯁꯨ ꯍꯣꯏ, ꯑꯩꯈꯣꯏꯒꯤ ꯃꯣꯏꯒꯤ ꯏꯁꯩ ꯄꯨꯊꯣꯛꯂꯤꯕ ꯄ꯭ꯔꯣꯗ꯭ꯌꯨꯁꯔ, ꯗꯤꯔꯦꯛꯇꯔꯁꯤꯡꯗꯁꯨ ꯑꯩꯈꯣꯏꯅ ꯒꯤꯐ ꯍꯦꯝꯄꯔꯁꯤꯡ ꯈꯨꯗꯣꯜ ꯇꯝꯖꯒꯅꯤ꯫ ꯍꯥꯏꯔꯤꯕ ꯊꯧꯔꯝ ꯑꯁꯤ ꯑꯩꯈꯣꯏꯅ ꯁꯒꯣꯜꯁꯦꯟ ꯅꯨꯃꯤꯠ, ꯊꯔꯁꯗꯦ ꯅꯨꯃꯤꯠ ꯈꯨꯗꯤꯡꯒꯤ ꯑꯩꯈꯣꯏ ꯅꯨꯡꯗꯥꯡ ꯋꯥꯏꯔꯝꯒꯤ ꯄꯨꯡ 7 ꯇꯥꯕ ꯃꯇꯝꯗ ꯁꯨꯡꯁꯣꯏ ꯁꯣꯏꯗꯅ ꯄꯥꯡꯊꯣꯛꯆꯔꯒꯅꯤ꯫ ꯂꯥꯏꯚ ꯄ꯭ꯔꯣꯒ꯭ꯔꯥꯝ ꯑꯣꯏꯅ ꯑꯩꯈꯣꯏꯅ ꯊꯝꯖꯒꯅꯤ꯫ ꯃꯌꯥꯝꯅ ꯑꯩꯈꯣꯏꯒꯤ ꯄꯥꯎ ꯑꯁꯤ ꯇꯥꯕꯗ ꯁꯣꯏꯗꯅ ꯅꯨꯡꯉꯥꯏꯕꯤꯔꯝꯒꯅꯤ, ꯍꯔꯥꯎꯔꯝꯒꯅꯤ ꯍꯥꯏꯅ ꯈꯟꯖꯩ꯫ ꯃꯌꯥꯝꯅꯁꯨ ꯁꯔꯨꯛ ꯌꯥꯕꯤꯌꯨ꯫ ꯉꯁꯤꯒꯤꯗꯃꯛꯇꯗꯤ ꯑꯩꯈꯣꯏ ꯃꯃꯤ ꯇꯤꯚꯤ ꯊꯧꯔꯝꯅ ꯁꯟꯗꯣꯛꯆꯕ ꯃꯃꯤ ꯇꯤꯚꯤ ꯆꯣꯏꯁ ꯑꯁꯤ ꯂꯣꯏꯁꯤꯟꯖꯔꯒꯦ꯫ ꯑꯩꯒꯤ ꯑꯄꯥꯝꯕ ꯏꯁꯩꯗꯨ ꯑꯝꯇꯪ ꯈꯜꯂꯝꯒꯦ, ꯌꯥꯕ꯭ꯔꯥ? ꯍꯣꯏ, ꯍꯣꯏ, ꯍꯣꯏ꯫ ꯌꯥꯏꯀꯣ? ꯍꯣꯏ, ꯍꯣꯏ, ꯌꯥꯏ, ꯅꯪꯒꯤ ꯑꯄꯥꯝꯕ ꯏꯁꯩ ꯈꯟꯈ꯭ꯔꯦ, ꯑꯩꯒꯤ ꯑꯄꯥꯝꯕ ꯏꯁꯩ ꯑꯝꯇꯪ ꯈꯜꯂꯒ ꯃꯌꯥꯝ ꯄꯨꯟꯅ ꯇꯥꯃꯤꯟꯅꯔꯒ ꯂꯣꯏꯁꯤꯟꯅꯕꯒꯤ꯫ ꯈꯟꯈ꯭ꯔꯦ꯫ ꯏꯆꯦꯅ ꯈꯟꯗꯤ ꯈꯟꯈ꯭ꯔꯦ, ꯑꯗꯨꯒ ꯑꯩꯈꯣꯏ ꯊꯥꯍꯧꯗꯕ ꯍꯥꯏꯇꯥꯔꯦ꯫ ꯑꯗꯨꯅ ꯏꯆꯦꯒꯤ ꯏꯁꯩꯁꯦ ꯄꯨꯟꯁꯤꯗ ꯅꯪꯒ ꯊꯦꯡꯅꯔꯝꯗ꯭ꯔꯕ ꯍꯥꯏꯔꯤꯕ ꯏꯁꯩ ꯑꯁꯤ ꯑꯝꯇꯪ ꯇꯥꯖꯒꯦ ꯃꯌꯥꯝ ꯄꯨꯟꯅ꯫ ꯑꯗꯨꯒ ꯏꯆꯦꯅ ꯁꯛꯑꯁꯦꯕ, ꯏꯆꯦꯅ ꯁꯛꯑꯀꯥꯟꯗ ꯑꯩꯈꯣꯏ ꯑꯗꯨꯝ ꯂꯣꯏꯁꯤꯟꯈ꯭ꯔꯁꯦ꯫ ꯄꯨꯟꯁꯤꯗ ꯅꯪꯒ ꯊꯦꯡꯅꯔꯝꯗ꯭ꯔꯕ, ꯈꯪꯂꯝꯂꯣꯏ ꯅꯨꯡꯁꯤꯕ ꯀꯔꯤꯅꯣ꯫ ꯅꯨꯡꯁꯤꯕ ꯀꯔꯤꯅꯣ꯫ ꯅꯨꯡꯁꯤ꯫